ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯀꯦꯔꯣꯂꯤꯅꯥ ꯈꯥꯏꯗꯦꯝꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯃꯤꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯊꯧꯅꯥꯒꯤ ꯃꯩꯔꯥꯗꯤ ꯏꯃꯥꯅꯤ꯫ ꯋꯥꯔꯤ ꯑꯁꯤꯕꯨ ꯏꯕꯤꯔꯛꯄꯅ ꯗꯤ.ꯑꯦꯟ. ꯈꯨꯃꯟ꯫ ꯍꯧꯖꯤꯛ ꯋꯥꯔꯤ ꯑꯁꯤ ꯍꯧꯖꯔꯛꯂꯒꯦ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩ ꯃꯇꯝ ꯑꯃꯒꯤ ꯋꯥꯔꯤꯅꯤ꯫ ꯃꯇꯝꯗꯣ ꯂꯩꯕꯥꯛ ꯀꯌꯥꯁꯨ ꯑꯀꯟꯕ ꯃꯑꯣꯡꯗ ꯃꯥꯒꯤ ꯃꯥꯒꯤ ꯂꯩꯕꯥꯛ ꯑꯣꯏꯅꯤꯡꯕꯅ ꯂꯥꯟꯗꯥꯅꯔꯛꯂꯤꯕ ꯃꯇꯝꯅꯤ꯫ ꯃꯇꯝ ꯑꯗꯨꯗ ꯂꯩꯕꯥꯛ ꯀꯌꯥꯕꯨ ꯃꯥꯏꯊꯤꯕ ꯄꯤꯗꯨꯅ ꯃꯥꯒꯤ ꯂꯩꯕꯥꯛ ꯑꯣꯏꯈ꯭ꯔꯕ, ꯃꯃꯤꯡꯇ ꯇꯥꯕꯗ ꯃꯤꯌꯥꯝꯅ ꯀꯤꯅꯔꯕ ꯅꯤꯡꯊꯧꯅꯤ꯫ ꯃꯃꯤꯡꯅ ꯅꯣꯡꯁꯥ ꯍꯥꯏꯅ ꯀꯧꯔꯝꯃꯤ꯫ ꯅꯤꯡꯊꯧ ꯅꯣꯡꯁꯥ ꯃꯥꯒꯤ ꯃꯊꯧꯅꯥ ꯀꯅꯥ ꯑꯃꯠꯇꯅ ꯂꯥꯛꯆꯕ ꯉꯝꯂꯝꯗꯦ꯫ ꯎꯃꯪꯗ ꯂꯩꯔꯤꯕ ꯅꯣꯡꯁꯥꯗꯒꯤ ꯍꯦꯟꯅ ꯃꯥꯒꯤ ꯃꯊꯧꯅꯥ ꯌꯥꯎꯔꯤ꯫ ꯀꯜꯂꯕ ꯂꯩꯕꯥꯛ ꯀꯌꯥ ꯃꯥꯏꯊꯤꯕ ꯄꯤꯔꯝꯂꯕ ꯃꯇꯨꯡ ꯃꯇꯝ ꯈꯔꯒꯤ ꯑꯣꯏꯅ ꯂꯥꯟ ꯇꯧꯗꯅ ꯄꯣꯊꯥꯔꯤ꯫ ꯑꯗꯨꯒ ꯑꯃꯔꯣꯝꯗꯅ ꯃꯤꯁꯤꯡ ꯌꯥꯝꯅ ꯂꯩꯇꯕ ꯂꯩꯕꯥꯛ ꯑꯃꯁꯨ ꯂꯩꯔꯝꯃꯤ꯫ ꯍꯥꯏꯔꯤꯕ ꯂꯩꯕꯥꯛ ꯑꯁꯤ ꯄꯤꯛꯃꯟꯕꯅ ꯂꯩꯕꯥꯛ ꯑꯁꯤ ꯂꯩ ꯍꯥꯏꯕ ꯐꯥꯎꯕ ꯈꯪꯗꯕ ꯅꯤꯡꯊꯧ ꯀꯌꯥ ꯂꯩꯔꯤ꯫ ꯍꯥꯏꯔꯤꯕ ꯂꯩꯕꯥꯛ ꯑꯗꯨꯒꯤ ꯃꯃꯤꯡꯅ ꯄꯥꯃꯦꯜ ꯂꯩꯕꯥꯛ ꯍꯥꯏꯅ ꯈꯪꯅꯔꯝꯃꯤ꯫ ꯑꯗꯨꯒ ꯂꯩꯕꯥꯛ ꯑꯗꯨꯒꯤ ꯅꯤꯡꯊꯧꯒꯤ ꯃꯃꯤꯡꯅ ꯄꯨꯟꯁꯤꯕ ꯀꯧꯔꯝꯃꯤ꯫ ꯑꯗꯨꯒ ꯃꯍꯥꯛꯀꯤ ꯇꯥꯂꯣꯏꯒꯤ ꯃꯤꯡꯅ ꯂꯩꯕꯥꯛꯂꯩ ꯍꯥꯏꯅ ꯀꯧꯔꯝꯃꯤ꯫ ꯂꯩꯕꯥꯛꯂꯩ ꯑꯃꯗꯤ ꯅꯤꯡꯊꯧ ꯄꯨꯟꯁꯤꯕꯒꯤ ꯅꯨꯡꯁꯤꯔꯕ ꯃꯆꯥꯅꯨꯄꯥ ꯑꯃꯗꯤ ꯐꯪꯖꯔꯦ꯫ ꯃꯃꯤꯡꯅ ꯂꯝꯖꯤꯡꯕ ꯍꯥꯏꯅ ꯀꯧꯔꯝꯃꯤ꯫ ꯂꯝꯖꯤꯡꯕꯅ ꯆꯍꯤ 9 ꯁꯨꯔꯛꯂꯕ ꯃꯇꯝꯅꯤ꯫ ꯅꯣꯡꯃ ꯅꯤꯡꯊꯧ ꯄꯨꯟꯁꯤꯕꯅ ꯃꯆꯥꯕꯨ ꯄꯝꯗꯨꯅ ꯃꯍꯥꯛꯀꯤ ꯇꯥꯂꯣꯏ ꯂꯩꯕꯥꯛꯂꯩꯗ ꯑꯁꯨꯝꯅ ꯍꯥꯏꯔꯝꯃꯤ, "ꯇꯥꯔꯤꯕ ꯂꯩꯃ, ꯍꯧꯖꯤꯛꯇꯤ ꯏꯆꯥꯁꯤ ꯅꯨꯡꯁꯤꯔꯗ꯭ꯔꯥ ꯌꯦꯡꯉꯨ꯫ ꯑꯩꯅ ꯊꯥꯖꯩ, ꯑꯩꯒꯤ ꯊꯋꯥꯏ ꯑꯣꯏꯔꯤꯕ ꯏꯆꯥ ꯂꯝꯖꯤꯡꯕꯅ ꯑꯩꯒꯤ ꯂꯩꯕꯥꯛꯁꯤ ꯃꯆꯦꯠ ꯑꯃ ꯐꯥꯎꯕ ꯀꯥꯏꯍꯟꯗꯅ ꯉꯥꯛꯂꯛꯀꯅꯤ ꯍꯥꯏꯕ꯫ ꯑꯗꯨꯒ ꯂꯩꯃ, ꯏꯆꯥꯁꯤ ꯅꯍꯥꯛꯅ ꯌꯥꯝꯅ ꯆꯦꯛꯁꯤꯟꯅ ꯁꯦꯟꯅꯒꯗꯧꯕꯅꯤ꯫ ꯃꯇꯝꯁꯤꯒꯤ ꯐꯠꯇꯕ ꯆꯤꯟꯖꯥꯛ, ꯐꯠꯇꯕ ꯏꯁꯤꯡ ꯅꯨꯡꯁꯤꯠ ꯑꯃꯠꯇ ꯁꯣꯛꯍꯟ ꯊꯦꯡꯍꯟꯕ ꯌꯥꯗꯦꯀꯣ꯫ ꯏꯆꯥꯁꯤ ꯁꯦꯡꯂꯕ ꯂꯥꯏꯖ ꯏꯔꯤꯛꯇꯒꯤ ꯍꯦꯟꯅ ꯁꯦꯡꯅ ꯊꯝꯁꯤꯀꯣ ꯂꯩꯃ꯫" "ꯏꯅꯤꯡꯊꯧ, ꯅꯍꯥꯛꯀꯤ ꯋꯥꯍꯩ ꯑꯔꯦꯝꯕꯗ ꯇꯥꯍꯟꯖꯔꯣꯏ꯫ ꯅꯅꯥꯏ ꯅꯨꯄꯤꯅ ꯍꯤꯡꯂꯤꯕꯁꯤ ꯏꯆꯥ ꯑꯃꯗꯤ ꯅꯍꯥꯛꯀꯤꯗꯃꯛꯇꯅꯤ꯫ ꯑꯗꯣ ꯏꯅꯤꯡꯊꯧ, ꯏꯆꯥꯁꯤ ꯑꯣꯜꯂꯛꯄ ꯆꯍꯤꯗꯒꯤꯗꯤ ꯃꯍꯩ ꯇꯝꯍꯜꯂꯁꯤꯗꯣ꯫" "ꯆꯨꯝꯃꯤ, ꯇꯝꯍꯜꯂꯁꯤ꯫ ꯅꯤꯡꯊꯧꯒꯤ ꯁꯥꯒꯩꯗ ꯇꯤꯜꯂꯕꯅꯤꯅ ꯁꯔꯤꯛ ꯁꯔꯥꯛ ꯑꯗꯨꯗꯒꯤ ꯈꯨꯠꯂꯥꯏ ꯃꯈꯜ ꯁꯨꯅ ꯇꯝꯗꯕ ꯌꯥꯔꯣꯏ꯫ ꯂꯩꯕꯥꯛ ꯀꯌꯥꯒꯤ ꯃꯃꯥꯡꯗ ꯑꯩꯒꯤ ꯏꯆꯥꯒꯤ ꯃꯤꯡꯆꯠ ꯁꯤꯟꯕ ꯊꯨꯡꯅ ꯈꯪꯍꯟꯗꯕ ꯌꯥꯗꯦꯀꯣ꯫ ꯄꯨꯝꯅꯃꯛꯁꯦ ꯃꯃꯥ ꯑꯣꯏꯕꯤ ꯅꯍꯥꯛꯀꯤꯁꯨ ꯊꯧꯗꯥꯡ ꯌꯥꯝꯅ ꯌꯥꯎꯔꯤꯕꯅꯤ꯫" ꯑꯁꯨꯝꯅ ꯃꯆꯥ ꯂꯝꯖꯤꯡꯕꯒꯤꯗꯃꯛꯇ ꯋꯥꯔꯤ ꯀꯌꯥ ꯁꯥꯔꯕ ꯃꯇꯨꯡ, ꯅꯤꯡꯊꯧꯅ ꯀꯣꯅꯨꯡꯒꯤ ꯐꯝꯅꯥꯏꯕꯗ ꯊꯥꯡ ꯇꯥꯗ ꯐꯥꯎꯔꯕ ꯍꯩꯊꯣꯏ ꯁꯤꯡꯊꯣꯏꯕ ꯑꯣꯖꯥ ꯑꯃ ꯊꯤꯅꯅꯕ ꯌꯥꯊꯪ ꯇꯥꯎꯊꯔꯝꯃꯤ꯫ ꯐꯝꯅꯥꯏꯕ ꯑꯗꯨꯁꯨ ꯅꯤꯡꯊꯧꯒꯤ ꯑꯄꯥꯝꯕ ꯑꯗꯨ ꯀꯥꯏꯗꯅꯕ ꯑꯣꯖꯥ ꯑꯃ ꯅꯨꯃꯤꯠ ꯑꯗꯨꯗꯒꯤ ꯊꯤꯕ ꯍꯧꯈꯤꯔꯝꯃꯤ꯫ ꯑꯁꯨꯝꯅ ꯊꯥ ꯈꯔꯒꯤ ꯃꯇꯨꯡ ꯑꯐꯥꯎꯕ ꯑꯣꯖꯥ ꯑꯃ ꯐꯪꯂꯝꯃꯤ꯫ ꯑꯣꯖꯥ ꯑꯗꯨꯕꯨ ꯀꯣꯅꯨꯡꯗ ꯄꯨꯔꯛꯇꯨꯅ ꯅꯤꯡꯊꯧꯒ ꯎꯅꯍꯟꯗꯨꯅ ꯋꯥꯔꯤ ꯁꯥꯟꯅꯍꯜꯂꯤ꯫ "ꯑꯣꯖꯥ, ꯃꯇꯝꯕꯨꯗꯤ ꯈꯔ ꯋꯥꯠꯆꯔꯤ꯫ ꯑꯗꯣ ꯑꯣꯖꯥꯒꯤ ꯅꯨꯄꯤ ꯑꯉꯥꯡꯗꯣ ꯀꯣꯅꯨꯡ ꯑꯁꯤꯗ ꯄꯨꯔꯛꯇꯨꯅ ꯂꯩꯔꯕꯁꯨ ꯀꯥꯏꯗꯦ꯫ ꯑꯣꯖꯥꯅ ꯅꯨꯃꯤꯠ ꯈꯨꯗꯤꯡꯒꯤ ꯀꯣꯅꯨꯡꯗ ꯂꯥꯛꯇꯨꯅ ꯑꯩꯒꯤ ꯏꯆꯥꯕꯨ ꯃꯍꯩ ꯇꯝꯍꯟꯕꯁꯦ ꯈꯔ ꯋꯥꯒꯗ꯭ꯔꯥ ꯈꯜꯂꯤꯗꯣ꯫ ꯑꯗꯨꯅ ꯑꯣꯖꯥꯒꯤ ꯂꯣꯏꯅꯕꯤ ꯑꯃꯗꯤ ꯑꯉꯥꯡꯁꯤꯡ ꯑꯗꯨꯁꯨ ꯀꯣꯅꯨꯡꯗ ꯄꯨꯔꯛꯇꯨꯅ ꯂꯩꯕ ꯌꯥꯒꯅꯤ ꯑꯣꯖꯥ꯫" "ꯏꯅꯤꯡꯊꯧ, ꯅꯅꯥꯏꯒꯤꯗꯤ ꯍꯥꯏꯔꯤꯕ ꯑꯗꯨ ꯂꯥꯏꯕꯛ ꯐꯕꯅꯤ꯫ ꯑꯗꯨꯗꯤ ꯅꯤꯡꯊꯧ, ꯃꯊꯪꯒꯤ ꯊꯥꯗ ꯂꯥꯛꯅꯅꯕ ꯇꯧꯖꯔꯒꯦ꯫ ꯑꯣꯜꯂꯛꯄ ꯆꯍꯤ ꯉꯥꯏꯗ꯭ꯔꯕꯁꯨ ꯌꯥꯔꯒꯅꯤ ꯈꯜꯂꯦ ꯅꯅꯥꯏꯅ꯫" "ꯑꯣꯖꯥ, ꯑꯣꯖꯥꯅꯕꯨ ꯐꯒꯅꯤ ꯈꯜꯂꯕꯗꯤ ꯀꯔꯤꯁꯨ ꯀꯥꯏꯗꯦ꯫ ꯅꯤꯡꯊꯧ ꯑꯩꯒꯤ ꯑꯄꯥꯝꯕꯗꯤ ꯑꯣꯖꯥꯅ ꯑꯩꯒꯤ ꯏꯆꯥꯁꯤ ꯃꯇꯤꯛ ꯆꯥꯅ ꯇꯥꯛꯄꯤ ꯇꯝꯕꯤꯕ ꯑꯁꯤꯇꯅꯤꯗꯣ ꯑꯣꯖꯥ꯫ ꯑꯗꯣ ꯑꯣꯖꯥ, ꯑꯣꯖꯥꯒꯤ ꯃꯤꯡꯅ ꯀꯔꯤ ꯀꯧꯕꯒꯦ?" "ꯏꯅꯤꯡꯊꯧ, ꯅꯅꯥꯏꯒꯤ ꯃꯤꯡꯅ ꯁꯃꯨ ꯀꯧꯖꯩꯗꯣ꯫ ꯑꯗꯣ ꯏꯅꯤꯡꯊꯧꯒꯤ ꯑꯄꯥꯝꯕꯗꯨ ꯅꯅꯥꯏꯅꯁꯨ ꯁꯣꯏꯗꯅ ꯊꯨꯡꯍꯟꯖꯒꯅꯤ꯫ ꯑꯩꯅꯁꯨ ꯑꯩꯒꯤ ꯑꯍꯩꯕ ꯏꯍꯩ ꯄꯨꯝꯕ ꯇꯥꯛꯄꯤ ꯇꯝꯕꯤꯒꯅꯤꯗꯣ ꯏꯅꯤꯡꯊꯧ꯫ ꯑꯗꯨꯗꯤ ꯅꯤꯡꯊꯧ, ꯅꯅꯥꯏ ꯑꯃꯨꯛ ꯏꯌꯨꯝ ꯃꯥꯏꯀꯩ ꯄꯥꯡꯖꯔꯒꯦ꯫ ꯑꯣꯜꯂꯛꯄ ꯊꯥꯗ ꯑꯩꯒꯤ ꯏꯆꯥ ꯑꯃꯗꯤ ꯇꯥꯂꯣꯏ ꯄꯨꯗꯨꯅ ꯀꯣꯅꯨꯡ ꯑꯁꯤꯗ ꯂꯥꯛꯆꯔꯒꯦ꯫" ꯑꯁꯤ ꯍꯥꯏꯔꯕ ꯃꯇꯨꯡꯗ ꯑꯣꯖꯥꯗꯨꯁꯨ ꯃꯌꯨꯝꯗ ꯑꯃꯨꯛ ꯆꯠꯈꯤꯔꯝꯃꯤ꯫ ꯑꯗꯨꯒꯤ ꯃꯇꯨꯡ ꯅꯤꯡꯊꯧꯅ ꯃꯆꯥ ꯂꯝꯖꯤꯡꯕꯕꯨ ꯀꯧꯗꯨꯅ ꯑꯁꯨꯝꯅ ꯍꯥꯏꯔꯝꯃꯤ, "ꯏꯄꯥꯒꯤ ꯅꯨꯡꯁꯤꯕ ꯊꯋꯥꯏ ꯑꯣꯏꯔꯤꯕ, ꯏꯄꯥꯒꯤ ꯅꯥꯛꯇ ꯐꯝꯂꯨ ꯂꯥꯎ, ꯏꯄꯥꯒ ꯋꯥꯔꯤ ꯁꯥꯁꯤꯗꯅ꯫" "ꯍꯣꯏ ꯄꯥꯕꯨꯡ꯫ ꯑꯗꯣ ꯄꯥꯕꯨꯡ, ꯀꯔꯤ ꯋꯥꯔꯤ ꯁꯥꯗꯣꯏꯅꯣ? ꯅꯍꯥꯟꯃꯨꯛ ꯍꯥꯏꯕ ꯋꯥꯔꯤꯗꯨꯔꯣ ꯄꯥꯕꯨꯡ?" "ꯍꯣꯏ, ꯃꯥꯅꯤ꯫ ꯅꯍꯥꯟꯃꯨꯛ ꯄꯥꯕꯨꯡꯅ ꯍꯥꯏꯕꯗꯨꯅꯤ꯫ ꯑꯣꯖꯥꯗꯣ ꯉꯁꯤꯁꯨ ꯂꯥꯛꯂꯝꯃꯤ꯫ ꯑꯣꯖꯥꯗꯨꯅꯅꯦ, ꯑꯣꯜꯂꯛꯄ ꯊꯥꯗꯒꯤ ꯏꯆꯥꯒꯤ ꯃꯍꯩ ꯇꯝꯕꯤꯔꯅꯤ ꯍꯥꯏꯔꯝꯂꯦ꯫ ꯑꯗꯣ ꯏꯄꯥꯒꯤ ꯅꯨꯡꯁꯤꯕ, ꯏꯄꯥꯅ ꯍꯥꯏꯒꯗꯧꯕꯗꯤ, ꯑꯣꯖꯥ ꯍꯥꯏꯕꯁꯤ ꯅꯍꯥꯛꯀꯤꯗꯤ ꯄꯨꯟꯁꯤꯒꯤ ꯂꯝꯕꯤ ꯀꯌꯥ ꯇꯥꯛꯄꯤꯒꯗꯧꯔꯤꯕ ꯑꯣꯖꯥꯅꯤ꯫ ꯑꯗꯨꯅ ꯑꯣꯖꯥꯕꯨ ꯊꯛꯁꯤ ꯈꯥꯁꯤ ꯅꯥꯏꯅ ꯆꯠꯀꯗꯧꯕꯅꯤꯀꯣ꯫ ꯀꯔꯤꯒꯨꯝꯕꯗ ꯑꯣꯖꯥꯗ ꯁꯥꯎꯕ ꯌꯥꯗꯦ, ꯁꯤꯡꯅꯕ ꯌꯥꯗꯦꯀꯣ꯫ ꯏꯄꯥꯒꯤꯗꯤ ꯅꯇꯣꯝꯇꯅꯤ꯫ ꯅꯍꯥꯛꯀꯤ ꯅꯊꯧꯅꯥ ꯄꯨꯝꯕ ꯃꯥꯂꯦꯝꯗ ꯁꯛꯇꯥꯛꯅꯤꯡꯏ ꯏꯄꯥꯅ꯫ ꯃꯔꯝ ꯑꯗꯨꯅ ꯑꯣꯖꯥꯕꯨ ꯏꯄꯥ ꯏꯃꯥꯅꯤ ꯈꯟꯅ ꯂꯣꯏꯅꯒꯗꯧꯕꯅꯤꯀꯣ꯫" "ꯄꯥꯕꯨꯡ, ꯄꯥꯕꯨꯡꯅ ꯇꯥꯛꯄꯤꯕ ꯄꯨꯝꯕ ꯅꯆꯥꯅ ꯀꯥꯎꯖꯔꯣꯏ꯫ ꯑꯗꯣ ꯄꯥꯕꯨꯡ, ꯑꯩꯒꯤ ꯊꯥꯡ ꯂꯩꯕꯤꯌꯨꯀꯣ꯫ ꯑꯗꯨꯒ ꯄꯥꯕꯨꯡ, ꯑꯩꯒꯤ ꯊꯥꯡꯗꯣ ꯃꯌꯥ ꯇꯥꯔꯣꯏꯗꯕ, ꯁꯨꯡꯇꯦꯛ ꯇꯦꯛꯂꯣꯏꯗꯕ, ꯃꯇꯤꯛ ꯃꯌꯥꯏ ꯂꯩꯕ ꯊꯥꯡ ꯑꯣꯏꯅ ꯂꯩꯕꯤꯌꯨꯀꯣ꯫ ꯀꯣ ꯄꯥꯕꯨꯡ, ꯀꯣ꯫" ꯇꯥꯟꯖꯥ ꯑꯗꯨꯗ ꯃꯃꯥ ꯆꯪꯂꯛꯇꯨꯅ ꯑꯁꯨꯝꯅ ꯍꯥꯏꯔꯛꯏ, "ꯃꯥꯅꯤ, ꯃꯥꯅꯤ, ꯏꯆꯥꯅ ꯍꯥꯏꯔꯤꯕꯁꯦ ꯌꯥꯝꯅ ꯆꯨꯝꯃꯤ꯫ ꯑꯩꯒꯤ ꯏꯆꯥꯗꯤ ꯇꯔꯥꯏ ꯇꯔꯥꯏꯕ ꯊꯥꯡ ꯄꯥꯏꯕꯗꯤ ꯃꯃꯥ ꯑꯩꯅꯁꯨ ꯄꯥꯝꯗꯦ꯫ ꯃꯒꯨꯟ ꯂꯩꯕ ꯊꯥꯡ ꯄꯥꯏꯒꯗꯧꯕꯅꯤ꯫" "ꯍꯣꯏ, ꯍꯣꯏ, ꯏꯆꯥꯒꯤꯗꯃꯛ ꯃꯇꯤꯛ ꯃꯒꯨꯟ ꯂꯩꯕ ꯊꯥꯡ ꯑꯃ ꯏꯄꯥꯅ ꯄꯤꯒꯅꯤ꯫ ꯑꯗꯨꯕꯨ ꯍꯧꯖꯤꯛꯇꯤ ꯃꯇꯥꯡ ꯆꯥꯗ꯭ꯔꯤ꯫ ꯏꯆꯥꯅ ꯅꯍꯩ ꯃꯄꯨꯡ ꯐꯥꯔꯛꯂꯕ ꯃꯇꯨꯡꯗ ꯏꯄꯥꯅ ꯆꯦꯛꯁꯤꯟꯅ ꯊꯝꯖꯕ ꯊꯥꯡ ꯑꯃ ꯀꯣꯅꯨꯡ ꯑꯁꯤꯒꯤ ꯂꯥꯏꯔꯦꯝꯕꯤꯒꯤ ꯈꯨꯕꯝꯗ ꯂꯣꯠꯇꯨꯅ ꯊꯝꯂꯤ꯫ ꯍꯌꯦꯡ ꯃꯇꯥꯡ ꯆꯥꯕꯗ ꯏꯄꯥꯅ ꯏꯆꯥꯒꯤꯗꯃꯛꯇ ꯄꯤꯒꯅꯤꯀꯣ꯫ ꯑꯗꯨꯗꯤ ꯄꯥꯕꯨꯡꯁꯨ ꯀꯣꯅꯨꯡꯒꯤ ꯂꯥꯟꯃꯤꯁꯤꯡꯒ ꯋꯥꯔꯤ ꯉꯥꯏꯍꯥꯛ ꯁꯥꯔꯨꯈꯤꯒꯦ꯫ ꯅꯃꯥ ꯅꯆꯥ ꯋꯥꯔꯤ ꯇꯧꯗꯨꯅ ꯂꯩꯔꯝꯃꯨꯀꯣ꯫" ꯑꯁꯤ ꯍꯥꯏꯔꯝꯂꯕ ꯃꯇꯨꯡꯗ ꯅꯤꯡꯊꯧꯗꯨꯁꯨ ꯊꯣꯛꯈꯤꯔꯝꯃꯤ꯫ ꯅꯤꯡꯊꯧ ꯊꯣꯛꯈ꯭ꯔꯕꯗ ꯂꯩꯃꯅ ꯃꯥꯒꯤ ꯃꯆꯥꯕꯨ ꯄꯝꯕꯤꯗꯨꯅ ꯑꯁꯨꯝꯅ ꯍꯥꯏꯔꯝꯃꯤ, "ꯏꯃꯥꯒꯤ ꯊꯋꯥꯏ ꯑꯣꯏꯔꯤꯕ, ꯏꯃꯥ ꯉꯁꯤꯗꯤ ꯀꯥꯎꯐꯗ꯭ꯔꯕ ꯋꯥꯔꯤ ꯑꯃ ꯂꯤꯒꯦꯀꯣ꯫ ꯋꯥꯔꯤꯗꯣ ꯃꯨꯟꯅ ꯇꯥꯎꯀꯣ꯫" "ꯏꯃꯥ, ꯍꯣꯏ, ꯂꯤꯕꯤꯌꯣ, ꯅꯆꯥ ꯇꯥꯖꯒꯦ, ꯏꯃꯥ꯫" "ꯍꯣꯏ, ꯍꯣꯏ, ꯏꯃꯥ ꯂꯤꯔꯒꯦꯀꯣ꯫ ꯉꯁꯤꯗꯒꯤꯅ ꯆꯍꯤ ꯈꯔꯒꯤ ꯃꯃꯥꯡꯗ ꯊꯣꯛꯈꯤꯕ ꯊꯧꯗꯣꯛꯅꯤ꯫ ꯃꯇꯝꯗꯣ ꯏꯃꯥ ꯆꯍꯤ ꯌꯥꯝꯅ ꯅꯧꯔꯤ꯫ ꯏꯃꯥꯅ ꯀꯣꯅꯨꯡ ꯑꯁꯤꯗ ꯂꯥꯛꯇ꯭ꯔꯤꯉꯩꯒꯤ ꯋꯥꯔꯤꯅꯤ꯫ ꯏꯃꯥꯁꯦ ꯂꯩꯕꯥꯛ ꯑꯁꯤꯒꯤ ꯃꯤꯑꯣꯏ ꯅꯠꯇꯦ꯫ ꯅꯍꯥꯛꯀꯤ ꯄꯨꯄꯨ ꯕꯨꯕꯣꯛꯇꯣ ꯑꯩꯈꯣꯏꯒꯤ ꯂꯩꯕꯥꯛ ꯑꯗꯨꯒꯤ ꯑꯃꯥꯏꯕ ꯑꯃꯥꯏꯕꯤ ꯑꯣꯏꯗꯨꯅ ꯂꯩꯔꯝꯕꯅꯤ꯫ ꯑꯗꯨꯕꯨ ꯅꯣꯡꯃꯗꯤ ꯂꯩꯕꯥꯛꯀꯤ ꯅꯤꯡꯊꯧ ꯑꯗꯨꯅ ꯅꯍꯥꯛꯀꯤ ꯕꯨꯕꯣꯛꯀ ꯄꯨꯄꯨꯒ ꯃꯉꯛ ꯀꯛꯇꯨꯅ ꯍꯥꯠꯈꯤ꯫ ꯑꯩꯈꯣꯏꯅ ꯃꯔꯝ ꯍꯪꯂꯨꯕꯗ ꯑꯁꯨꯝꯅ ꯍꯥꯏꯔꯛꯈꯤ, "ꯍꯦ, ꯀꯔꯤ ꯍꯥꯏꯕ? ꯅꯤꯡꯊꯧ ꯑꯩꯅ ꯍꯥꯠꯂꯤꯕꯁꯦ ꯃꯔꯥꯟꯒꯤ ꯃꯇꯤꯛ ꯆꯥꯕ ꯆꯩꯔꯥꯛꯅꯤ꯫ ꯅꯨꯃꯤꯠ 10ꯅꯤ ꯐꯥꯔꯕ ꯐꯥꯎꯕꯗ ꯉꯥꯎꯆꯠꯅꯔꯕ ꯑꯩꯒꯤ ꯏꯆꯥꯕꯨ ꯐꯍꯟꯕ ꯉꯝꯗꯕꯒꯤꯅꯤ꯫ ꯃꯁꯤꯗ ꯅꯈꯣꯏꯅ ꯍꯟꯖꯤꯟ ꯍꯟꯖꯤꯟ ꯃꯔꯝ ꯍꯪꯂꯤꯕꯗꯣ ꯑꯩꯕꯨ ꯎꯁꯤꯠꯇ꯭ꯔꯤꯕ꯭ꯔꯥ? ꯍꯥ? ꯅꯤꯡꯊꯧ ꯑꯩꯒꯤ ꯊꯕꯛꯇ ꯑꯌꯦꯠꯄ ꯄꯤꯕꯒꯤꯗꯃꯛ꯫ ꯍꯦ ꯅꯨꯄꯤ, ꯆꯤꯡꯒꯟꯕꯤ, ꯉꯁꯤꯗꯒꯤ ꯅꯍꯥꯛ ꯑꯩꯒꯤ ꯀꯩꯁꯨꯝꯁꯪꯗ ꯁꯤꯕ ꯉꯥꯏꯅ ꯊꯝꯒꯅꯤ꯫" ꯑꯁꯤ ꯍꯥꯏꯗꯨꯅ ꯏꯃꯥꯕꯨ ꯃꯈꯣꯏꯅ ꯀꯩꯁꯨꯝꯁꯪꯗ ꯐꯥꯖꯤꯟꯈꯤ꯫ ꯃꯈꯨꯠ ꯆꯜꯂꯤ ꯈꯟꯅ ꯏꯃꯥꯕꯨ ꯇꯝꯊꯤꯅꯁꯨ ꯐꯨꯕꯤꯈꯤ꯫ ꯃꯇꯝ ꯑꯗꯨꯗ ꯏꯃꯥꯅ ꯇꯥꯏꯕꯪ ꯁꯦꯝꯕ ꯃꯄꯨꯕꯨ ꯅꯤꯡꯖꯗꯨꯅ ꯋꯥꯁꯛ ꯑꯃ ꯁꯛꯈꯤ꯫ ꯋꯥꯁꯛ ꯑꯗꯨꯗꯤ ꯑꯁꯤꯅꯤ: ꯋꯥꯔꯛꯄꯤꯅꯕ ꯂꯩꯇ꯭ꯔꯕ ꯐꯠꯇꯕ ꯅꯤꯡꯊꯧꯗꯣ ꯑꯩꯒꯤ ꯏꯆꯥ ꯍꯥꯛꯇꯛꯇ ꯂꯃꯟ ꯈꯨꯝꯈꯤꯅꯤ ꯍꯥꯏꯅ ꯏꯃꯥꯅ ꯋꯥꯁꯛꯈꯤ꯫ ꯏꯃꯥꯅ ꯀꯩꯁꯨꯝꯁꯪ ꯑꯗꯨꯗ ꯆꯍꯤ ꯀꯌꯥ ꯋꯥꯅ ꯂꯦꯜꯂꯛꯄꯗꯣ ꯉꯁꯤꯁꯨ ꯏꯃꯥ ꯀꯥꯎꯗ꯭ꯔꯦ꯫ ꯃꯔꯝ ꯑꯗꯨꯅ ꯁꯤꯡꯅꯕ ꯑꯃꯒ ꯂꯣꯏꯅꯅ ꯃꯍꯩ ꯇꯝꯗꯕ ꯌꯥꯗꯕꯅꯤꯀꯣ, ꯏꯃꯥꯒꯤ ꯊꯋꯥꯏ ꯑꯣꯏꯕ꯫ ꯅꯍꯥꯛꯅ ꯏꯃꯥ ꯄꯥꯕꯨꯡꯗ ꯅꯠꯇꯅ ꯂꯩꯕꯥꯛꯁꯤ ꯉꯥꯛꯀꯗꯧꯔꯤꯕꯅꯤ꯫ ꯃꯔꯝ ꯑꯗꯨꯅ ꯅꯍꯩꯗ ꯄꯨꯛꯅꯤꯡ ꯆꯪꯉꯨꯀꯣ꯫ ꯏꯃꯥ, ꯍꯌꯦꯡꯋꯥꯏ ꯑꯩꯅ ꯆꯥꯎꯔꯒ ꯏꯃꯥꯕꯨ ꯑꯣꯠꯈꯤꯕ ꯄꯨꯄꯨ ꯕꯨꯕꯣꯛ ꯍꯥꯠꯈꯤꯕ ꯅꯤꯡꯊꯧꯗꯨꯒꯤ ꯂꯩꯕꯥꯛꯇꯣ ꯑꯩꯅ ꯂꯧꯒꯅꯤ꯫ ꯑꯗꯣ ꯏꯃꯥ, ꯑꯩ ꯌꯥꯝ ꯇꯨꯝꯅꯤꯡꯉꯤ꯫ ꯏꯃꯥꯒꯤ ꯂꯝꯖꯤꯡꯕ, ꯇꯨꯝꯕ ꯌꯥꯗꯦ, ꯅꯨꯃꯤꯠ ꯇꯥꯒꯗꯧꯔꯦ꯫ ꯂꯥꯛꯑꯣ, ꯏꯃꯥꯒ ꯂꯩꯀꯣꯜꯗ ꯀꯣꯏꯔꯨꯁꯤ꯫ ꯍꯣꯔꯦꯟ ꯆꯥꯛ ꯇꯣꯛꯂꯒꯅꯦ, ꯅꯨꯡꯉꯥꯏꯅ ꯏꯃꯥꯒꯤ ꯏꯊꯥꯅꯨꯡꯗ ꯇꯨꯝꯃꯨꯀꯣ꯫ ꯑꯁꯤ ꯍꯥꯏꯕꯗꯒꯤ ꯃꯃꯥꯅ ꯂꯝꯖꯤꯡꯕꯕꯨ ꯂꯩꯀꯣꯜꯗ ꯀꯣꯏꯕ ꯄꯨꯊꯣꯔꯛꯂꯦ꯫ ꯑꯁꯨꯝꯅ ꯑꯁꯨꯝ ꯍꯧꯈꯤꯕꯅ ꯍꯧꯖꯤꯛꯇꯤ ꯊꯥꯕꯨꯝ ꯑꯃ ꯐꯥꯖꯤꯟꯈ꯭ꯔꯦ꯫ ꯑꯃꯔꯣꯝꯗ ꯂꯝꯖꯤꯡꯕꯕꯨ ꯃꯍꯩ ꯇꯝꯗꯧꯔꯤꯕ ꯑꯣꯖꯥ ꯑꯗꯨꯒꯤ ꯃꯌꯨꯝꯗꯅꯤ꯫ ꯑꯉꯟꯕ ꯑꯌꯨꯛꯇꯒꯤ ꯀꯣꯅꯨꯡꯗ ꯄꯨꯅꯅꯕ ꯄꯣꯠꯂꯝ ꯆꯩꯔꯝ ꯄꯨꯝꯕ ꯂꯣꯏꯁꯤꯟꯕ ꯂꯣꯏꯔꯕ ꯃꯇꯨꯡꯗ ꯃꯆꯥ ꯑꯃꯗꯤ ꯃꯥꯒꯤ ꯅꯨꯄꯤꯕꯨ ꯀꯧꯊꯣꯔꯛꯏ꯫ ꯏꯄꯥꯒꯤ ꯏꯃꯣꯝ, ꯂꯨꯋꯥꯡ ꯂꯩꯃꯥ, ꯅꯈꯣꯏꯕꯨ ꯂꯣꯏꯗ꯭ꯔꯤꯕꯔꯣ? ꯀꯣꯅꯨꯡ ꯌꯧꯕꯗ ꯅꯨꯃꯤꯠ ꯇꯥꯔꯅꯤ ꯍꯥꯏ ꯋꯥꯅꯤ ꯅꯣꯏꯕꯣ꯫ ꯅꯣꯏ ꯅꯨꯄꯤꯁꯦ ꯑꯣꯟꯊꯣꯛꯅꯁꯨ ꯇꯞꯈ꯭ꯔꯕ ꯖꯥꯠꯅꯤꯀꯣ꯫ ꯂꯨꯋꯥꯡ ꯂꯩꯃꯅ, ꯄꯥꯕꯨꯡ, ꯄꯥꯕꯨꯡ, ꯀꯣꯅꯨꯡꯗꯣ ꯌꯥꯝ ꯆꯥꯎꯕ꯭ꯔꯥ? ꯑꯩꯗꯤ ꯀꯣꯅꯨꯡꯁꯨ ꯃꯁꯛ ꯈꯪꯗ꯭ꯔꯤ꯫ ꯏꯃꯥꯅ ꯇꯨꯝꯂꯝꯗꯥꯏ ꯀꯣꯅꯨꯡꯒꯤ ꯅꯤꯡꯊꯧꯒꯤ ꯋꯥꯔꯤ ꯂꯤꯕꯤꯌꯦ꯫ ꯑꯗꯨꯗꯁꯨ ꯀꯣꯅꯨꯡ ꯄꯜꯂꯦ ꯏꯃꯥꯅ꯫ ꯑꯗꯣ ꯄꯥꯕꯨꯡ, ꯀꯣꯅꯨꯡꯗꯣ ꯆꯥꯎꯕ꯭ꯔꯥ ꯍꯥꯏꯕ? ꯍꯥ, ꯆꯥꯎꯕ꯭ꯔꯣꯕ? ꯏꯄꯥꯒꯤ ꯏꯃꯣꯝ, ꯀꯔꯤ ꯅꯤꯡꯉꯥꯏꯅꯣ ꯇꯧꯔꯤꯕ ꯑꯗꯨꯕꯨ? ꯀꯣꯅꯨꯡ ꯍꯥꯏꯁꯤꯗꯤ ꯌꯥꯝꯅ ꯆꯥꯎꯈ꯭ꯔꯕ ꯖꯥꯠꯅꯤꯗ꯫ ꯍꯣꯔꯦꯟ ꯀꯣꯅꯨꯡ ꯌꯧꯔꯒꯅꯦ ꯂꯣꯏꯅ ꯎꯔꯅꯤ꯫ ꯑꯗꯣ ꯅꯃꯥꯗꯨꯕꯨ ꯀꯔꯤ ꯇꯧꯍꯧꯔꯤꯕꯅꯣ? ꯊꯦꯡꯉꯦ ꯍꯥꯏꯔꯨꯆꯣꯅꯦ꯫ ꯆꯣ, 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 ꯍꯥꯏꯔꯨꯆꯣ ꯑꯃꯨꯛꯇ꯫ ꯑꯗꯨꯝꯅ ꯍꯥꯏꯅꯔꯤꯉꯩ ꯃꯃꯥꯁꯨ ꯊꯣꯔꯛꯂꯝꯃꯤ꯫ ꯍꯣ, ꯀꯔꯤꯅꯣ ꯑꯗꯨꯛ ꯌꯥꯝꯅ ꯐꯤꯡꯕꯤꯔꯤꯕ ꯑꯗꯨꯕꯣ? ꯌꯨꯝ ꯊꯥꯗꯣꯛꯂꯒ ꯆꯠꯇꯧꯕ ꯑꯣꯏꯕꯅꯤꯅꯅꯦ, ꯄꯣꯠ ꯆꯩ ꯈꯔ ꯌꯣꯟꯕꯗ ꯊꯦꯡꯈꯤꯕꯅꯤ꯫ ꯍꯣ, ꯑꯗꯣ ꯇꯞꯃꯟꯈ꯭ꯔꯦ ꯍꯥꯏꯕ꯫ ꯂꯥꯛꯑꯣ, ꯂꯥꯛꯑꯣ, ꯆꯠꯅꯅꯕ ꯇꯧꯔꯁꯤ꯫ ꯑꯁꯤ ꯍꯥꯏꯅꯔꯕ ꯃꯇꯨꯡꯗ ꯃꯈꯣꯏ ꯑꯍꯨꯝꯁꯨ ꯌꯨꯝ ꯊꯥꯗꯣꯛꯇꯨꯅ ꯀꯣꯅꯨꯡ ꯃꯥꯏꯀꯩ ꯄꯥꯡꯂꯛꯈꯤ꯫ ꯑꯁꯨꯝꯅ ꯄꯨꯡꯖꯥ 4-5ꯃꯨꯛ ꯂꯥꯛꯂꯕ ꯃꯇꯨꯡꯗ ꯀꯣꯅꯨꯡ ꯌꯧꯔꯛꯂꯝꯃꯤ꯫ ꯀꯣꯅꯨꯡ ꯍꯦꯛ ꯌꯧꯕꯒ ꯅꯤꯡꯊꯧꯒꯤ ꯃꯅꯥꯏꯁꯤꯡꯅ ꯑꯣꯖꯥ ꯑꯗꯨꯕꯨ ꯇꯔꯥꯝꯅ ꯑꯣꯛꯄꯤꯗꯨꯅ ꯀꯣꯅꯨꯡꯗ ꯄꯨꯁꯤꯜꯂꯛꯈꯤ꯫ ꯃꯅꯥꯏꯁꯤꯡꯅ ꯅꯤꯡꯊꯧꯗ ꯂꯝꯖꯤꯡꯕꯒꯤ ꯑꯣꯖꯥ ꯂꯥꯛꯑꯦ ꯍꯥꯏꯅ ꯄꯥꯎꯗꯝꯂꯝꯃꯤ꯫ ꯃꯇꯝ ꯑꯗꯨꯗ ꯅꯤꯡꯊꯧ ꯑꯃꯗꯤ ꯂꯝꯖꯤꯡꯕ ꯊꯣꯛꯂꯛꯇꯨꯅ ꯂꯥꯛꯂꯤꯕ ꯑꯣꯖꯥ ꯑꯃꯗꯤ ꯃꯇꯨ ꯃꯆꯥꯕꯨ ꯇꯔꯥꯝꯅ ꯑꯣꯛꯄꯤꯔꯝꯃꯤ꯫ ꯂꯝꯖꯤꯡꯕꯁꯨ ꯑꯣꯖꯥ ꯑꯗꯨꯒꯤ ꯃꯈꯣꯡ ꯁꯣꯛꯅ ꯈꯨꯔꯨꯝꯖꯩ꯫ ꯅꯤꯡꯊꯧꯅ, "ꯑꯣꯖꯥ, ꯂꯝꯁꯥꯡ ꯂꯥꯛꯄꯁꯤꯗ ꯋꯥꯔꯝꯂꯒꯅꯤ꯫ ꯑꯣꯖꯥꯅ ꯃꯇꯝ ꯁꯣꯏꯅꯗꯕꯤꯗ ꯂꯥꯛꯄꯁꯤꯗ ꯅꯤꯡꯊꯧ ꯑꯩ ꯌꯥꯝꯅ ꯄꯦꯜꯂꯦ꯫ ꯑꯩꯒꯤ ꯏꯆꯥꯅ ꯃꯍꯩ ꯃꯄꯨꯡ ꯐꯥꯗ꯭ꯔꯤꯕ ꯐꯥꯎꯕ ꯑꯣꯖꯥꯅ ꯊꯋꯥꯏ ꯌꯥꯎꯅ ꯍꯣꯠꯅꯕꯤꯌꯨꯀꯣ꯫ ꯑꯣꯖꯥꯒꯤ ꯑꯋꯥꯃꯟ ꯃꯇꯤꯛ ꯆꯥꯅ ꯄꯤꯖꯒꯅꯤ꯫" "ꯏꯅꯤꯡꯊꯧ, ꯅꯅꯥꯏꯁꯨ ꯑꯉꯝꯕ ꯊꯥꯛꯇ ꯍꯣꯠꯅꯖꯒꯦ꯫ ꯋꯥꯈꯜ ꯋꯥꯕꯤꯒꯅꯨꯗꯣ ꯏꯅꯤꯡꯊꯧ꯫" "ꯑꯣꯖꯥ, ꯅꯤꯡꯊꯧ ꯑꯩ ꯄꯦꯜꯂꯦ꯫ ꯍꯩ, ꯇꯥꯔꯤꯕ꯭ꯔꯥ? ꯀꯅꯥ ꯀꯅꯥ ꯂꯩ? ꯅꯣꯏ ꯈꯔ ꯆꯠꯂꯣ꯫ ꯑꯋꯥꯡ ꯄꯥꯡꯕꯗ ꯂꯩꯔꯤꯕ ꯀꯥ ꯑꯗꯣ ꯇꯔꯨ ꯇꯔꯥꯅ ꯁꯦꯡꯗꯣꯛꯎ꯫ ꯑꯣꯖꯥꯒꯤ ꯂꯩꯐꯝꯅꯤ, ꯊꯤꯜꯂꯕꯅꯤ꯫" ꯃꯅꯥꯏꯁꯤꯡ ꯑꯗꯨꯁꯨ ꯅꯤꯡꯊꯧꯒꯤ ꯌꯥꯊꯪ ꯃꯇꯨꯡ ꯏꯟꯅ ꯅꯤꯡꯊꯧꯅ ꯍꯥꯏꯔꯤꯕꯗꯨ ꯄꯥꯡꯊꯣꯛꯂꯝꯃꯤ꯫ ꯑꯁꯨꯝꯅ ꯅꯤꯡꯊꯧꯒ ꯋꯥꯔꯤ ꯀꯌꯥ ꯁꯥꯔꯕ ꯃꯇꯨꯡꯗ ꯑꯣꯖꯥ ꯑꯃꯗꯤ ꯃꯥꯒꯤ ꯃꯇꯨ ꯃꯆꯥꯕꯨ ꯑꯋꯥꯡ ꯊꯪꯕ ꯀꯥꯗ ꯊꯤꯟꯕꯤꯔꯝꯃꯤ꯫ ꯑꯗꯨꯒꯤ ꯃꯇꯨꯡ ꯃꯈꯣꯏ ꯄꯨꯝꯕ ꯑꯍꯥꯎꯕ ꯃꯊꯦꯜ ꯀꯌꯥꯒ ꯂꯣꯏꯅꯅ ꯆꯥꯛ ꯆꯥꯔꯕ ꯃꯇꯨꯡꯗ ꯅꯨꯃꯤꯠꯇꯨꯃ ꯄꯣꯊꯥꯅꯈꯤ꯫ ꯃꯊꯪꯒꯤ ꯅꯨꯃꯤꯠꯅꯤ꯫ ꯂꯝꯖꯤꯡꯕꯕꯨ ꯃꯃꯥ ꯃꯄꯥꯅ ꯍꯧꯗꯣꯛꯇꯨꯅ ꯑꯁꯦꯡꯕ ꯏꯁꯤꯡꯅ ꯏꯔꯨꯖꯔꯝꯃꯤ꯫ ꯑꯗꯨꯒꯤ ꯃꯇꯨꯡ ꯂꯝꯖꯤꯡꯕ ꯃꯇꯣꯝꯇ ꯑꯣꯖꯥ ꯑꯗꯨꯒꯤ ꯃꯅꯥꯛꯇ ꯂꯥꯛꯂꯝꯃꯤ꯫ ꯑꯣꯖꯥ ꯑꯗꯨꯒꯤ ꯂꯩꯐꯝ ꯍꯦꯛ ꯌꯧꯕꯒ ꯂꯝꯖꯤꯡꯕ ꯑꯣꯖꯥ ꯑꯗꯨꯕꯨ ꯀꯧꯕꯒꯤ ꯃꯍꯨꯠꯇ ꯌꯨꯝꯗꯨꯒꯤ ꯑꯀꯣꯏꯕ ꯑꯗꯨꯗ ꯆꯦꯞꯊ ꯆꯦꯞꯊ ꯌꯦꯡꯗꯨꯅ ꯂꯩꯔꯤ꯫ ꯇꯟꯖꯥ ꯑꯗꯨꯗ ꯂꯨꯋꯥꯡ ꯂꯩꯃꯅ ꯑꯁꯨꯝꯅ ꯍꯥꯏꯔꯛꯏ, "ꯀꯅꯥꯅꯣ ꯑꯩꯈꯣꯏꯒꯤ ꯌꯨꯝꯗ ꯆꯦꯞꯊꯔꯒ ꯌꯦꯡꯂꯤꯗꯣ? ꯀꯩ ꯌꯦꯡꯉꯤꯅꯣ ꯍꯥ?" "ꯑꯩꯅꯦ, ꯂꯝꯖꯤꯡꯕꯅꯦ꯫ ꯑꯣꯖꯥ ꯌꯦꯡꯉꯤꯅꯦ ꯑꯩꯒꯤꯁꯦ꯫" "ꯑꯣ, ꯑꯣꯖꯥ ꯍꯥꯏꯁꯦ ꯑꯩꯈꯣꯏ ꯄꯥꯕꯨꯡꯗꯣ ꯅꯠꯇ꯭ꯔꯣ? ꯑꯗꯨꯗꯤ ꯑꯩ ꯀꯧꯊꯣꯔꯛꯀꯦꯀꯣ, ꯉꯥꯏꯍꯥꯛ ꯉꯥꯏꯔꯝꯃꯨ꯫" ꯑꯁꯤ ꯍꯥꯏꯔꯝꯂꯒ ꯂꯨꯋꯥꯡ ꯂꯩꯃꯗꯨ ꯃꯄꯥꯕꯨ ꯀꯧꯕ ꯆꯪꯂꯛꯂꯝꯃꯤ꯫ ꯂꯨꯋꯥꯡ ꯂꯩꯃꯅ ꯃꯄꯥꯕꯨ ꯂꯥꯛ ꯂꯥꯛꯇꯅ ꯀꯧꯔꯛꯂꯝꯃꯤ꯫ ꯃꯇꯝ ꯑꯗꯨꯗ ꯃꯄꯥꯕꯨꯡꯁꯨ ꯏꯔꯨꯖꯔꯨꯕꯒꯤ ꯍꯜꯂꯛꯄꯗ ꯃꯆꯥꯅ ꯀꯧꯔꯤꯕ ꯑꯗꯨ ꯇꯥꯔꯝꯃꯤ꯫ "ꯀꯔꯤ ꯇꯧꯔꯕꯅꯣꯅꯦ ꯑꯩꯕꯨ ꯀꯧꯔꯤꯕ ꯑꯁꯤꯕꯨ? ꯏꯄꯥꯒꯤ ꯏꯃꯣꯝ, ꯂꯨꯋꯥꯡ ꯂꯩꯃ, ꯀꯔꯤ ꯇꯧꯕ ꯌꯥꯎꯔꯒꯦ ꯏꯄꯥꯕꯨ ꯑꯗꯨꯛ ꯀꯟꯅ ꯀꯧꯔꯤꯕ ꯑꯗꯨꯕꯨ? ꯀꯣꯅꯨꯡꯒꯤ ꯃꯤꯌꯥꯝ ꯇꯥꯔꯒ ꯀꯔꯤ ꯀꯔꯤ ꯑꯣꯏꯅ ꯈꯜꯂꯅꯤꯅꯦ ꯅꯪꯕꯣ?" "ꯄꯥꯕꯨꯡ, ꯄꯥꯕꯨꯡ, ꯇꯨ, ꯑꯥꯗꯒꯤ ꯅꯨꯄꯥꯁꯤꯅ ꯄꯥꯕꯨꯡ ꯂꯩꯕ꯭ꯔꯥꯅ ꯆꯦꯞꯊ ꯆꯦꯞꯊ ꯌꯦꯡꯂꯝꯃꯤꯕ꯫ ꯑꯗꯨꯗ ꯑꯩꯅ ꯀꯅꯥ ꯌꯦꯡꯉꯤꯅꯣ ꯍꯥꯏꯕ꯫ ꯑꯗꯨꯒ ꯃꯥꯅꯅꯦ ꯄꯥꯕꯨꯡꯕꯨ ꯌꯦꯡꯉꯤꯕꯅꯦꯅ ꯍꯥꯏꯔꯤꯕ꯫" "ꯑꯣ, ꯑꯗꯨꯒꯤ ꯑꯣꯏꯔꯦꯀꯣ꯫ ꯑꯗꯣ ꯏꯄꯥꯒꯤ ꯂꯨꯋꯥꯡ ꯂꯩꯃꯥ, ꯉꯁꯤꯅ ꯉꯁꯤ ꯑꯣꯏꯔꯦ꯫ ꯍꯌꯦꯡꯗꯒꯤꯗꯤ ꯃꯖꯥ ꯏꯕꯨꯡꯉꯣ ꯍꯥꯏꯅ ꯀꯧꯀꯣ꯫ ꯃꯤꯅ ꯇꯥꯈ꯭ꯔꯒꯅꯦ, ꯏꯃꯥ ꯄꯥꯕꯨꯡꯅ ꯏꯆꯥꯗ ꯀꯔꯤꯁꯨ ꯇꯥꯛꯄꯤ ꯇꯝꯕꯤꯗꯕ ꯃꯥꯜꯂꯅꯤ ꯀꯣ꯫" "ꯍꯣꯏ ꯄꯥꯕꯨꯡ, ꯃꯇꯨꯡꯗꯒꯤ ꯀꯧꯖꯔꯒꯦ꯫ ꯑꯗꯣ ꯄꯥꯕꯨꯡ, ꯑꯩ ꯃꯥꯒꯤ ꯅꯥꯛꯇ ꯆꯪꯉꯒꯦꯀꯣ꯫" ꯑꯁꯤ ꯍꯥꯏꯔꯝꯂꯒ ꯃꯆꯥ ꯅꯤꯉꯣꯜ ꯂꯨꯋꯥꯡ ꯂꯩꯃ ꯑꯗꯨ ꯃꯅꯨꯡꯗ ꯆꯪꯈꯤꯔꯝꯃꯤ꯫ "ꯏꯆꯥꯒꯨꯝꯕ ꯂꯝꯖꯤꯡꯕ, ꯂꯥꯛꯑꯣ ꯂꯥꯛꯑꯣ, ꯂꯩꯀꯣꯜ ꯃꯅꯥꯛꯀꯤ ꯑꯍꯥꯡꯕ ꯃꯇꯦꯛ ꯑꯃ ꯂꯩꯔꯤꯕ ꯑꯁꯤ ꯑꯁꯤꯗ ꯆꯠꯁꯤ ꯂꯥꯛꯑꯣ꯫" "ꯑꯗꯣ ꯑꯣꯖꯥ, ꯑꯩꯗꯤ ꯊꯥꯡ ꯌꯥꯟꯅꯕꯗꯣ ꯌꯥꯝ ꯄꯥꯝꯃꯦꯕ, ꯑꯗꯨ ꯍꯥꯟꯅ ꯇꯝꯕꯤꯌꯨꯀꯣ ꯑꯣꯖꯥ꯫" "ꯇꯝꯒꯗꯧꯔꯤꯕꯅꯤ꯫ ꯍꯧꯖꯤꯛꯇꯤ ꯅꯍꯥꯛꯅ ꯄꯥꯝꯂꯤꯕ ꯈꯨꯗꯤꯡ ꯑꯩꯅ ꯍꯥꯏꯅꯅꯕ ꯇꯝꯗꯧꯔꯤꯕꯅꯤ꯫ ꯑꯗꯣ ꯁꯦ, ꯑꯣꯖꯥꯅ ꯄꯥꯏꯔꯤꯕ ꯊꯥꯡꯁꯦ ꯑꯁꯤꯗ ꯃꯨꯟꯅ ꯌꯦꯡꯉꯨꯀꯣ꯫ ꯑꯩꯅ ꯍꯥꯟꯅ ꯊꯥꯡꯁꯦ ꯍꯥꯏꯗꯨꯅ ꯁꯥꯟꯅꯒꯦ꯫ ꯑꯗꯨꯁꯤꯡꯗꯣ ꯅꯍꯥꯛꯅ ꯃꯨꯟꯅ ꯌꯦꯡꯉꯨꯀꯣ꯫ ꯇꯨ, ꯁꯤ ꯎꯔꯦꯗꯅ? ꯁꯦ, ꯁꯦ, ꯁꯦ꯫ ꯈꯨꯠ ꯌꯦꯠꯅ ꯄꯥꯏꯔꯒꯅ ꯁꯦ, ꯑꯣꯏꯔꯣꯝꯗ ꯑꯃꯨꯛ, ꯌꯦꯠꯂꯣꯝꯗ ꯑꯃꯨꯛ, ꯃꯥꯡꯗ ꯑꯃꯨꯛ, ꯇꯨꯡꯂꯣꯝꯗꯅ ꯈ꯭ꯋꯥꯡꯁꯦ ꯈꯔ ꯀꯣꯟꯊꯗꯨꯅꯅꯦ ꯑꯃꯨꯛ ꯑꯁꯨꯝꯅ ꯍꯥꯏꯒꯗꯧꯕꯅꯤꯀꯣ꯫ ꯁꯦ, ꯎꯔꯕ꯭ꯔꯥ? ꯀꯔꯤꯒꯨꯝꯕ ꯑꯩꯒꯤ ꯃꯥꯡꯗ ꯁꯥ ꯅꯠꯇ꯭ꯔꯒ ꯌꯦꯛꯅꯕ ꯃꯤꯁꯛ ꯑꯃ ꯈꯪꯍꯧꯗꯅ ꯆꯦꯟꯁꯤꯜꯂꯛꯂꯕꯗꯤ, ꯊꯥꯡ ꯑꯁꯦ, ꯁꯦ, ꯁꯦ, ꯑꯁꯨꯝꯅ ꯁꯠꯂꯒ ꯈꯨꯠꯂꯩ ꯊꯨꯅ ꯊꯥꯡ ꯑꯁꯤꯒꯤ ꯃꯇꯣꯟꯅ ꯌꯨꯡꯒꯗꯧꯕꯅꯤꯀꯣ꯫ ꯑꯁꯦ, ꯁꯦ, ꯑꯁꯨꯝꯅ, ꯑꯁꯨꯝꯅ ꯌꯨꯡꯒꯗꯕ, ꯈꯪꯉꯕ꯭ꯔꯥ? ꯑꯌꯥ, ꯑꯣꯖꯥ, ꯌꯥꯝ ꯅꯨꯡꯉꯥꯏꯗꯧꯕ ꯃꯥꯜꯂꯤ꯫ ꯑꯗꯣ ꯑꯣꯖꯥ, ꯑꯩꯒꯤꯗꯤ ꯊꯥꯡꯁꯨ ꯂꯩꯇꯦ꯫ ꯑꯣꯖꯥꯒꯤ ꯊꯥꯡꯁꯤꯗꯤ ꯌꯥꯝꯅꯁꯨ ꯁꯥꯡ꯫ ꯑꯗꯣ ꯍꯣꯔꯦꯟ ꯄꯥꯕꯨꯡꯗ ꯍꯥꯏꯔꯒ ꯊꯥꯡ ꯑꯃ ꯂꯩꯍꯟꯒꯦꯀꯣ ꯑꯣꯖꯥ꯫ ꯏꯍꯦ, ꯑꯣꯖꯥꯁꯨ ꯏꯀꯥꯎ ꯀꯥꯎꯔꯦꯗꯣ꯫ ꯅꯪ ꯉꯥꯏꯍꯥꯛ ꯂꯩꯔꯝꯃꯨꯀꯣ, ꯑꯣꯖꯥꯒꯤꯗ ꯊꯥꯡ ꯃꯆꯥ ꯑꯃ ꯂꯩ꯫ ꯊꯥꯡ ꯑꯗꯣ ꯉꯁꯤꯗꯒꯤ ꯅꯪꯉꯣꯟꯗ ꯄꯤꯔꯒꯦ꯫ ꯉꯥꯏꯍꯥꯛꯇꯪ ꯉꯥꯏꯔꯝꯃꯨꯀꯣ꯫ ꯑꯁꯤ ꯍꯥꯏꯔꯝꯂꯕ ꯃꯇꯨꯡꯗ ꯑꯣꯖꯥ ꯁꯥꯃꯨꯗꯨ ꯃꯥꯒꯤ ꯂꯩꯐꯝꯗ ꯆꯠꯂꯝꯃꯤ꯫ ꯑꯗꯨꯒ ꯊꯥꯡ ꯃꯆꯥꯗꯨ ꯂꯧꯊꯣꯔꯛꯇꯨꯅ ꯂꯩꯀꯣꯜ ꯇꯝꯅ ꯂꯥꯛꯂꯤ꯫ ꯂꯝꯖꯤꯡꯕꯒꯤ ꯃꯅꯥꯛ ꯌꯧꯕꯒ ꯑꯁꯨꯝꯅ ꯍꯥꯏꯔꯛꯏ꯫ "ꯂꯝꯖꯤꯡꯕ, ꯁꯦ, ꯁꯦ, ꯊꯥꯡꯁꯦ ꯏꯆꯥꯒꯗꯤ ꯆꯞ ꯆꯥꯅꯔꯅꯤ꯫ ꯊꯥꯡ ꯑꯁꯦ ꯑꯣꯖꯥꯅ ꯆꯦꯛꯁꯤꯟꯅ ꯊꯝꯖꯕ ꯊꯥꯡꯅꯤ꯫ ꯑꯗꯣ ꯏꯆꯥꯒꯨꯝꯕ, ꯈꯨꯠꯂꯥꯏ ꯍꯥꯏꯕꯁꯦ ꯄꯥꯏꯔꯝꯗꯥꯏ ꯁꯣꯛꯂꯝꯗꯥꯏ ꯂꯥꯏꯕꯛ ꯀꯠꯀꯗꯧꯕꯅꯤꯀꯣ꯫ ꯑꯩꯅ ꯂꯨꯅ ꯇꯧꯔꯤꯕ ꯃꯈꯩ ꯈꯨꯠꯂꯥꯏ ꯑꯁꯤꯅ ꯑꯩꯒꯤ ꯊꯋꯥꯏꯁꯨ ꯀꯟꯒꯗꯧꯔꯤꯕꯅꯤ꯫ ꯂꯨꯗ ꯂꯨꯔꯛꯂꯕ, ꯆꯤꯗ ꯆꯤꯔꯛꯂꯕ ꯂꯥꯟꯐꯝ ꯑꯃꯗ ꯍꯦꯛꯇ ꯑꯣꯏꯁꯅꯨ, ꯑꯩꯒꯤ ꯊꯋꯥꯏꯁꯦ ꯈꯨꯠꯂꯥꯏ ꯑꯗꯨꯅ ꯀꯟꯕꯤꯒꯗꯧꯔꯤꯕꯅꯤꯀꯣ꯫ ꯁꯦ, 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 ꯅꯔꯥꯏꯕꯛ ꯀꯠꯂꯨ, ꯑꯗꯨꯒ ꯊꯥꯡꯁꯦ ꯆꯦꯠꯅ ꯄꯥꯏꯌꯨ꯫" ꯂꯝꯖꯤꯡꯕꯁꯨ ꯑꯣꯖꯥ ꯑꯗꯨꯅ ꯍꯥꯏꯔꯤꯕꯗꯨ ꯊꯋꯥꯏ ꯌꯥꯎꯅ ꯇꯥꯔꯝꯃꯤ꯫ ꯑꯗꯨꯒꯤ ꯃꯇꯨꯡ ꯑꯣꯖꯥ ꯑꯗꯨꯅ ꯍꯥꯏꯕꯒꯤ ꯃꯇꯨꯡ ꯏꯟꯅ ꯊꯥꯡ ꯑꯗꯨꯕꯨ ꯃꯔꯥꯏꯕꯛ ꯀꯠꯆꯔꯝꯃꯤ꯫ ꯑꯗꯨꯒꯤ ꯃꯇꯨꯡ ꯊꯥꯡ ꯑꯗꯨ ꯇꯞꯅ ꯇꯞꯅ ꯍꯥꯏꯕ ꯍꯧꯔꯛꯂꯝꯃꯤ꯫ ꯑꯁꯨꯝꯅ ꯄꯨꯡꯖꯥ ꯈꯔ ꯃꯍꯩ ꯑꯣꯏꯔꯥꯏꯔꯕ ꯃꯇꯨꯡꯗ ꯑꯌꯨꯛꯀꯤ ꯆꯥꯛ ꯆꯥꯕ ꯃꯇꯝ ꯑꯣꯏꯔꯛꯂꯗꯨꯅ ꯂꯣꯏꯁꯤꯜꯂꯝꯃꯤ꯫ ꯂꯝꯖꯤꯡꯕ ꯃꯍꯩ ꯈꯔ ꯑꯣꯏꯔꯥꯏꯕ ꯂꯣꯏꯔꯕ ꯃꯇꯨꯡꯗ ꯃꯄꯥ ꯃꯃꯥꯒꯤ ꯅꯥꯛꯇ ꯂꯥꯛꯂꯝꯃꯤ꯫ ꯃꯈꯨꯠꯇ ꯄꯥꯏꯔꯤꯕ ꯊꯥꯡ ꯑꯗꯨ ꯍꯥꯏꯔ ꯍꯥꯏꯔꯒ ꯌꯥꯝ ꯍꯔꯥꯎꯅ ꯃꯃꯥ ꯃꯄꯥꯒꯤ ꯅꯥꯛꯇ ꯆꯪꯂꯛꯏ꯫ ꯑꯗꯨꯒ ꯑꯁꯨꯝꯅ ꯍꯥꯏꯔꯝꯃꯤ, "ꯄꯥꯕꯨꯡ, ꯄꯥꯕꯨꯡ, ꯏꯃꯥ, ꯑꯩꯒꯤ ꯊꯥꯡꯅꯤ ꯇꯨ, ꯑꯣꯖꯥꯅ ꯄꯤꯕꯤꯔꯤꯕ꯫ ꯑꯣꯖꯥꯅ ꯍꯣꯔꯦꯟ ꯑꯃꯨꯛ ꯇꯝꯂꯁꯤ, ꯆꯥꯛ ꯆꯥꯕꯒꯤ ꯃꯇꯝ ꯑꯣꯏꯔꯦꯅ ꯍꯥꯏꯔꯛꯏꯕ꯫" "ꯏꯄꯥꯒꯤ ꯅꯨꯡꯁꯤꯕ, ꯏꯆꯥꯅ ꯊꯥꯡ ꯄꯥꯏꯕꯁꯤ ꯎꯔꯒ ꯏꯆꯥꯒꯤ ꯃꯒꯨꯟ ꯑꯁꯤꯅ ꯈꯔ ꯍꯦꯜꯂꯤꯅꯦ꯫ ꯆꯨꯝꯗ꯭ꯔꯣ ꯃꯃꯥ, ꯑꯩꯅ ꯍꯥꯏꯔꯤꯕꯁꯤꯕꯣ, ꯍꯥ?" "ꯆꯨꯝꯃꯦ ꯏꯅꯤꯡꯊꯧ, ꯏꯆꯥꯁꯤꯡ ꯑꯁꯤꯗꯤ ꯌꯥꯝꯅ ꯅꯨꯡꯁꯤ꯫ ꯏꯃꯥꯅ ꯏꯆꯥꯕꯨ ꯐꯪꯖꯕꯗꯤ ꯄꯣꯛꯄꯒꯤ ꯃꯍꯩꯕꯨ ꯌꯥꯜꯂꯦꯗꯣ, ꯏꯃꯥꯒꯤ ꯊꯋꯥꯏ ꯑꯣꯏꯕ꯫" ꯑꯁꯨꯝꯅ ꯅꯨꯃꯤꯠ ꯑꯗꯨꯗꯒꯤ ꯍꯧꯗꯨꯅ ꯂꯝꯖꯤꯡꯕꯗ ꯃꯈꯜ ꯀꯌꯥꯒꯤ ꯃꯍꯩ ꯇꯝꯕꯤꯔꯝꯃꯤ꯫ ꯑꯁꯨꯝꯅ ꯂꯦꯞꯇꯅ ꯇꯝꯂꯛꯄꯅ ꯍꯧꯖꯤꯛꯇꯤ ꯂꯝꯖꯤꯡꯕ ꯆꯍꯤ 20 ꯃꯄꯨꯡ ꯐꯥꯔꯛꯂꯦꯗꯣ꯫ ꯑꯗꯨꯕꯨ ꯅꯨꯃꯤꯠ ꯈꯨꯗꯤꯡꯒꯤ ꯈꯨꯠꯂꯥꯏ ꯑꯣꯏꯔꯥꯏꯕꯗꯤ ꯂꯦꯞ꯫ ꯅꯨꯃꯤꯠ ꯑꯗꯨꯁꯨ ꯂꯝꯖꯤꯡꯕ ꯑꯣꯖꯥ ꯁꯃꯨꯒꯤ ꯃꯅꯥꯛꯇ ꯂꯥꯛꯂꯝꯃꯤ꯫ ꯑꯗꯨꯒ ꯑꯣꯖꯥꯕꯨ ꯀꯧꯖꯩ꯫ "ꯑꯣꯖꯥ! ꯑꯣꯖꯥ! ꯅꯅꯥꯏ ꯂꯥꯛꯆꯔꯤ, ꯑꯣꯖꯥ!" ꯃꯇꯝ ꯑꯗꯨꯗ ꯂꯨꯋꯥꯡ ꯂꯩꯃꯅ, "ꯍꯣ, ꯃꯖꯥ ꯏꯕꯨꯡꯉꯣ, ꯑꯩꯈꯣꯏ ꯄꯥꯕꯨꯡꯗꯣ, ꯅꯣꯏ ꯑꯣꯖꯥꯗꯣ ꯂꯩꯇꯦ꯫ ꯏꯄꯥ ꯅꯤꯡꯊꯧꯒ ꯊꯕꯛ ꯆꯠꯈꯤꯕꯅꯤ, ꯎꯍꯧꯗ꯭ꯔꯕ꯭ꯔꯣ?" "ꯃꯁꯤꯒꯤ ꯃꯤ ꯁꯤꯗꯕꯤꯁꯦ, ꯃꯁꯤ ꯍꯦꯛꯇ ꯊꯦꯡꯅꯅꯤꯕ꯫ ꯑꯩꯗꯀꯣ ꯁꯤꯖꯅꯤꯡꯉꯕꯅꯦ ꯑꯋꯣꯏꯕ꯫ ꯃꯥꯒꯤ ꯃꯁꯛꯁꯤꯅ ꯈꯔ ꯊꯤꯔꯝꯃꯗꯤꯅꯦ, ꯑꯩꯁꯨ ꯆꯤꯟꯁꯤ ꯀꯟꯕ ꯌꯥꯕꯅꯦ꯫ ꯃꯁꯛ ꯏꯐ ꯐꯖꯕꯁꯤꯗ ꯑꯩ ꯃꯥꯏꯁꯤ ꯅꯣꯛꯈꯠꯄ ꯐꯥꯎꯕ ꯉꯝꯗ꯭ꯔꯦꯕ꯫ ꯑꯁ, ꯑꯩꯕꯨ ꯍꯜꯂꯁꯤꯔꯅꯦ?" "ꯍꯣ, ꯃꯖꯥ ꯏꯕꯨꯡꯉꯣ, ꯀꯩꯒꯤꯅꯣ ꯇꯨꯃꯤꯟꯅ ꯂꯩꯕꯤꯔꯤꯕ ꯑꯗꯨꯕꯣ? ꯑꯗꯣ ꯃꯖꯥ ꯏꯕꯨꯡꯉꯣ, ꯅꯪ ꯁꯥꯎꯒꯅꯨꯀꯣ, ꯑꯩꯗꯤ ꯄꯉꯥꯡꯗ ꯉꯥꯡꯕꯅꯦꯕ꯫ ꯑꯗꯣ ꯀꯩꯅꯣꯝꯇ ꯍꯥꯏꯒꯦ꯫" ꯍꯥꯏꯌꯨ꯫ ꯀꯩ ꯍꯥꯏꯒꯦ ꯍꯥꯏꯅꯣ, ꯂꯨꯋꯥꯡ ꯂꯩꯃ? "ꯍꯣ, ꯑꯗꯨꯕꯨꯔꯣ, ꯑꯁꯤꯅꯤꯗ꯫ ꯑꯩꯅ ꯅꯣꯏꯒꯤ ꯀꯣꯅꯨꯡ ꯑꯁꯤꯗ ꯂꯩꯔꯛꯄꯗꯒꯤꯅꯦ, ꯉꯁꯤ ꯐꯥꯎꯕ ꯀꯣꯅꯨꯡꯒꯤ ꯋꯥꯡꯃꯗ ꯅꯣꯡꯃꯇ ꯊꯣꯛꯇ꯭ꯔꯤ꯫ ꯑꯗꯨꯅ ꯉꯁꯤꯗꯤ ꯑꯩꯕꯨ ꯀꯣꯏꯕ ꯄꯨꯕꯤꯌꯣꯕ, ꯀꯣ?" "ꯉꯝꯃꯔꯣꯏ꯫ ꯍꯣꯔꯦꯟ ꯄꯥꯕꯨꯡꯅ ꯑꯩꯕꯨ ꯆꯩꯕꯤꯅꯤ꯫ ꯑꯩꯗꯤ ꯄꯥꯕꯨꯡꯒꯤ ꯑꯌꯥꯕ ꯌꯥꯎꯗ꯭ꯔꯕꯗꯤ ꯇꯜꯂꯦ꯫ ꯑꯗꯣ ꯍꯌꯦꯡ ꯑꯣꯏꯅ ꯆꯠꯂꯁꯤ꯫ ꯑꯩ ꯆꯠꯂꯒꯦꯀꯣ꯫" ꯑꯁꯤ ꯍꯥꯏꯔꯝꯂꯒ ꯍꯟꯈꯤꯒꯦ ꯇꯧꯔꯤꯉꯩ ꯂꯝꯖꯤꯡꯕꯒꯤ ꯃꯃꯥꯁꯨ ꯂꯥꯛꯂꯝꯃꯤ꯫ ꯏꯃꯥꯒ ꯂꯝꯖꯤꯡꯕ ꯀꯩꯗꯧꯔꯦ? ꯑꯣꯖꯥ ꯂꯩꯔꯝꯗ꯭ꯔꯕ꯭ꯔꯣ? ꯑꯗꯣ ꯅꯆꯟ ꯂꯨꯋꯥꯡꯂꯩꯃꯅ ꯀꯣꯏꯕ ꯄꯨꯕꯤꯌꯨ ꯍꯥꯏꯔꯒ ꯀꯔꯤꯒꯤ ꯄꯨꯗ꯭ꯔꯤꯕꯅꯣ? ꯆꯣ ꯆꯣ, ꯂꯥꯟꯃꯤ ꯈꯔ ꯂꯣꯏꯅꯗꯨꯅꯅꯦ ꯐꯖꯕ ꯃꯐꯝ ꯈꯔ ꯀꯣꯏꯊꯣꯛꯂꯨꯆꯣ꯫ ꯑꯁ, ꯏꯃꯥ, ꯑꯩꯅ ꯈꯜꯂꯤꯁꯤꯒ꯫ ꯍꯣ, ꯀꯩꯁꯨ ꯈꯜꯂꯨꯅꯨ꯫ ꯆꯣ ꯆꯣ ꯆꯣ, ꯂꯥꯟꯃꯤ ꯈꯔ ꯂꯣꯏꯅꯈꯣꯀꯣ꯫ ꯂꯨꯋꯥꯡꯂꯩꯃ, ꯅꯐꯤ ꯂꯣꯏꯁꯤꯜꯂꯨꯔꯣ꯫ ꯉꯥꯏꯍꯥꯛ ꯀꯣꯏꯊꯣꯛꯂꯨꯔꯣ ꯆꯠꯂꯣ ꯅꯕꯨꯡꯒ꯫ ꯂꯝꯖꯤꯡꯕꯁꯨ ꯃꯃꯥꯅ ꯍꯥꯏꯔꯤꯕ ꯑꯗꯨꯗꯒꯤ ꯀꯔꯤꯁꯨ ꯍꯥꯏꯕ ꯉꯝꯖꯗꯦ꯫ ꯃꯆꯤꯟꯅ ꯃꯨꯔꯨꯝ ꯃꯨꯔꯨꯝ ꯁꯣꯟꯗꯨꯅ ꯃꯥꯒꯤ ꯀꯥꯗ ꯂꯣꯏꯁꯤꯟꯕ ꯆꯪꯈꯤꯔꯝꯃꯤ꯫ ꯂꯝꯖꯤꯡꯕ ꯃꯥꯒꯤ ꯀꯥ ꯌꯧꯔꯕ ꯃꯇꯝꯅꯤ꯫ ꯃꯐꯤ ꯃꯔꯣꯜ ꯂꯣꯏꯁꯤꯟ ꯂꯣꯏꯁꯤꯟꯅ ꯑꯁꯨꯝꯅ ꯃꯆꯤꯟꯗ ꯍꯥꯏꯖꯔꯤ꯫ ꯏꯃꯥ, ꯏꯃꯥ, ꯅꯪꯁꯤꯗꯤꯕꯀꯣ, ꯅꯪ ꯉꯥꯏꯔꯤꯁꯤꯅꯦ ꯑꯩꯅ ꯍꯩꯅꯔꯣꯏꯗꯕ ꯊꯕꯛꯁꯦ ꯑꯁꯤꯗ ꯇꯧꯍꯟꯗꯣꯏ ꯍꯣꯠꯅꯅꯤꯕ꯫ ꯅꯨꯄꯤꯃꯛꯀꯤ ꯃꯑꯣꯡꯅꯦ, ꯌꯥꯝꯅꯒ ꯀꯣꯏꯕ ꯆꯠꯅꯤꯡꯕꯒꯤ ꯃꯑꯣꯡꯅꯦꯕ ꯃꯥꯒꯤꯗꯣ꯫ ꯈꯪꯉꯤꯕ, ꯐꯖꯕ ꯃꯐꯝꯗ ꯄꯨꯕꯒꯤ ꯃꯍꯨꯠꯇ ꯃꯤꯅ ꯆꯪꯅꯗꯕ ꯁꯥ ꯀꯩ ꯂꯩꯕ ꯎꯃꯪꯗ ꯑꯣꯏꯅ ꯀꯣꯏꯔꯨꯒꯦꯕ, ꯈꯪꯉꯤꯕ ꯃꯥ꯫ ꯑꯃꯔꯣꯝꯗ ꯂꯨꯋꯥꯡꯂꯩꯃꯁꯨ ꯃꯐꯤ ꯂꯣꯏꯁꯤꯟꯕ ꯂꯣꯏꯗꯨꯅ ꯑꯁꯨꯝꯅ ꯈꯟꯖꯔꯤ꯫ ꯑꯁꯤꯕꯨ ꯅꯤꯡꯊꯧꯒꯤ ꯃꯆꯥꯅꯤ, ꯅꯨꯄꯤꯗꯧꯅ ꯄꯩꯅ ꯄꯩꯔꯤꯕ, ꯄꯩꯖꯔꯁꯨ ꯃꯁꯛꯇꯤ ꯑꯔꯣꯏꯕꯤꯅꯤ꯫ ꯃꯥꯅ ꯐꯖꯔꯤꯁꯤ꯫ ꯑꯩꯅ ꯀꯣꯅꯨꯡꯒꯤ ꯋꯥꯡꯃꯗ ꯀꯣꯏꯔꯨꯁꯤ ꯍꯥꯏꯔꯤꯁꯦ ꯃꯥꯒꯤ ꯃꯁꯛꯁꯤ ꯄꯦꯟꯅ ꯌꯦꯡꯖꯒꯦꯅ ꯈꯜꯂꯒ ꯍꯥꯏꯔꯤꯕꯅꯦꯕ꯫ ꯃꯥꯅꯗꯤ ꯀꯩꯁꯨ ꯈꯪꯕ ꯅꯠꯇꯦꯅꯦꯁꯦ꯫ ꯀꯥꯟꯅꯗꯦ, ꯐꯠ ꯐꯠ ꯂꯣꯏꯁꯤꯜꯂꯒ ꯃꯥꯒꯤ ꯃꯅꯥꯛꯇ ꯆꯠꯂꯒꯦ꯫ ꯑꯁꯤ ꯈꯟꯅ ꯂꯨꯋꯥꯡꯂꯩꯃꯗꯣ ꯊꯨꯅ ꯂꯣꯏꯁꯤꯟꯗꯨꯅ ꯂꯝꯖꯤꯡꯕ ꯊꯣꯛꯂꯛꯄ ꯉꯥꯏꯅ ꯂꯩꯔꯤ꯫ ꯂꯝꯖꯤꯡꯕꯁꯨ ꯃꯅꯥꯏ ꯃꯆꯟ ꯀꯌꯥꯒ ꯂꯣꯏꯅꯗꯨꯅ ꯊꯣꯔꯛꯂꯝꯃꯤ꯫ ꯂꯝꯖꯤꯡꯕꯅ ꯂꯨꯋꯥꯡꯂꯩꯃꯒꯤ ꯃꯅꯥꯛꯇ ꯆꯪꯂꯛꯂꯒ ꯃꯈ꯭ꯋꯥꯡꯗ ꯄꯥꯏꯔꯒ ꯁꯒꯣꯜ ꯃꯊꯛꯇ ꯊꯥꯡꯒꯠꯄꯤꯔꯝꯃꯤ꯫ ꯈꯨꯗꯛꯇ ꯈꯪꯍꯧꯗꯅ ꯊꯥꯡꯒꯠꯂꯛꯄ ꯑꯗꯨꯗ ꯂꯨꯋꯥꯡꯂꯩꯃꯗꯤ ꯁꯣꯔꯒ ꯐꯨꯜꯂꯦ ꯍꯥꯏꯕꯗꯨꯅꯤ꯫ ꯑꯁꯨꯝꯅ ꯃꯈꯣꯏ ꯀꯣꯅꯨꯡ ꯑꯗꯨꯗꯒꯤ ꯊꯣꯔꯛꯈꯤꯔꯝꯃꯤ꯫ ꯉꯥꯏꯍꯥꯛ ꯑꯁꯨꯝ ꯂꯥꯛꯂꯕ ꯃꯇꯨꯡꯗ ꯂꯝꯖꯤꯡꯕꯅ ꯎꯃꯪꯂꯣꯝꯗ ꯑꯣꯏꯅ ꯐꯖꯕ ꯃꯐꯝ ꯌꯦꯡꯂꯨꯁꯤ ꯍꯥꯏꯔꯛꯈꯤ꯫ ꯂꯥꯟꯃꯤꯁꯤꯡ ꯑꯗꯨꯁꯨ ꯂꯝꯖꯤꯡꯕꯒꯤ ꯌꯥꯊꯪ ꯃꯇꯨꯡ ꯏꯟꯅ ꯎꯃꯪꯗ ꯊꯧꯔꯛꯂꯝꯃꯤ꯫ ꯎꯃꯪ ꯑꯗꯨꯒꯤ ꯃꯌꯥꯏ ꯌꯧꯕꯒ ꯁꯒꯣꯜ ꯈꯥꯝꯗꯨꯅ ꯂꯨꯋꯥꯡꯂꯩꯃꯗ ꯑꯁꯨꯝꯅ ꯍꯥꯏꯔꯛꯈꯤ꯫ ꯏꯆꯟ, ꯍꯧꯖꯤꯛꯇꯤ ꯐꯖꯕ ꯃꯐꯝ ꯍꯥꯏꯕꯗꯣ ꯌꯧꯔꯦꯗꯣ꯫ ꯃꯐꯝ ꯑꯁꯦ ꯌꯥꯝꯅ ꯐꯖꯕꯅꯤ꯫ ꯂꯥꯟꯃꯤ ꯃꯌꯥꯝꯒ ꯅꯍꯥꯛꯅ ꯌꯦꯡꯅꯤꯡꯉꯤꯕ ꯃꯐꯝꯁꯤꯡꯗꯣ ꯈꯟ ꯈꯟꯗꯨꯅ ꯌꯦꯡꯖꯔꯨꯔꯣꯀꯣ꯫ ꯑꯩꯗꯤ ꯇꯣꯏꯅ ꯂꯥꯛꯂꯒ ꯌꯦꯡꯕꯅꯤꯅ ꯌꯦꯡꯅꯤꯡꯗ꯭ꯔꯦ꯫ ꯃꯐꯝꯁꯤꯗ ꯍꯪꯆꯤꯠ ꯂꯥꯡꯗꯨꯅ ꯂꯩꯔꯝꯒꯦ꯫ ꯑꯁꯤ ꯍꯥꯏꯔꯕ ꯃꯇꯨꯡꯗ ꯂꯥꯟꯃꯤꯁꯤꯡ ꯑꯗꯨꯅ ꯂꯨꯋꯥꯡꯂꯩꯃꯕꯨ ꯎꯃꯪ ꯑꯗꯨꯗ ꯑꯁꯨꯝ ꯄꯨꯁꯤꯜꯂꯛꯈꯤ꯫ ꯂꯨꯋꯥꯡꯂꯩꯃꯅ ꯑꯁꯨꯝ ꯈꯔ ꯂꯥꯞꯅ ꯌꯦꯡꯂꯛꯄꯗ ꯀꯩ ꯃꯃꯥ ꯃꯆꯥ ꯂꯥꯛꯅ ꯐꯥꯅ ꯁꯥꯟꯅꯔꯤꯕꯗꯣ ꯂꯨꯋꯥꯡꯂꯩꯃꯅ ꯎꯔꯝꯃꯤ꯫ ꯃꯇꯝ ꯑꯗꯨꯗ ꯂꯨꯋꯥꯡꯂꯩꯃꯗꯤ ꯀꯔꯤꯁꯨ ꯈꯟꯕ ꯇꯧꯗꯅ ꯀꯩ ꯑꯗꯨꯒꯤ ꯃꯅꯥꯛꯇ ꯑꯁꯨꯝ ꯑꯁꯨꯝ ꯆꯪꯁꯤꯜꯂꯛꯂꯝꯃꯤ꯫ ꯇꯥꯟꯖꯥ ꯑꯗꯨꯗ ꯑꯇꯣꯞꯄ ꯀꯩ ꯑꯃꯅ ꯂꯨꯋꯥꯡꯂꯩꯃꯕꯨ ꯆꯥꯔꯒꯦ ꯈꯟꯅ ꯉꯔꯪ ꯉꯔꯪ ꯉꯪꯂꯗꯨꯅ ꯑꯁꯨꯝ ꯆꯪꯁꯤꯜꯂꯛꯂꯝꯃꯤ꯫ ꯂꯥꯟꯃꯤ ꯑꯃꯅ ꯂꯨꯋꯥꯡꯂꯩꯃꯗ "ꯏꯆꯟ, ꯏꯆꯟ" ꯍꯥꯏꯅ ꯀꯧꯔꯝꯃꯤ꯫ ꯂꯨꯋꯥꯡꯂꯩꯃꯁꯨ ꯂꯥꯟꯃꯤ ꯑꯗꯨꯗ ꯌꯦꯡꯂꯛꯄꯗ ꯀꯩ ꯑꯃ ꯃꯌꯥ ꯂꯥꯎꯅ ꯀꯥꯊꯣꯛꯂꯒ ꯆꯪꯂꯛꯂꯤꯕꯗꯨ ꯎꯔꯝꯃꯤ꯫ ꯂꯨꯋꯥꯡꯂꯩꯃꯗꯨ ꯀꯤꯃꯟꯈꯤꯕꯅ ꯂꯥꯎꯔꯒ ꯆꯦꯟꯕ ꯍꯧꯔꯝꯃꯤ꯫ ꯂꯥꯟꯃꯤ ꯃꯌꯥꯝ ꯑꯗꯨꯁꯨ ꯍꯧꯖꯤꯛꯇꯤ ꯀꯩ ꯑꯗꯨꯒ ꯃꯥꯌꯣꯛꯅꯅꯕ ꯁꯦꯝ ꯁꯥꯅꯔꯝꯃꯤ꯫ ꯑꯗꯨꯒ ꯂꯨꯋꯥꯡꯂꯩꯃꯗꯤ ꯄꯥꯈꯠ ꯄꯥꯈꯠꯅ ꯆꯦꯜꯂꯛꯄꯗ ꯈꯨꯗꯤ ꯊꯤꯗꯨꯅ ꯇꯨꯔꯝꯃꯤ꯫ ꯑꯁꯨꯝꯅ ꯎꯃꯪ ꯑꯗꯨꯗꯒꯤ ꯀꯩ ꯃꯉꯥ ꯇꯔꯨꯛ ꯑꯃꯁꯨ ꯊꯣꯛꯂꯛꯈꯤ꯫ ꯑꯃꯔꯣꯝꯗꯅ ꯂꯝꯖꯤꯡꯕꯁꯨ ꯂꯥꯟꯃꯤ ꯃꯌꯥꯝꯅ ꯂꯥꯡꯅꯔꯤꯕꯗꯨ ꯇꯥꯕꯗꯒꯤ ꯂꯥꯟꯃꯤꯁꯤꯡꯒꯤ ꯃꯅꯥꯛꯇ ꯂꯥꯛꯂꯝꯃꯤ꯫ ꯂꯝꯖꯤꯡꯕꯅ ꯃꯌꯥꯝꯒꯤ ꯃꯅꯥꯛꯇ ꯌꯧꯔꯛꯄꯗ ꯀꯩ ꯈꯔ ꯂꯩꯔꯤꯕ ꯑꯗꯨ ꯎꯔꯝꯃꯤ꯫ ꯑꯗꯨꯒ ꯃꯈꯥ ꯇꯥꯅ ꯌꯦꯡꯂꯛꯄꯗ ꯂꯨꯋꯥꯡꯂꯩꯃꯗꯤ ꯎꯔꯝꯗꯦ꯫ ꯂꯝꯖꯤꯡꯕꯅ "ꯂꯨꯋꯥꯡꯂꯩꯃꯗꯤ?" ꯍꯥꯏꯅ ꯍꯪꯂꯝꯃꯤ꯫ ꯃꯇꯝ ꯑꯗꯨꯗ ꯂꯥꯟꯃꯤꯁꯤꯡ ꯑꯗꯨꯅ ꯂꯨꯋꯥꯡꯂꯩꯃꯅ ꯆꯦꯟꯈꯤꯕ ꯃꯥꯏꯀꯩꯗꯣ ꯇꯥꯛꯂꯝꯃꯤ꯫ ꯂꯝꯖꯤꯡꯕ ꯃꯁꯥ ꯄꯨꯝꯕ ꯄꯥꯈꯠꯈ꯭ꯔꯦ꯫ ꯂꯨꯋꯥꯡꯂꯩꯃ ꯑꯋꯥꯐꯝꯗ ꯇꯥꯔꯝꯂꯗ꯭ꯔꯥ ꯈꯜꯂꯨꯕꯗ꯫ ꯄꯟꯊꯕ ꯇꯧꯗ ꯂꯝꯖꯤꯡꯕꯒꯤ ꯃꯈ꯭ꯋꯥꯡꯗꯒꯤ ꯊꯥꯡ ꯁꯠꯇꯨꯅ ꯑꯁꯨꯝꯅ ꯍꯥꯏꯔꯛꯏ, "ꯂꯥꯟꯃꯤ ꯃꯌꯥꯝ, ꯀꯩꯁꯤꯡꯁꯦ ꯃꯥꯏꯊꯤꯕ ꯄꯤꯔꯁꯤ꯫ ꯈꯨꯠꯂꯥꯏ ꯁꯠꯇꯣꯛꯇꯨꯅ ꯀꯩꯁꯤꯡꯁꯦ ꯍꯥꯠꯂꯁꯤ!" ꯑꯁꯤ ꯍꯦꯛ ꯍꯥꯏꯕꯒ ꯌꯥꯝꯂꯕ ꯂꯥꯟꯃꯤꯁꯤꯡ ꯑꯗꯨꯅ ꯑꯃꯨꯛꯇꯗ ꯄꯨꯟꯅ ꯆꯪꯁꯤꯜꯂꯛꯇꯨꯅ ꯀꯩ ꯈꯔ ꯑꯗꯨ ꯃꯥꯏꯊꯤꯕ ꯄꯤꯔꯝꯃꯤ꯫ ꯂꯝꯖꯤꯡꯕ ꯍꯧꯖꯤꯛꯇꯤ ꯂꯨꯋꯥꯡꯂꯩꯃꯕꯨ ꯊꯤꯕ ꯍꯧꯔꯛꯂꯝꯃꯤ꯫ ꯑꯁꯨꯝꯅ ꯊꯤꯔꯛꯄꯗ ꯂꯨꯋꯥꯡꯂꯩꯃꯗꯣ ꯂꯩꯃꯥꯏꯗ ꯎꯞꯇꯒ ꯇꯥꯗꯨꯅ ꯂꯩꯔꯤꯕ ꯑꯗꯨ ꯎꯔꯝꯃꯤ꯫ ꯃꯗꯨ ꯎꯕꯗ ꯂꯝꯖꯤꯡꯕꯅ ꯂꯨꯋꯥꯡꯂꯩꯃꯕꯨ ꯂꯩꯃꯥꯏꯗꯒꯤ ꯀꯣꯡꯈꯠꯇꯨꯅ ꯃꯇꯝꯕꯥꯛꯇ ꯃꯀꯣꯛ ꯑꯗꯨ ꯊꯝꯂꯝꯃꯤ꯫ ꯑꯗꯨꯒ ꯂꯥꯟꯃꯤꯁꯤꯡꯗ ꯑꯁꯨꯝꯅ ꯍꯥꯏꯔꯝꯃꯤ, "ꯇꯥꯔꯤꯕ ꯂꯥꯟꯃꯤꯁꯤꯡ, ꯏꯁꯤꯡ ꯄꯨꯔꯛꯑꯣ, ꯊꯤꯜꯂꯕꯅꯤ!" ꯂꯥꯟꯃꯤ ꯑꯃꯅ ꯏꯁꯤꯡ ꯈꯔ ꯈꯨꯗꯛꯇ ꯄꯨꯔꯛꯏ꯫ ꯑꯗꯨꯒꯤ ꯃꯇꯨꯡ ꯂꯨꯋꯥꯡꯂꯩꯃꯒꯤ ꯃꯀꯣꯛꯇ ꯏꯁꯤꯡ ꯊꯥꯕꯤꯔꯝꯃꯤ꯫ ꯑꯗꯨꯒ ꯃꯃꯥꯏ ꯑꯗꯨꯁꯨ ꯏꯁꯤꯡ ꯃꯔꯤꯛ ꯈꯔ ꯈꯤꯛꯂꯝꯃꯤ꯫ ꯑꯗꯨꯝꯅ ꯇꯧꯔꯛꯄ ꯑꯗꯨꯗ ꯂꯨꯋꯥꯡꯂꯩꯃꯗꯣ ꯋꯥꯈꯜ ꯇꯥꯔꯛꯈꯤ꯫ ꯃꯃꯤꯠ ꯑꯗꯣ ꯇꯞꯅ ꯈꯖꯤꯛ ꯈꯖꯤꯛ ꯄꯥꯡꯊꯣꯔꯛꯄꯗ ꯂꯝꯖꯤꯡꯕꯒꯤ ꯃꯥꯏꯊꯣꯡ ꯎꯔꯛꯂꯝꯃꯤ꯫ ꯑꯗꯨꯒꯤ ꯃꯇꯨꯡ ꯃꯃꯤꯠ ꯑꯗꯣ ꯑꯃꯨꯛ ꯈꯨꯖꯤꯟꯈꯤ꯫ "ꯀꯔꯤꯅꯣ, ꯍꯧꯖꯤꯛ ꯐꯥꯎꯕ ꯃꯃꯤꯠ ꯄꯥꯡꯗ꯭ꯔꯤꯕ ꯑꯁꯤꯕꯣ? ꯂꯥꯟꯃꯤꯁꯥ, ꯍꯧꯖꯤꯛꯇꯤ ꯑꯩꯈꯣꯏ ꯀꯣꯅꯨꯡꯗ ꯆꯠꯂꯁꯤ!" ꯑꯁꯤ ꯍꯥꯏꯔꯕ ꯃꯇꯨꯡꯗ ꯃꯐꯝ ꯑꯗꯨꯗꯒꯤ ꯁꯒꯣꯜ ꯂꯩꯍꯧꯔꯤꯕ ꯃꯐꯝ ꯑꯗꯨ ꯐꯥꯎꯕ ꯂꯨꯋꯥꯡꯂꯩꯃꯕꯨ ꯂꯝꯖꯤꯡꯕꯅ ꯄꯝꯗꯨꯅ ꯄꯨꯔꯛꯂꯝꯃꯤ꯫ ꯁꯒꯣꯜꯒꯤ ꯃꯅꯥꯛ ꯍꯦꯛ ꯌꯧꯕꯒ ꯂꯨꯋꯥꯡꯂꯩꯃꯕꯨ ꯁꯒꯣꯜ ꯊꯛꯇ ꯍꯥꯞꯇꯨꯅ ꯄꯨꯔꯛꯄ ꯍꯧꯔꯝꯃꯤ꯫ ꯑꯗꯨꯒ ꯂꯨꯋꯥꯡꯂꯩꯃꯒꯤ ꯊꯃꯣꯏꯅꯨꯡꯗ ꯑꯁꯨꯝꯅ ꯈꯟꯖꯔꯤ, "ꯑꯩꯗꯤꯕꯀꯣ ꯅꯣꯛꯅꯤꯡꯈ꯭ꯔꯦꯗ ꯑꯋꯣꯏꯕ꯫ ꯃꯁꯤ ꯅꯨꯄꯥꯁꯦ ꯈꯔꯗꯤ ꯋꯥꯔꯝꯃꯅꯤ꯫ ꯑꯩꯉꯣꯟꯗ ꯋꯥ ꯐꯖꯅꯁꯨ ꯍꯥꯏꯕꯤꯗꯦ꯫ ꯑꯩꯁꯤꯕꯨ ꯃꯥꯒꯤ ꯌꯦꯛꯅꯕ ꯇꯧꯅ꯫ ꯈꯔ ꯁꯥꯎꯒꯠꯂꯁꯨ ꯅꯨꯄꯥꯗꯤ ꯅꯨꯄꯥꯅꯤꯀꯣ ꯅꯍꯥꯛꯁꯦ꯫" ꯑꯁꯤ ꯍꯥꯏꯔꯒ ꯃꯣꯃꯣꯟ ꯅꯣꯛꯆꯩ꯫ ꯄꯨꯡꯖꯥ ꯈꯔꯒꯤ ꯃꯇꯨꯡꯅꯤ꯫ ꯀꯣꯅꯨꯡꯒꯤ ꯁꯅꯥꯊꯣꯡꯗ ꯍꯦꯛ ꯌꯧꯔꯛꯄꯒ ꯂꯨꯋꯥꯡꯂꯩꯃ ꯂꯝꯖꯤꯡꯕꯗ ꯑꯁꯨꯝꯅ ꯍꯥꯏꯔꯛꯏ, "ꯑꯣꯍꯣꯏ ꯏꯕꯨꯡꯉꯣ, ꯑꯃꯨꯛꯇ ꯈꯥꯝꯃꯨꯁꯦ꯫ ꯑꯩꯁꯦ ꯀꯣꯛ ꯌꯥꯝꯅ ꯉꯥꯎꯔꯦ ꯁꯒꯣꯜ ꯇꯣꯡꯕꯁꯦ꯫ ꯑꯗꯨꯅ ꯑꯩ ꯁꯒꯣꯜ ꯇꯣꯡꯕ ꯉꯝꯃꯔꯣꯏ, ꯈꯣꯡꯅ ꯑꯣꯏꯅ ꯂꯥꯛꯆꯍꯧꯔꯒꯦ꯫" "ꯏꯆꯟ, ꯃꯗꯨ ꯌꯥꯗꯦꯀꯣ, ꯌꯧꯔꯒꯨꯝꯕꯅꯤ꯫ ꯁꯒꯣꯜ ꯑꯗꯨꯝ ꯇꯣꯡꯉꯨꯕ꯫ ꯈꯣꯡꯅ ꯆꯪꯂꯕꯗꯤ ꯍꯣꯔꯦꯟ ꯑꯩꯒꯤ ꯏꯃꯥꯅ ꯁꯣꯏꯗꯅ ꯁꯥꯎꯔꯛꯀꯅꯤꯕ꯫" "ꯈꯪꯗꯦ, ꯈꯪꯗꯦ, ꯑꯩꯗꯤ ꯇꯣꯡꯕ ꯉꯝꯃꯔꯣꯏ ꯍꯥꯏꯔꯤꯕꯁꯤꯅꯤ꯫ ꯑꯩ ꯈꯣꯡꯅ ꯂꯥꯛꯀꯅꯤ꯫" ꯑꯁꯤ ꯍꯥꯏꯔꯒ ꯐꯟ ꯆꯣꯡꯊꯈꯤꯔꯝꯃꯤ꯫ ꯑꯗꯨꯒ ꯃꯈꯣꯡ ꯑꯗꯨ ꯂꯩꯊꯦꯛꯄ ꯁꯥꯔꯝꯃꯤ꯫ "ꯑꯌꯣ, ꯑꯌꯣ, ꯑꯁ, ꯈꯣꯡꯁꯦ ꯂꯩꯊꯦꯛꯈ꯭ꯔꯦꯕ꯫ ꯉꯁꯥꯏꯅ ꯑꯩꯅ ꯍꯥꯏꯕꯗꯣ ꯌꯥꯔꯝꯃꯗꯤ ꯀꯩꯁꯨ ꯈꯣꯡꯁꯦ ꯁꯣꯛꯂꯝꯃꯣꯏꯗꯕꯅꯦꯕ꯫ ꯑꯌꯣ, ꯏꯃꯥ, ꯑꯌꯣ!" ꯂꯝꯖꯤꯡꯕꯁꯨ ꯁꯒꯣꯜꯗꯒꯤ ꯀꯨꯝꯊꯔꯛꯇꯨꯅ ꯂꯨꯋꯥꯡꯂꯩꯃꯗ ꯑꯁꯨꯝꯅ ꯍꯥꯏꯔꯛꯂꯝꯃꯤ, "ꯂꯨꯋꯥꯡꯂꯩꯃ, ꯅꯪꯒꯤ ꯅꯤꯡꯉꯥꯏꯁꯤꯗꯤꯕ ꯑꯩ ꯌꯥꯝ ꯋꯥꯗꯧꯔꯤ ꯑꯋꯣꯏꯕ꯫ ꯑꯩꯁꯨ ꯈꯪꯉꯤ ꯅꯪꯒꯤ ꯊꯃꯣꯏꯅ ꯀꯔꯤ ꯈꯜꯂꯤ ꯍꯥꯏꯕꯗꯣ꯫ ꯍꯧꯖꯤꯛꯇꯤ ꯈꯣꯡꯁꯨ ꯂꯩꯊꯦꯛꯂꯕ ꯅꯠꯇ꯭ꯔꯣ? ꯂꯥꯛꯑꯣ, ꯂꯥꯛꯑꯣ, ꯑꯩ ꯄꯝꯕꯤꯔꯒꯦ, ꯂꯥꯛꯑꯣ꯫" ꯑꯁꯤ ꯍꯥꯏꯔꯒ ꯂꯨꯋꯥꯡꯂꯩꯃꯕꯨ ꯄꯝꯕꯤꯗꯨꯅ ꯆꯪꯂꯛꯄ ꯍꯧꯔꯝꯃꯤ꯫ ꯂꯨꯋꯥꯡꯂꯩꯃꯕꯨ ꯄꯝꯃꯒ ꯄꯨꯁꯤꯜꯂꯛꯄ ꯑꯗꯨꯗ ꯀꯣꯅꯨꯡꯒꯤ ꯃꯤꯌꯥꯝꯗꯣ ꯃꯃꯤꯠ ꯎꯏꯁꯤꯟꯗꯨꯅ ꯂꯨꯛꯊꯗꯨꯅ ꯂꯩꯔꯝꯃꯤ꯫ ꯑꯁꯨꯝꯅ ꯂꯨꯋꯥꯡꯂꯩꯃꯕꯨ ꯃꯥꯒꯤ ꯂꯩꯐꯝꯗ ꯊꯝꯕꯤꯔꯝꯂꯒ ꯂꯝꯖꯤꯡꯕ ꯃꯥꯒꯤ ꯀꯥꯗ ꯑꯃꯨꯛ ꯆꯠꯈꯤ꯫ ꯂꯝꯖꯤꯡꯕꯅ ꯍꯦꯛ ꯆꯠꯈꯤꯕꯒ ꯂꯨꯋꯥꯡꯂꯩꯃꯒꯤ ꯊꯃꯣꯏꯗ ꯑꯁꯨꯝꯅ ꯈꯟꯖꯍꯧꯔꯤ, "ꯀꯂꯛ ꯄꯦꯜꯂꯤꯅꯤ ꯑꯩꯉꯣꯟꯗ ꯂꯛꯅꯈꯣꯕꯅ꯫ ꯍꯧꯖꯤꯛꯇꯤ ꯅꯪꯁꯨ ꯋꯥꯔꯝꯃꯅꯤꯅꯦ꯫ ꯀꯔꯤꯕ ꯃꯥꯅ ꯍꯧꯖꯤꯛ ꯍꯥꯏꯈꯤꯕꯗꯣ? ꯑꯣ, ꯑꯣ, ꯏꯁ, ꯑꯩꯒꯤ ꯊꯃꯣꯏꯅ ꯀꯔꯤ ꯈꯜꯂꯤ ꯍꯥꯏꯕ ꯈꯪꯉꯤ ꯀꯥꯏꯗꯅꯒ, ꯈꯪꯁꯨ ꯈꯪꯂꯝꯂꯣꯏꯗꯕꯗ꯫" ꯑꯁꯤ ꯈꯟꯅ ꯂꯨꯋꯥꯡꯂꯩꯃꯗꯣ ꯋꯥꯈꯜ ꯅꯨꯡꯉꯥꯏꯅ ꯂꯩꯖꯔꯤ꯫ ꯑꯁꯨꯝꯅ ꯊꯥ ꯀꯌꯥ ꯑꯃꯁꯨ ꯍꯧꯖꯤꯟꯈꯤꯔꯝꯃꯤ꯫ ꯃꯇꯝ ꯑꯁꯤꯗ ꯂꯝꯖꯤꯡꯕ ꯃꯍꯩ ꯃꯄꯨꯡ ꯐꯥꯔꯦꯗꯣ꯫ ꯃꯍꯩ ꯃꯄꯨꯡ ꯐꯥꯔꯕꯗ ꯂꯝꯖꯤꯡꯕꯕꯨ ꯃꯄꯥꯅ ꯀꯧꯁꯤꯟꯗꯨꯅ ꯑꯁꯨꯝꯅ ꯍꯥꯏꯔꯝꯃꯤ, "ꯏꯄꯥꯒꯤ ꯅꯨꯡꯁꯤꯕ, ꯍꯧꯖꯤꯛꯇꯤ ꯅꯍꯥꯛ ꯅꯍꯩꯁꯨ ꯃꯄꯨꯡ ꯐꯥꯅ ꯍꯩꯔꯦꯗꯣ꯫ ꯅꯍꯥꯛꯀꯤ ꯑꯣꯖꯥ ꯑꯁꯤꯅ ꯊꯋꯥꯏ ꯍꯛꯆꯥꯡ ꯌꯥꯎꯅ ꯑꯋꯥ ꯑꯅꯥ ꯊꯤꯗꯅ ꯅꯍꯥꯛꯄꯨ ꯃꯇꯤꯛ ꯆꯥꯅ ꯃꯍꯩ ꯇꯝꯕꯤꯔꯦꯗꯣ꯫ ꯅꯍꯥꯛꯀꯤ ꯑꯣꯖꯥꯁꯤ ꯏꯆꯥꯒꯤꯗꯤ ꯈꯣꯌꯨꯝ ꯂꯥꯏꯒꯨꯝꯕꯅꯤ꯫ ꯑꯗꯨꯒ ꯏꯄꯥꯅ ꯅꯣꯡꯃ ꯏꯆꯥꯗ ꯍꯥꯏꯈꯤꯕꯗꯣ ꯅꯍꯥꯛ ꯅꯤꯡꯁꯤꯡꯂꯤꯕ꯭ꯔꯥ, ꯏꯄꯥꯒꯤ ꯅꯨꯡꯁꯤꯕ?" "ꯏꯄꯥ ꯏꯕꯨꯡꯉꯣ, ꯅꯆꯥ ꯀꯥꯎꯈ꯭ꯔꯦ꯫ ꯀꯔꯝꯕ ꯋꯥꯐꯝꯅꯣ, ꯏꯄꯥ ꯏꯕꯨꯡꯉꯣ?" "ꯏꯄꯥꯒꯤ ꯅꯨꯡꯁꯤꯕ, ꯅꯍꯥꯛꯅ ꯆꯥꯎꯕ ꯃꯄꯨꯡ ꯐꯥꯗ꯭ꯔꯤꯉꯩ ꯏꯄꯥꯗ ꯅꯍꯥꯛꯅ ꯃꯇꯤꯛ ꯃꯒꯨꯟ ꯂꯩꯕ ꯊꯥꯡ ꯑꯃ ꯄꯤꯌꯨ ꯍꯥꯏꯈꯤꯕꯗꯣ, ꯑꯗꯨꯕꯨ ꯀꯥꯎꯔꯕ꯭ꯔꯥꯅꯦ?" "ꯏꯄꯥ ꯅꯤꯡꯊꯧ, ꯅꯆꯥ ꯅꯤꯡꯁꯤꯡꯖꯔꯦ꯫ ꯑꯗꯨ ꯏꯄꯥ ꯅꯤꯡꯊꯧ, ꯍꯧꯖꯤꯛꯇꯤ ꯊꯥꯡ ꯑꯗꯨ ꯅꯆꯥꯗ ꯁꯤꯟꯅꯕꯤꯔꯣ꯫ ꯊꯥꯡ ꯑꯗꯨ ꯎꯅꯤꯡꯕꯅ ꯂꯥꯡꯇꯛꯅꯔꯦ, ꯏꯄꯥ ꯅꯤꯡꯊꯧ꯫" "ꯏꯄꯥꯒꯤ ꯅꯨꯡꯁꯤꯕ, ꯊꯥꯡ ꯑꯗꯨ ꯂꯥꯏꯔꯦꯝꯕꯤꯒꯤ ꯈꯨꯕꯝꯗ ꯂꯩꯕ ꯃꯔꯝꯅ ꯂꯧꯅꯤꯡꯕ ꯃꯇꯝꯗ ꯂꯧꯕꯗꯤ ꯌꯥꯗꯦꯗꯣ꯫ ꯊꯥꯡ ꯑꯗꯨ ꯂꯥꯏꯔꯦꯝꯕꯤ ꯑꯗꯨꯒꯤ ꯃꯇꯤꯛ ꯃꯒꯨꯟ ꯈꯔ ꯌꯥꯎꯔꯤꯕꯅꯤ꯫ ꯃꯔꯝ ꯑꯗꯨꯅ ꯂꯥꯛꯂꯤꯕ ꯅꯣꯡꯃꯥꯏꯖꯤꯡ ꯅꯨꯃꯤꯠꯇꯅꯦ, ꯏꯃꯥ ꯂꯥꯏꯔꯦꯝꯕꯤꯒꯤ ꯈꯨꯕꯝꯗ ꯆꯠꯇꯨꯅ ꯂꯥꯏꯔꯦꯝꯕꯤ ꯑꯗꯨꯕꯨ ꯊꯃꯣꯏ ꯁꯦꯡꯅ ꯈꯨꯔꯨꯝꯂꯒ ꯂꯧꯒꯗꯧꯕꯅꯤꯀꯣ꯫ ꯉꯁꯤ ꯅꯨꯃꯤꯠ ꯍꯨꯝꯅꯤꯗꯤ ꯉꯥꯏꯔꯣꯀꯣ, ꯏꯄꯥꯒꯤ ꯅꯨꯡꯁꯤꯕ꯫" ꯑꯁꯨꯝꯅ ꯃꯄꯥ ꯃꯆꯥ ꯅꯨꯡꯉꯥꯏꯕ ꯋꯥꯔꯤ ꯁꯥꯔꯤ꯫ ꯇꯥꯟꯖꯥ ꯑꯗꯨꯗ ꯂꯥꯟꯃꯤ ꯑꯃꯒ ꯂꯣꯏꯅꯗꯨꯅ ꯈꯨꯟꯖꯥ ꯃꯤꯆꯝ ꯈꯔꯒ ꯅꯤꯡꯊꯧꯕꯨ ꯎꯅꯕ ꯂꯥꯛꯂꯝꯃꯤ꯫ ꯂꯥꯟꯃꯤ ꯑꯗꯨꯅ ꯅꯤꯡꯊꯧꯕꯨ ꯀꯧꯔꯛꯂꯝꯃꯤ꯫ ꯑꯗꯨꯒꯤ ꯃꯇꯨꯡ ꯅꯤꯡꯊꯧꯅ ꯃꯥꯒꯤ ꯅꯥꯛꯇ ꯆꯪꯂꯛꯑꯣ ꯍꯥꯏꯔꯝꯃꯤ꯫ ꯂꯝꯖꯤꯡꯕꯗꯤ ꯃꯄꯥꯒꯤ ꯅꯥꯛꯇꯒꯤ ꯊꯣꯛꯈꯤꯗꯨꯅ ꯂꯩꯀꯣꯜꯂꯣꯝꯗ ꯈꯨꯠꯂꯥꯏ ꯑꯣꯔꯥꯏꯗꯨꯅ ꯂꯩꯈꯤ꯫ ꯅꯤꯡꯊꯧꯅ, "ꯂꯥꯟꯃꯤ, ꯀꯔꯤ ꯂꯩꯔꯦ? ꯈꯨꯟꯖꯥꯁꯤꯡꯕꯨ ꯃꯐꯝ ꯑꯁꯤꯗ ꯄꯨꯔꯛꯄꯗꯤ ꯀꯔꯤ ꯄꯥꯎ ꯂꯩꯔꯦ? ꯇꯝꯃꯨ ꯇꯥꯁꯤꯗꯣ꯫" ꯂꯥꯟꯃꯤ ꯑꯗꯨꯅ, "ꯈꯨꯟꯖꯥ ꯃꯌꯥꯝ, ꯅꯈꯣꯏꯅ ꯍꯥꯏꯅꯤꯡꯕ ꯄꯨꯝꯕꯗꯨ ꯏꯅꯤꯡꯊꯧꯗ ꯇꯝꯃꯨ꯫" ꯈꯨꯟꯖꯥ ꯑꯃꯅ, "ꯏꯅꯤꯡꯊꯧ, ꯅꯅꯥꯏꯅ ꯈꯨꯔꯨꯝꯖꯔꯤ꯫ ꯅꯅꯥꯏ ꯑꯩꯈꯣꯏꯗꯤ ꯂꯝꯈꯩꯗ ꯆꯠꯇꯨꯅ ꯁꯦꯟ ꯇꯥꯟꯖꯕ ꯁꯤꯟꯃꯤꯅꯤꯗꯣ꯫ ꯃꯍꯧꯁꯥꯒꯨꯝꯅ ꯅꯅꯥꯏ ꯑꯩꯈꯣꯏꯅ ꯎꯃꯪꯗ ꯎ ꯀꯛꯂꯤꯉꯩ, ꯎꯃꯪ ꯑꯗꯨꯒ ꯅꯛꯅꯅ ꯂꯩꯕ ꯈꯨꯜ ꯑꯃ ꯑꯇꯣꯞꯄ ꯂꯩꯕꯥꯛꯀꯤ ꯂꯥꯟꯃꯤꯁꯤꯡ ꯂꯥꯛꯇꯨꯅ ꯈꯨꯜ ꯑꯗꯨ ꯃꯩ ꯊꯥꯕꯤꯈ꯭ꯔꯦ꯫ ꯑꯗꯨꯒ ꯈꯨꯜ ꯑꯗꯨꯗ ꯂꯩꯔꯝꯕ ꯅꯨꯄꯥ ꯅꯨꯄꯤ, ꯑꯍꯜ ꯑꯉꯥꯡ ꯈꯥꯛꯇꯅ ꯆꯥꯛꯂꯤꯕ ꯃꯩꯔꯛ ꯑꯗꯨꯗ ꯂꯪꯁꯤꯟꯈꯤ꯫ ꯅꯅꯥꯏ ꯑꯩꯈꯣꯏꯒꯤ ꯏꯃꯤꯠꯃꯛꯅ ꯎꯖꯔꯛꯄꯅꯤ, ꯏꯅꯤꯡꯊꯧ꯫ ꯐꯤꯕꯝ ꯑꯗꯨ ꯍꯦꯛ ꯎꯕꯒ ꯅꯅꯥꯏ ꯑꯩꯈꯣꯏ ꯃꯐꯝ ꯑꯗꯨ ꯊꯥꯗꯣꯛꯂꯒ ꯄꯥꯎ ꯑꯁꯤ ꯏꯅꯤꯡꯊꯧꯗ ꯇꯝꯒꯦ ꯈꯟꯅ ꯂꯥꯛꯈꯤꯕꯅꯤ, ꯏꯅꯤꯡꯊꯧ꯫" "ꯍꯥ? ꯀꯔꯤ ꯍꯥꯏꯕ? ꯑꯇꯣꯞꯄ ꯂꯩꯕꯥꯛꯀꯤ ꯂꯥꯟꯃꯤꯁꯤꯡꯅꯅꯤ ꯍꯥꯏꯕ? ꯑꯣ, ꯁꯣꯏꯗ꯭ꯔꯦꯗꯅ꯫ ꯑꯩꯒꯤ ꯂꯩꯕꯥꯛꯇꯁꯨ ꯂꯥꯟꯗꯥꯕ ꯍꯧꯔꯛꯂꯕꯀꯣ꯫ ꯍꯩ, ꯇꯥꯔꯤꯕ꯭ꯔꯥ ꯂꯥꯟꯃꯤ? ꯍꯧꯖꯤꯛꯃꯛ ꯂꯥꯟꯃꯤ ꯄꯨꯝꯕ ꯈꯨꯠꯂꯥꯏ ꯊꯧꯔꯥꯡ ꯇꯧ ꯍꯥꯏꯌꯨ꯫ ꯑꯗꯨꯒ ꯂꯩꯕꯥꯛꯀꯤ ꯆꯤꯗꯥꯏꯗ ꯆꯠꯅꯅꯕ ꯁꯦꯝ ꯁꯥꯔꯣ꯫ ꯊꯤꯜꯂꯕꯅꯤ꯫ ꯑꯗꯨꯒ ꯈꯨꯟꯖꯥꯁꯤꯡ, ꯍꯧꯖꯤꯛꯇꯤ ꯅꯈꯣꯏꯁꯨ ꯆꯦꯛꯁꯤꯟꯅ ꯂꯩꯌꯨ꯫ ꯅꯈꯣꯏꯁꯨ ꯍꯟꯖꯔꯣ꯫ ꯑꯗꯨꯒ ꯅꯈꯣꯏꯅ ꯊꯦꯡꯅꯕ ꯃꯤ ꯈꯨꯗꯤꯡꯗꯁꯨ ꯄꯥꯎ ꯑꯗꯨ ꯇꯝꯂꯝꯃꯨ꯫" ꯈꯨꯟꯖꯥꯁꯤꯡ ꯑꯗꯨꯁꯨ ꯍꯧꯖꯤꯛꯇꯤ ꯃꯌꯨꯝꯗ ꯍꯟꯈ꯭ꯔꯦ꯫ ꯃꯇꯥꯡ ꯑꯁꯤꯗ ꯅꯤꯡꯊꯧꯅ ꯀꯣꯅꯨꯡꯒꯤ ꯃꯤꯌꯥꯝ ꯇꯥꯅꯅꯕ ꯑꯁꯨꯝꯅ ꯍꯥꯏꯔꯛꯈꯤ꯫ ꯇꯥꯎ, ꯑꯩꯒꯤ ꯂꯥꯟꯃꯤ ꯄꯨꯝꯕ ꯑꯃꯗꯤ ꯀꯣꯅꯨꯡꯒꯤ ꯃꯤꯌꯥꯝ ꯄꯨꯝꯕ ꯇꯥꯕꯤꯌꯨ꯫ ꯍꯧꯖꯤꯛ ꯑꯩꯈꯣꯏꯒꯤ ꯂꯩꯕꯥꯛ ꯑꯁꯤꯗ ꯂꯥꯟꯗꯥꯔꯛꯂꯦ꯫ ꯃꯔꯝ ꯑꯗꯨꯅ ꯃꯤꯀꯨꯞ ꯅꯥꯍꯨꯝ ꯁꯤꯡꯅ ꯂꯩꯒꯗꯧꯕꯅꯤꯀꯣ꯫ ꯑꯗꯨꯒ ꯁꯒꯣꯜ ꯂꯥꯟꯃꯤ, ꯁꯥꯃꯨ ꯂꯥꯟꯃꯤ, ꯅꯈꯣꯏ ꯄꯨꯝꯕ ꯃꯥꯏꯀꯩ ꯃꯔꯤꯃꯛꯇ ꯆꯥꯏꯊꯣꯛꯇꯨꯅ ꯂꯩꯌꯨ꯫ ꯑꯗꯨꯒ ꯏꯔꯩꯕꯥꯛꯀꯤ, ꯏꯔꯝꯗꯝꯒꯤꯗꯃꯛꯇ ꯌꯦꯛꯅꯕꯒ ꯂꯝꯕꯥꯅꯒꯗꯕꯅꯤꯀꯣ꯫ ꯅꯤꯡꯊꯧꯒꯤ ꯄꯥꯎ ꯑꯗꯨ ꯍꯦꯛ ꯇꯥꯕꯗ ꯂꯥꯟꯃꯤ ꯄꯨꯝꯕ ꯆꯠꯅꯅꯕ ꯊꯧꯔꯥꯡ ꯇꯧꯔꯝꯃꯤ꯫ ꯑꯗꯨꯒ ꯂꯝꯖꯤꯡꯕꯗꯤ ꯏꯉꯛ ꯉꯛꯅ ꯂꯩꯔꯤ꯫ ꯂꯩꯀꯣꯜꯗꯒꯤ ꯃꯄꯥꯒꯤ ꯅꯥꯛꯇ ꯆꯦꯜꯂꯛꯇꯨꯅ ꯑꯁꯨꯝꯅ ꯍꯥꯏꯔꯝꯃꯤ꯫ ꯏꯄꯥ ꯅꯤꯡꯊꯧ, ꯀꯔꯤꯅꯣ ꯇꯥꯔꯤꯕ ꯄꯥꯎ ꯑꯁꯤꯕꯨ? ꯅꯆꯥꯁꯨ ꯂꯥꯟꯃꯤꯁꯤꯡꯒ ꯂꯣꯏꯅꯅ ꯆꯠꯆꯈꯤꯒꯦ, ꯏꯄꯥ ꯅꯤꯡꯊꯧ꯫ ꯏꯄꯥꯒꯤ ꯂꯝꯖꯤꯡꯕ, ꯇꯞꯊꯈꯣ꯫ ꯍꯧꯖꯤꯛ ꯂꯥꯟ ꯍꯧꯔꯛꯂꯕꯅꯤ꯫ ꯑꯗꯨꯅ ꯏꯄꯥꯅ ꯈꯨꯗꯤꯡꯃꯛ ꯉꯥꯛꯀꯅꯤ꯫ ꯅꯈꯣꯏꯗꯤ ꯑꯉꯥꯡ ꯑꯣꯏꯔꯤ꯫ ꯂꯥꯟꯐꯝꯗ ꯅꯁꯥ ꯆꯣꯛꯊꯒꯅꯤ꯫ ꯏꯄꯥꯅ ꯍꯤꯡꯂꯤꯕꯁꯤ ꯏꯆꯥꯒꯤꯅꯤ, ꯂꯩꯕꯥꯛꯀꯤꯅꯤ꯫ ꯆꯣ, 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 ꯈꯨꯠꯂꯥꯏ ꯑꯣꯔꯥꯏꯖꯔꯨꯔꯣ ꯆꯣ꯫ ꯂꯝꯖꯤꯡꯕ ꯋꯥ ꯃꯈꯥ ꯇꯥꯕ ꯉꯝꯖꯗ ꯂꯩꯀꯣꯜꯗ ꯊꯣꯔꯛꯇꯨꯅ ꯎꯪꯗꯨꯅ ꯂꯩꯔꯤ꯫ ꯑꯃꯔꯣꯝꯗ ꯅꯤꯡꯊꯧꯒꯤ ꯂꯣꯏꯅꯕꯤꯗꯤ ꯃꯁꯥꯗꯣ ꯄꯥꯈꯠꯄꯅ ꯂꯩꯕ ꯉꯝꯂꯝꯗꯦ꯫ ꯅꯤꯡꯊꯧꯗ ꯂꯩꯃꯅ ꯑꯁꯨꯝꯅ ꯍꯪꯂꯝꯃꯤ꯫ "ꯏꯅꯤꯡꯊꯧ, ꯆꯍꯤ ꯑꯁꯨꯛ ꯌꯥꯝꯕꯁꯦ ꯂꯩꯕꯥꯛ ꯀꯌꯥ ꯂꯥꯟ ꯁꯣꯛꯅꯈꯤ꯫ ꯑꯗꯨꯕꯨ ꯑꯩꯈꯣꯏꯒꯤ ꯂꯩꯕꯥꯛꯇꯗꯤ ꯂꯥꯟ ꯂꯥꯛꯈꯤꯗꯕꯅꯤ꯫ ꯀꯅꯥꯗꯁꯨ ꯀꯥꯏꯖꯗꯕ ꯄꯤꯛꯂꯕ ꯂꯩꯕꯥꯛꯅꯤ, ꯆꯝꯖꯔꯕ ꯃꯤꯑꯣꯏ ꯀꯌꯥꯒꯤ ꯂꯩꯕꯥꯛꯅꯤ꯫ ꯀꯔꯝꯕ ꯀꯂꯛ ꯈꯝꯕꯟꯕ, ꯀꯔꯝꯕ ꯅꯤꯡꯊꯧꯒꯤ ꯈꯨꯖꯤꯟ ꯊꯧꯔꯥꯡꯅꯅꯣ? ꯅꯅꯥꯏꯗꯁꯨ ꯇꯥꯛꯄꯤꯌꯨꯗꯣ꯫" ꯂꯩꯃ, ꯄꯨꯛꯅꯤꯡ ꯇꯞꯊꯧ, ꯀꯔꯤꯁꯨ ꯈꯟꯒꯅꯨ꯫ ꯑꯩꯒꯤ ꯂꯥꯟꯃꯤꯁꯤꯡꯁꯤ ꯄꯛꯅꯣꯛ ꯅꯣꯛꯄ ꯂꯥꯟꯃꯤ ꯅꯠꯇꯦ꯫ ꯑꯗꯨꯒ ꯂꯩꯃ, ꯑꯩꯒꯤ ꯂꯩꯕꯥꯛꯇ ꯂꯥꯟꯗꯥꯔꯛꯂꯤꯕ ꯅꯤꯡꯊꯧ ꯑꯗꯣ ꯀꯅꯥꯅꯣ ꯍꯥꯏꯕꯗꯤ ꯈꯪꯗ꯭ꯔꯤ꯫ ꯑꯗꯨꯕꯨ ꯑꯩꯅ ꯁꯨꯝ ꯆꯤꯡꯅꯕꯗ ꯅꯤꯡꯊꯧ ꯅꯣꯡꯁꯥ, ꯅꯣꯡꯁꯥ ꯅꯠꯇꯅ ꯀꯅꯥꯅꯁꯨ ꯂꯥꯟꯗꯥꯔꯛꯂꯣꯏ꯫ ꯃꯃꯥꯡ ꯃꯃꯥꯡꯗꯁꯨ ꯂꯩꯕꯥꯛ ꯀꯌꯥꯗ ꯃꯥꯅ ꯉꯝꯂꯦ꯫ ꯃꯇꯤꯛ ꯂꯩꯕ ꯂꯩꯕꯥꯛ ꯀꯌꯥꯅꯤ ꯃꯨꯟꯈꯤꯕ꯫ ꯑꯗꯣ ꯋꯥꯈꯜ ꯋꯥꯒꯅꯨ, ꯑꯩ ꯋꯥꯈꯜ ꯉꯥꯏꯍꯥꯛꯇ ꯈꯟꯈꯤꯒꯦ꯫ ꯑꯃꯔꯣꯝꯗꯅ ꯂꯝꯖꯤꯡꯕ ꯈꯨꯇꯨꯝ ꯇꯥꯗꯨꯅ ꯈꯗꯥꯡꯗ ꯊꯝꯂꯒ ꯈꯥ ꯆꯤꯛꯇꯨꯅ ꯋꯥꯈꯜ ꯀꯌꯥ ꯈꯟꯖꯔꯤ꯫ ꯇꯥꯟꯖꯥꯗꯨꯗ ꯂꯝꯖꯤꯡꯕꯕꯨ ꯃꯍꯩ ꯇꯝꯕꯤꯕ ꯑꯣꯖꯥꯗꯨ ꯆꯪꯂꯛꯇꯨꯅ ꯂꯝꯖꯤꯡꯕꯒꯤ ꯊꯃꯣꯏꯕꯨ ꯊꯦꯝꯕꯤꯔꯤ꯫ ꯂꯝꯖꯤꯡꯕ, ꯑꯣꯖꯥ ꯋꯥ ꯍꯥꯏꯒꯦꯁꯦ꯫ ꯅꯍꯥꯛꯅ ꯋꯥꯔꯤꯕꯗꯣ ꯋꯥꯐꯝ ꯊꯣꯛꯏ꯫ ꯑꯗꯨꯕꯨ ꯂꯥꯟ ꯍꯥꯏꯕꯁꯤ ꯂꯥꯟꯅꯤ꯫ ꯉꯝꯕ ꯉꯝꯗꯕ ꯂꯥꯏꯕꯛꯀꯤ ꯋꯥꯅꯤ꯫ ꯂꯥꯏꯕꯛꯇꯕꯨ ꯇꯝꯂꯕ ꯀꯛꯄ ꯉꯝꯃꯣꯏ꯫ ꯉꯁꯤ ꯅꯣꯡ ꯅꯤꯅꯤ ꯑꯁꯤꯗ ꯆꯞ ꯆꯥꯕ ꯈꯪꯂꯒꯅꯤ꯫ ꯑꯣꯖꯥꯁꯨ ꯂꯩꯕꯥꯛ ꯑꯁꯤꯒꯤ ꯃꯤꯑꯣꯏꯅꯤ꯫ ꯑꯩꯁꯨ ꯏꯔꯩꯕꯥꯛꯀꯤꯗꯃꯛꯇ ꯂꯥꯟꯊꯦꯡꯅꯒꯅꯤ꯫" "ꯑꯣꯖꯥ, ꯌꯦꯛꯅꯕꯒ ꯂꯝꯕꯥꯅꯕꯗꯣ ꯑꯩ ꯌꯥꯝꯅ ꯄꯥꯝꯃꯤ꯫ ꯑꯗꯨꯕꯨ ꯏꯄꯥ ꯅꯤꯡꯊꯧꯅꯗꯤ ꯑꯌꯥꯕ ꯄꯤꯕꯤꯗꯦ꯫ ꯑꯩ ꯂꯥꯟꯊꯦꯡꯅꯕ ꯄꯥꯝꯃꯤ, ꯑꯣꯖꯥ꯫" "ꯂꯝꯖꯤꯡꯕ, ꯃꯗꯨꯒꯤ ꯃꯇꯝꯁꯨ ꯂꯥꯛꯈꯤꯅꯤ꯫ ꯂꯥꯟꯃꯤꯁꯤꯡꯒꯤ ꯃꯄꯥꯎ ꯉꯥꯏꯈꯤꯁꯤ꯫ ꯉꯁꯤ ꯍꯌꯦꯡ ꯑꯁꯤꯗ ꯄꯨꯝꯅꯃꯛ ꯈꯪꯂꯒꯅꯤ꯫ ꯑꯗꯨꯒꯤ ꯁꯔꯨꯛ ꯋꯥꯈꯜ ꯅꯨꯡꯉꯥꯏꯅ ꯂꯩꯌꯨꯗꯣ꯫" ꯑꯣꯖꯥꯒ ꯂꯝꯖꯤꯡꯕꯒꯅ ꯁꯥꯟꯅꯔꯤꯕ ꯋꯥꯔꯤꯗꯨ ꯂꯨꯋꯥꯡꯂꯩꯃꯅꯁꯨ ꯇꯥꯔꯝꯃꯤ꯫ ꯂꯨꯋꯥꯡꯂꯩꯃꯁꯨ ꯅꯨꯄꯤ ꯑꯣꯏꯔꯨꯕꯅ ꯌꯥꯝꯅ ꯄꯥꯈꯠꯆꯈꯤ꯫ ꯑꯁꯨꯝꯅ ꯅꯨꯃꯤꯠ ꯑꯗꯨꯃꯁꯨ ꯍꯧꯖꯤꯟꯈ꯭ꯔꯦ꯫ ꯃꯊꯪꯒꯤ ꯅꯨꯃꯤꯠꯅꯤ꯫ ꯅꯨꯡꯊꯤꯜꯒꯤ ꯃꯇꯝ ꯍꯦꯛ ꯂꯥꯟꯊꯣꯛꯈꯤꯕꯒ ꯑꯋꯥꯡ ꯄꯥꯡꯕ ꯃꯥꯏꯀꯩꯗꯒꯤ ꯁꯒꯣꯜ ꯂꯥꯟꯃꯤ ꯑꯃ ꯀꯣꯅꯨꯡꯗ ꯂꯥꯛꯇꯨꯅ ꯑꯁꯨꯝꯅ ꯄꯥꯎꯗꯝꯂꯝꯃꯤ꯫ "ꯏꯅꯤꯡꯊꯧ, ꯅꯅꯥꯏꯅ ꯈꯨꯔꯨꯝꯖꯔꯤ꯫" "ꯍꯥꯏꯌꯨ ꯂꯥꯟꯃꯤ, ꯀꯔꯤ ꯀꯔꯝ ꯇꯧꯔꯦ? ꯅꯈꯣꯏꯒꯤ ꯄꯥꯎ ꯇꯥꯅꯤꯡꯕꯅ ꯂꯥꯡꯇꯛꯅꯔꯦ꯫ ꯇꯝꯃꯨ ꯇꯥꯁꯤ꯫" "ꯏꯅꯤꯡꯊꯧ, ꯅꯅꯥꯏ ꯑꯩꯈꯣꯏꯅ ꯉꯥꯛꯂꯤꯕ ꯑꯋꯥꯡ ꯃꯥꯏꯀꯩꯗ ꯃꯁꯤꯡ ꯊꯤꯉꯝꯗ꯭ꯔꯕ ꯂꯥꯟꯃꯤ ꯀꯌꯥ ꯊꯣꯝꯖꯤꯜꯂꯛꯇꯨꯅ ꯑꯩꯈꯣꯏꯒ ꯑꯀꯟꯕ ꯃꯑꯣꯡꯗ ꯂꯥꯟꯗꯥꯅꯔꯤ꯫ ꯂꯥꯟꯃꯤ ꯃꯁꯤꯡ ꯋꯥꯠꯄꯅ ꯌꯦꯛꯅꯕꯗ ꯈꯨꯗꯨꯝ ꯆꯟꯈꯤꯒꯗꯧꯔꯤ꯫ ꯃꯔꯝ ꯑꯗꯨꯅ ꯑꯇꯣꯞꯄ ꯃꯥꯏꯀꯩꯗ ꯆꯠꯈꯤꯕ ꯂꯥꯟꯃꯤꯁꯤꯡ ꯑꯗꯨ ꯑꯋꯥꯡꯂꯣꯝꯗ ꯂꯥꯛꯅꯅꯕ ꯌꯥꯊꯪ ꯇꯧꯊꯕꯤꯌꯨꯗꯣ꯫ ꯑꯇꯣꯞꯄ ꯃꯥꯏꯀꯩꯗꯗꯤ ꯌꯦꯛꯅꯕꯁꯤꯡꯗꯣ ꯂꯥꯛꯀꯅꯤ ꯊꯥꯖꯗꯦ꯫ ꯑꯋꯥꯡ ꯃꯥꯏꯀꯩꯗ ꯃꯈꯣꯏꯒꯤ ꯂꯝꯕꯤ ꯑꯣꯏꯍꯧꯔꯦ, ꯏꯅꯤꯡꯊꯧ꯫" ꯂꯥꯟꯃꯤ ꯑꯗꯨꯒꯤ ꯄꯥꯎ ꯍꯦꯛ ꯇꯥꯕꯒ ꯅꯤꯡꯊꯧꯅ ꯂꯥꯟꯃꯤ ꯈꯔ ꯊꯥꯗꯨꯅ ꯂꯥꯟꯃꯤ ꯄꯨꯝꯕ ꯑꯋꯥꯡ ꯄꯥꯡꯕ ꯃꯥꯏꯀꯩꯗ ꯂꯥꯛꯅꯅꯕ ꯌꯥꯊꯪ ꯇꯧꯊꯈꯤꯔꯝꯃꯤ꯫ ꯅꯨꯃꯤꯠ ꯑꯗꯨꯒꯤ ꯅꯨꯃꯤꯠ ꯇꯥꯔꯝꯗꯥꯏ ꯃꯇꯝꯗ ꯂꯥꯟꯃꯤ ꯄꯨꯝꯕ ꯑꯋꯥꯡ ꯄꯥꯡꯅ ꯆꯠꯄ ꯍꯧꯔꯝꯃꯤ꯫ ꯅꯤꯡꯊꯧ ꯑꯃꯗꯤ ꯂꯝꯖꯤꯡꯕꯒꯤ ꯑꯣꯖꯥꯁꯨ ꯂꯥꯟꯐꯝ ꯑꯗꯨꯗ ꯂꯥꯟꯃꯤꯁꯤꯡꯒ ꯆꯠꯃꯤꯟꯅꯈꯤ꯫ ꯅꯥꯀꯜ ꯑꯃꯔꯣꯝꯗꯅꯤ ꯐꯠꯇ꯭ꯔꯕ ꯅꯤꯡꯊꯧ ꯅꯣꯡꯁꯥꯗꯣ ꯃꯈ꯭ꯌꯥꯠ ꯂꯥꯎꯅ ꯀꯥꯊꯣꯛꯇꯨꯅ ꯄꯦꯟꯅ ꯅꯣꯛꯆꯔꯤ꯫ "ꯅꯨꯡꯕꯨ ꯅꯨꯡꯁꯤꯔꯦ꯫ ꯄꯤꯛꯈ꯭ꯔꯕ ꯂꯩꯕꯥꯛ ꯑꯁꯤꯒꯤ ꯂꯥꯟꯃꯤꯁꯤꯡꯁꯤ ꯌꯦꯡꯕꯗ ꯅꯨꯡꯁꯤꯔꯦ꯫ ꯉꯁꯤ ꯐꯥꯎꯕꯗ ꯅꯣꯡꯁꯥ ꯑꯩꯒꯤ ꯃꯤꯡ ꯇꯥꯕꯗ ꯃꯅꯤꯡ ꯍꯟꯗꯨꯅ ꯆꯦꯟꯈꯤꯕ ꯉꯥꯛꯇꯅꯤ꯫ ꯑꯗꯨꯒ ꯄꯤꯛꯈ꯭ꯔꯕ ꯂꯩꯕꯥꯛ ꯑꯁꯤꯒꯤ ꯂꯥꯟꯃꯤꯁꯤꯡꯗꯤ ꯆꯦꯟꯕꯒꯤ ꯃꯍꯨꯠ ꯑꯩꯒꯤ ꯂꯥꯟꯃꯤꯁꯤꯡꯒ ꯃꯥꯌꯣꯛꯅꯔꯤ꯫ ꯊꯥꯒꯠꯅꯤꯡꯉꯥꯏꯅꯤ꯫" ꯑꯁꯤ ꯈꯟꯅ ꯍꯔꯥꯎꯅ ꯅꯣꯛꯇꯨꯅ ꯂꯩꯔꯤ꯫ ꯑꯃꯔꯣꯝꯗꯅ ꯂꯨꯋꯥꯡꯂꯩꯃꯗꯤ ꯀꯞꯇꯨꯅ ꯂꯩꯔꯤ꯫ ꯇꯥꯏꯕꯪ ꯃꯄꯨꯕꯨ ꯈꯨꯔꯨꯝꯗꯨꯅ ꯂꯩꯔꯤ꯫ ꯑꯁꯨꯝꯅ ꯅꯨꯃꯤꯠ ꯑꯗꯨꯃꯁꯨ ꯍꯧꯖꯤꯟꯈꯤ꯫ ꯃꯊꯪꯒꯤ ꯑꯌꯨꯛꯅꯤ꯫ ꯅꯤꯡꯊꯧ ꯍꯧꯖꯤꯛꯇꯤ ꯌꯦꯛꯅꯕꯒ ꯂꯥꯟꯊꯦꯡꯅꯔꯤꯕ ꯃꯐꯝ ꯑꯗꯨ ꯌꯧꯔꯛꯈꯤ꯫ ꯃꯐꯝ ꯑꯗꯨ ꯍꯦꯛ ꯌꯧꯕꯒ ꯊꯋꯥꯏ ꯌꯥꯎꯗ꯭ꯔꯕ ꯂꯥꯟꯃꯤ ꯀꯌꯥ ꯂꯩꯃꯥꯏꯗ ꯇꯥꯗꯨꯅ ꯂꯩꯔꯤꯕꯗꯨ ꯎꯕꯗ ꯅꯤꯡꯊꯧ ꯊꯥꯡ ꯆꯠꯇꯨꯅ ꯅꯣꯡꯁꯥꯕꯒꯤ ꯂꯥꯟꯃꯤꯁꯤꯡꯗ ꯑꯁꯨꯝꯅ ꯍꯥꯏꯔꯛꯈꯤ꯫ "ꯇꯥꯎ, ꯃꯤꯊꯤꯕꯣꯡ ꯃꯤꯇꯝꯕꯥꯜ, ꯃꯤꯒꯤ ꯃꯔꯟ ꯄꯥꯝꯕꯅ ꯉꯥꯎꯔꯕ ꯅꯈꯣꯏꯒꯤ ꯁꯥ ꯑꯣꯜꯂꯕ ꯅꯤꯡꯊꯧꯗꯣ ꯑꯩꯒ ꯃꯥꯌꯣꯛꯅꯁꯤ ꯍꯥꯏꯌꯨ꯫ ꯃꯊꯧꯅꯥ ꯂꯩꯔꯕꯗꯤ ꯅꯥꯏꯇꯣꯝ ꯂꯝꯕꯥꯅꯁꯤ꯫ ꯊꯣꯛꯂꯛꯑꯣ, ꯁꯥꯒꯤ ꯋꯥꯈꯜ ꯆꯦꯟꯕ, ꯍꯦ, ꯄꯥꯡꯗꯕ!" ꯅꯤꯡꯊꯧ ꯄꯨꯟꯁꯤꯕꯒꯤ ꯋꯥꯍꯩ ꯇꯥꯕꯗ ꯅꯤꯡꯊꯧ ꯅꯣꯡꯁꯥꯅ ꯑꯁꯨꯝꯅ ꯄꯥꯎꯈꯨꯝ ꯄꯤꯔꯛꯈꯤ꯫ "ꯑꯩꯕꯨ ꯁꯥ ꯑꯣꯜꯂꯕ ꯃꯤꯁꯛꯀꯨꯝꯅ ꯆꯥꯡꯗꯝꯅꯔꯤ꯫ ꯅꯣꯛꯅꯤꯡꯉꯤꯅꯦ ꯑꯩ꯫ ꯄꯥꯃꯦꯟ ꯂꯩꯕꯥꯛꯀꯤ ꯊꯧꯅꯥ ꯂꯩꯕ ꯅꯤꯡꯊꯧ, ꯅꯍꯥꯛꯀꯤ ꯅꯋꯥ ꯍꯥꯏꯁꯦ꯫ ꯅꯊ꯭ꯋꯥꯏꯗꯣ ꯂꯥꯟꯗ꯭ꯔꯤꯉꯩꯁꯤꯗ ꯑꯩꯒꯤ ꯏꯐꯝꯗ ꯅꯍꯥꯛꯀꯤ ꯂꯩꯕꯥꯛ ꯑꯁꯤ ꯁꯤꯟꯅꯧ꯫ ꯃꯗꯨꯅ ꯅꯪꯒꯤ ꯃꯤꯆꯝ ꯀꯌꯥ, ꯂꯥꯟꯃꯤ ꯀꯌꯥ ꯃꯊ꯭ꯋꯥꯏ ꯍꯤꯡꯒꯅꯤ꯫ ꯀꯥꯟꯅꯗꯕꯗ ꯑꯩꯒ ꯂꯝꯕꯥ ꯇꯧꯒꯦ ꯈꯟꯒꯅꯤ꯫ ꯑꯩ ꯑꯁꯦ ꯂꯩꯕꯥꯛ ꯀꯌꯥꯅ ꯀꯤꯅꯔꯤꯕ, ꯏꯃꯤꯡꯅ ꯅꯨꯡꯗꯣꯟ ꯄꯛꯅ ꯈꯪꯅꯔꯤꯕ ꯅꯤꯡꯊꯧ ꯅꯣꯡꯁꯥꯅꯤ꯫ ꯀꯥꯎꯔꯕ꯭ꯔꯥ? ꯆꯣꯏꯔꯣꯟ ꯂꯣꯟꯕꯒꯤ ꯃꯍꯨꯠꯇ ꯅꯍꯥꯛꯀꯤ ꯂꯩꯕꯥꯛ ꯑꯩꯉꯣꯟꯗ ꯁꯤꯗꯧꯅꯦ, ꯑꯩꯉꯣꯟꯗ꯫ ꯅꯣꯡꯁꯥ ꯍꯥꯏꯕ ꯋꯥꯈꯜ ꯌꯥꯎꯗꯕ ꯅꯍꯥꯛꯄꯨ ꯂꯩꯕꯥꯛ ꯀꯌꯥꯅ ꯀꯤꯅꯔꯕꯁꯨ ꯅꯤꯡꯊꯧ ꯄꯨꯟꯁꯤꯕ ꯑꯩꯅꯗꯤ ꯀꯤꯕꯤꯗꯦ꯫ ꯑꯩꯅ ꯍꯤꯡꯂꯤꯉꯩ ꯑꯩꯒꯤ ꯂꯩꯕꯥꯛ ꯀꯅꯥꯗꯁꯨ ꯄꯤꯊꯣꯛꯂꯣꯏ꯫ ꯅꯔꯤꯜ ꯂꯩꯔꯕꯗꯤ ꯄꯥꯡꯒꯜ ꯆꯥꯡꯌꯦꯡꯅꯁꯤ꯫ ꯂꯥꯟꯐꯝ ꯃꯌꯥꯏꯗ ꯊꯣꯛꯂꯛꯎꯅꯦ ꯄꯥꯡꯗꯕ!" ꯍꯟꯗꯛꯇꯤ ꯅꯤꯡꯊꯧ ꯅꯣꯡꯁꯥ ꯌꯥꯝꯅ ꯁꯥꯎꯈꯤꯔꯝꯃꯤ꯫ ꯑꯗꯨꯒ ꯃꯥꯒꯤ ꯂꯥꯟꯃꯤꯁꯤꯡꯗ ꯑꯁꯨꯝꯅ ꯍꯥꯏꯔꯝꯃꯤ꯫ "ꯍꯣꯏ, ꯇꯥꯔꯤꯕ꯭ꯔꯥ ꯑꯩꯒꯤ ꯊꯧꯅꯥ ꯐꯕ ꯂꯥꯟꯃꯤꯁꯥ? ꯃꯤꯀꯨꯞ ꯈꯔ ꯄꯣꯊꯥꯈꯣ, ꯅꯁꯥꯁꯤꯡ ꯑꯗꯨ ꯋꯥꯔꯝꯂꯒꯅꯤ꯫ ꯃꯁꯤꯒꯤ ꯄꯥꯡꯗꯕ ꯄꯥꯃꯦꯟ ꯂꯩꯕꯥꯛꯀꯤ ꯅꯤꯡꯊꯧꯁꯦ ꯃꯊ꯭ꯋꯥꯏ ꯂꯧꯒꯦ꯫ ꯀꯨꯝꯍꯩ ꯌꯦꯡꯉꯨ, ꯃꯁꯥꯅ ꯃꯃꯨꯟ ꯊꯤꯖꯔꯕꯅꯤ꯫" ꯑꯁꯨꯝꯅ ꯍꯧꯖꯤꯛꯇꯤ ꯅꯤꯡꯊꯧ ꯅꯣꯡꯁꯥ ꯑꯃꯗꯤ ꯅꯤꯡꯊꯧ ꯄꯨꯟꯁꯤꯕ ꯑꯀꯟꯕ ꯃꯑꯣꯡꯗ ꯂꯥꯟ ꯁꯣꯛꯅꯔꯝꯃꯤ꯫ ꯅꯥꯀꯜ ꯑꯃꯔꯣꯝꯗ ꯂꯝꯖꯤꯡꯕ ꯃꯄꯥꯅ ꯍꯥꯏꯈꯤꯕꯗꯨ ꯅꯤꯡꯁꯤꯡꯂꯛꯈꯤ꯫ "ꯑꯣ, ꯉꯁꯤꯅꯤꯀꯣ ꯅꯣꯡꯃꯥꯏꯖꯤꯡꯁꯦ꯫ ꯏꯄꯥ ꯅꯤꯡꯊꯧꯁꯨ ꯂꯥꯟꯐꯝꯗ ꯆꯠꯈ꯭ꯔꯦ꯫ ꯃꯋꯥ ꯃꯄꯥꯎꯁꯨ ꯇꯥꯈꯤꯗ꯭ꯔꯦ꯫ ꯍꯧꯖꯤꯛ ꯑꯩꯒꯤ ꯃꯇꯤꯛ ꯆꯥꯕ ꯈꯨꯠꯂꯥꯏ ꯂꯩꯇ꯭ꯔꯦ꯫ ꯏꯃꯥ ꯂꯥꯏꯔꯦꯝꯕꯤꯒꯤ ꯈꯨꯕꯝꯗ ꯆꯠꯇꯨꯅ ꯏꯄꯥ ꯅꯤꯡꯊꯧꯅ ꯍꯥꯏꯈꯤꯕ ꯑꯗꯨꯃꯛ ꯊꯕꯛꯅ ꯄꯥꯡꯊꯣꯛꯂꯒꯦ꯫ ꯑꯗꯨꯗꯤ ꯑꯩ ꯄꯟꯊꯔꯔꯣꯏ꯫ ꯑꯩ ꯆꯠꯂꯒꯦ꯫" "ꯏꯃꯥꯒꯤ ꯊꯋꯥꯏ ꯑꯣꯏꯕ, ꯀꯗꯥꯏꯗꯅꯣ ꯍꯥꯊꯨ ꯍꯥꯊꯨ ꯆꯠꯀꯦ ꯊꯧꯔꯥꯡꯂꯤꯕꯗꯤ?" "ꯏꯃꯥ, ꯅꯆꯥꯒꯤ ꯈꯨꯠꯂꯥꯏ ꯂꯧꯖꯔꯨꯒꯦꯗꯣ꯫ ꯏꯄꯥ ꯅꯤꯡꯊꯧꯅ ꯍꯥꯏꯔꯝꯕ ꯅꯨꯃꯤꯠꯇꯣ ꯉꯁꯤꯅꯤ꯫ ꯊꯥꯡ ꯑꯗꯨ ꯐꯪꯂꯕꯗꯤ ꯅꯆꯥꯁꯨ ꯏꯄꯥꯒꯤ ꯇꯨꯡ ꯏꯟꯅꯗꯨꯅ ꯂꯥꯟꯐꯝꯗ ꯁꯔꯨꯛ ꯌꯥꯖꯔꯨꯒꯦ, ꯏꯃꯥ ꯏꯕꯦꯝꯃ꯫" "ꯏꯃꯥꯒꯤ ꯂꯝꯖꯤꯡꯕ, ꯅꯍꯥꯛ ꯅꯇꯣꯝꯇ ꯆꯠꯇꯨꯅ ꯂꯧꯕ ꯑꯣꯏꯊꯣꯛꯇꯦ꯫ ꯈꯨꯠꯂꯥꯏ ꯑꯗꯣ ꯈꯣꯌꯨꯝ ꯂꯥꯏꯔꯦꯝꯕꯤꯒꯤ ꯅꯥꯛꯇ ꯂꯩꯔꯤꯕ ꯑꯣꯏꯕꯅ ꯇꯔꯥꯏ ꯇꯔꯥꯏ ꯂꯧꯕ ꯌꯥꯗꯦꯗꯣ꯫ ꯁꯦ ꯁꯦ, ꯏꯃꯥ ꯍꯥꯏꯒꯦ, ꯃꯨꯟꯅ ꯇꯥꯔꯣ꯫ ꯊꯥꯡ ꯑꯗꯣ ꯃꯀꯣꯛ ꯌꯧꯕ ꯐꯥꯎꯕ ꯂꯩꯅꯨꯡꯗ ꯐꯨꯝꯂꯒ ꯂꯩꯕꯅꯤ꯫ ꯊꯥꯡ ꯑꯗꯨꯒꯤ ꯄꯥꯏꯐꯝ ꯑꯗꯨꯗ ꯏꯅꯤꯡꯊꯧꯒ ꯏꯃꯥꯒꯅ ꯄꯥꯏꯔꯒ ꯂꯧꯊꯣꯛꯀꯗꯧꯕꯅꯤ꯫ ꯑꯗꯨꯕꯨ ꯏꯅꯤꯡꯊꯧꯗꯤ ꯂꯥꯟꯐꯝꯗ ꯆꯠꯈ꯭ꯔꯦ꯫ ꯃꯔꯝ ꯑꯗꯨꯅ ꯅꯆꯟ ꯂꯨꯋꯥꯡꯂꯩꯃꯕꯨ ꯄꯨꯈꯣ꯫ ꯅꯈꯣꯏ ꯑꯅꯤꯒꯤ ꯈꯨꯠꯅ ꯍꯦꯛ ꯁꯣꯛꯄꯒ ꯊꯥꯡ ꯑꯗꯣ ꯏꯔꯥꯏ ꯂꯥꯏꯅ ꯂꯧꯊꯣꯛꯄ ꯌꯥꯒꯅꯤ꯫ ꯄꯟꯊꯔꯒꯅꯨ, ꯂꯨꯋꯥꯡꯂꯩꯃꯕꯨ ꯀꯧꯔꯨꯔꯣ꯫" "ꯑꯦ, ꯏꯃꯥ ꯄꯨꯛꯐꯕꯤ, ꯏꯃꯥ, ꯅꯍꯥꯛ ꯂꯩꯔꯝꯕꯅ ꯅꯆꯥꯒꯤ ꯊꯧꯅꯥꯁꯨ ꯃꯌꯦꯡ ꯇꯥꯗ꯭ꯔꯤꯕꯅꯤ꯫ ꯃꯥꯂꯦꯝꯗ ꯏꯃꯥ ꯅꯍꯥꯛꯇꯤ ꯇꯥꯡꯂꯕ ꯏꯔꯟꯅꯤ꯫ ꯏꯃꯥꯒꯤ ꯋꯥꯍꯩ ꯀꯌꯥꯁꯤꯅ ꯅꯆꯥꯒꯤ ꯊꯧꯅꯥ ꯑꯣꯏꯖꯒꯦ, ꯏꯃꯥ꯫ ꯏꯃꯥꯒꯤ ꯃꯤꯅꯨꯡꯁꯤ ꯃꯇꯝ ꯄꯨꯝꯕꯗ ꯃꯌꯦꯡ ꯇꯥꯗꯕ ꯑꯣꯏꯖꯒꯦꯀꯣ, ꯏꯃꯥ꯫" ꯋꯥꯍꯩ ꯈꯔ ꯑꯁꯤ ꯍꯥꯏꯔꯝꯂꯕ ꯃꯇꯨꯡꯗ ꯂꯨꯋꯥꯡꯂꯩꯃꯒꯤ ꯅꯥꯛꯇ ꯂꯝꯖꯤꯡꯕ ꯂꯥꯛꯇꯨꯅ ꯂꯨꯋꯥꯡꯂꯩꯃꯕꯨ ꯀꯧꯖꯔꯤ꯫ "ꯏꯆꯟ, ꯏꯆꯟ, ꯇꯥꯕ꯭ꯔꯣ? ꯑꯩ ꯂꯝꯖꯤꯡꯕꯅꯤ, ꯑꯝꯇ ꯊꯣꯛꯂꯛꯑꯣ ꯏꯆꯟ꯫ ꯏꯆꯟ ꯂꯨꯋꯥꯡꯂꯩꯃ, ꯇꯥꯕ꯭ꯔꯣ?" ꯂꯨꯋꯥꯡꯂꯩꯃꯒꯤ ꯃꯃꯥꯅ, "ꯏꯆꯥꯒꯨꯝꯕ, ꯃꯆꯥ ꯏꯕꯨꯡꯉꯣ, ꯅꯆꯟꯗꯤ ꯂꯩꯀꯣꯜꯗ ꯂꯩꯕꯅꯤ꯫ ꯆꯥꯛꯁꯨ ꯆꯥꯎ ꯌꯥꯗꯦ, ꯑꯍꯤꯡꯁꯨ ꯇꯨꯝꯗꯦ꯫ ꯅꯍꯥꯛꯅ ꯑꯃꯨꯛꯇ ꯊꯦꯝꯕꯤꯔꯝꯃꯨ꯫ ꯃꯥꯒꯤ ꯃꯇꯧ ꯎꯕꯗ ꯏꯃꯥꯁꯨ ꯊꯃꯣꯏ ꯀꯥꯏꯔꯦꯗ ꯃꯆꯥ ꯏꯕꯨꯡꯉꯣ꯫" "ꯍꯣꯏ ꯏꯃꯥ, ꯑꯩ ꯂꯩꯀꯣꯜꯗ ꯆꯠꯆꯔꯨꯈꯤꯒꯦ꯫" ꯂꯨꯋꯥꯡꯂꯩꯃꯗꯤ ꯀꯞꯇꯨꯅ ꯇꯥꯏꯕꯪ ꯃꯄꯨꯗ ꯊꯧꯅꯤꯗꯨꯅ ꯂꯩꯔꯤ꯫ "ꯍꯦ ꯇꯥꯏꯕꯪꯕꯨ ꯁꯦꯝꯕꯤꯔꯤꯕ ꯂꯥꯏꯅꯤꯡꯊꯧ ꯏꯄꯥ ꯏꯕꯨꯡꯉꯣ, ꯅꯁꯥꯒꯤ ꯋꯥ ꯇꯥꯕꯤꯌꯨꯗꯣ꯫ ꯑꯩꯕꯨ ꯄꯣꯛꯄ ꯏꯄꯥ, ꯂꯩꯕꯥꯛ ꯑꯁꯤꯒꯤ ꯅꯤꯡꯊꯧ ꯑꯃꯗꯤ ꯃꯤꯆꯝ ꯂꯥꯟꯃꯤ ꯄꯨꯝꯕ ꯑꯁꯣꯏ ꯑꯉꯥꯝ ꯌꯥꯎꯍꯟꯕꯤꯒꯅꯨ꯫ ꯑꯩꯈꯣꯏꯅ ꯂꯥꯟ ꯉꯝꯗ꯭ꯔꯤꯕ ꯐꯥꯎꯕ ꯅꯆꯥ ꯏꯁꯤꯡ ꯃꯔꯤꯛ ꯑꯃ ꯐꯥꯎꯕ ꯊꯛꯈ꯭ꯔꯔꯣꯏ, ꯆꯥꯛ ꯃꯔꯨ ꯑꯃ ꯐꯥꯎꯕ ꯆꯥꯈ꯭ꯔꯔꯣꯏ꯫ ꯅꯆꯥꯒꯤ ꯑꯋꯥꯕ ꯎꯕꯤꯌꯨꯗꯣ ꯂꯥꯏꯅꯤꯡꯊꯧ꯫" ꯂꯨꯋꯥꯡꯂꯩꯃ꯫ ꯂꯨꯋꯥꯡꯂꯩꯃꯗꯨ ꯇꯥꯔꯗꯨꯅ ꯂꯩꯊꯣꯔꯛꯏ꯫ "ꯏꯕꯨꯡ, ꯀꯔꯤ ꯂꯩꯔꯕꯒꯦ ꯅꯆꯟꯒꯤ ꯅꯥꯛꯇ ꯂꯥꯛꯄꯗꯤ?" "ꯏꯆꯟ, ꯑꯇꯩꯒꯤ ꯅꯠꯇꯦ꯫ ꯑꯗꯣ ꯃꯃꯥꯡ ꯃꯃꯥꯡꯗ ꯏꯆꯟꯗ ꯍꯥꯏꯔꯣꯏꯗꯕ ꯋꯥꯍꯩ ꯀꯌꯥꯁꯨ ꯍꯥꯏꯈ꯭ꯔꯦ꯫ ꯑꯩꯕꯨ ꯋꯥꯔꯧꯒꯅꯨꯀꯣ꯫ ꯑꯗꯨꯒ ꯑꯩꯅ ꯅꯅꯥꯛꯇ ꯂꯥꯛꯂꯤꯕꯁꯦ ꯊꯕꯛ ꯑꯃꯠꯇ ꯆꯠꯃꯤꯟꯅꯔꯨꯁꯤ ꯍꯥꯏꯒꯦ ꯍꯥꯏꯗꯨꯅ ꯂꯥꯛꯆꯕꯅꯤ꯫ ꯅꯍꯥꯛꯅ ꯌꯥꯕꯤꯔꯒꯗꯤ ꯑꯩꯒꯤ ꯇꯨꯡ ꯏꯜꯂꯛꯎ ꯏꯆꯟ꯫" ꯂꯨꯋꯥꯡꯂꯩꯃꯁꯨ ꯂꯝꯖꯤꯡꯕꯅ ꯍꯥꯏꯔꯤꯕꯗꯨ ꯌꯥꯔꯝꯃꯤ꯫ ꯑꯁꯨꯝꯅ ꯃꯈꯣꯏ ꯑꯅꯤ ꯂꯥꯏꯔꯦꯝꯕꯤꯒꯤ ꯈꯨꯕꯝꯗ ꯂꯥꯛꯃꯤꯟꯅꯔꯝꯃꯤ꯫ ꯄꯨꯡꯖꯥ ꯑꯃꯒꯤ ꯃꯇꯨꯡ ꯈꯨꯕꯝ ꯑꯗꯨꯁꯨ ꯌꯧꯔꯛꯂꯝꯃꯤ꯫ ꯈꯨꯕꯝ ꯑꯗꯨ ꯍꯦꯛ ꯌꯧꯕꯒ ꯂꯝꯖꯤꯡꯕꯅ ꯂꯥꯏꯔꯦꯝꯕꯤ ꯑꯗꯨꯒꯤ ꯃꯐꯝꯗ ꯅꯣꯜꯂꯨꯛꯄ ꯋꯥꯍꯩ ꯀꯌꯥ ꯍꯥꯏꯖꯔꯝꯃꯤ ꯑꯃꯁꯨꯡ ꯈꯨꯔꯨꯝꯂꯝꯃꯤ꯫ ꯄꯨꯝꯅꯃꯛ ꯂꯣꯏꯔꯕꯗ ꯃꯐꯝ ꯑꯗꯨꯗ ꯑꯀꯟꯕ ꯅꯨꯡꯁꯤꯠ ꯁꯤꯠꯂꯛꯈꯤ꯫ ꯑꯀꯪꯕ ꯄꯥꯝꯕꯤꯗꯒꯤ ꯀꯦꯜꯂꯛꯇꯨꯅ ꯂꯩꯔꯤꯕ ꯎꯅꯥ ꯃꯌꯥꯝ ꯑꯗꯨ ꯈꯨꯗꯛꯇ ꯄꯨꯡꯀꯣꯛ ꯀꯣꯛꯈꯤ, ꯁꯤꯠ ꯅꯥꯟꯈꯤꯔꯝꯃꯤ꯫ ꯃꯇꯝ ꯑꯗꯨꯗ ꯂꯝꯖꯤꯡꯕ ꯑꯀꯣꯏꯕꯗ ꯀꯣꯏꯌꯦꯡ ꯌꯦꯡꯂꯛꯂꯝꯃꯤ꯫ ꯑꯁꯨꯝ ꯌꯦꯡꯂꯛꯄꯗ ꯎꯔꯤ, ꯁꯅꯥ ꯃꯆꯨꯅ ꯄꯥꯏꯐꯝ ꯑꯣꯏꯔꯤꯕ ꯂꯩꯃꯥꯏꯗ ꯌꯨꯡꯗꯨꯅ ꯂꯩꯔꯤꯕ ꯊꯥꯡ ꯑꯗꯨ꯫ ꯃꯗꯨꯕꯨ ꯍꯦꯛ ꯎꯕꯒ ꯂꯝꯖꯤꯡꯕꯅ ꯂꯨꯋꯥꯡ ꯂꯩꯃꯗ ꯑꯁꯨꯝꯅ ꯍꯥꯏꯔꯛꯏ, "ꯏꯆꯟ, ꯎꯔꯕ꯭ꯔꯥ? ꯏꯃꯥ ꯂꯥꯏꯔꯦꯝꯕꯤꯒꯤ ꯌꯦꯠꯂꯣꯝꯗ ꯂꯩꯔꯤꯕ ꯊꯥꯡ ꯑꯁꯦ꯫ ꯍꯧꯖꯤꯛꯇꯤ ꯊꯥꯡ ꯑꯁꯤꯅ ꯌꯦꯛꯅꯕ ꯄꯨꯝꯕ ꯃꯥꯏꯊꯤꯕ ꯄꯤꯕ ꯉꯝꯂꯒꯅꯤ꯫ ꯑꯗꯨꯅ ꯄꯟꯊꯕ ꯇꯧꯔꯒꯨꯝꯁꯤ꯫" ꯑꯁꯤ ꯍꯥꯏꯔꯒ ꯊꯥꯡ ꯑꯗꯨꯒꯤ ꯃꯅꯥꯛꯇ ꯃꯈꯣꯏ ꯑꯅꯤ ꯆꯪꯃꯤꯟꯅꯔꯛꯏ꯫ "ꯂꯨꯋꯥꯡ ꯂꯩꯃ, ꯀꯔꯥꯏ? ꯅꯪꯒꯤ ꯌꯦꯠ ꯊꯪꯕ ꯈꯨꯠ ꯑꯗꯨ ꯄꯤꯔꯛꯑꯣ꯫ ꯑꯗꯨꯒ ꯂꯩꯃꯥꯏꯗ ꯌꯨꯡꯗꯨꯅ ꯂꯩꯔꯤꯕ ꯊꯥꯡ ꯑꯁꯤ ꯑꯩꯈꯣꯏ ꯑꯅꯤꯅ ꯐꯨꯛꯀꯗꯧꯕꯅꯤ꯫" ꯂꯨꯋꯥꯡ ꯂꯩꯃꯗꯤ ꯂꯝꯖꯤꯡꯕꯅ ꯍꯥꯏꯔꯤꯡꯈꯩ ꯂꯣꯏꯅ ꯌꯥꯔꯝꯃꯤ꯫ ꯃꯆꯤꯟꯗꯒꯤ ꯄꯤꯅꯤꯡꯉꯥꯏ ꯄꯥꯎꯈꯨꯝ ꯑꯃꯠꯇ ꯂꯩꯇꯦ꯫ ꯑꯁꯨꯝꯅ ꯊꯥꯡ ꯑꯗꯨꯒꯤ ꯃꯈꯣꯛꯇ ꯃꯈꯣꯏ ꯑꯅꯤꯅ ꯄꯥꯏꯔꯝꯃꯤ꯫ ꯑꯗꯨꯒꯤ ꯃꯇꯨꯡ ꯊꯥꯡ ꯑꯗꯨꯕꯨ ꯁꯠꯅꯅꯕ ꯍꯣꯠꯅꯖꯩ꯫ ꯊꯥꯡ ꯑꯗꯨꯁꯨ ꯑꯆꯝꯕ ꯑꯣꯏꯗꯕꯅ ꯄꯥꯛ ꯍꯦꯛꯇ ꯂꯩꯃꯥꯏꯗꯒꯤ ꯐꯨꯛꯄ ꯉꯝꯂꯝꯗꯦ꯫ ꯑꯁꯨꯝꯅ ꯊꯥꯡ ꯑꯗꯨꯒ ꯉꯥꯏꯍꯥꯛ ꯃꯨꯛꯅꯔꯕ ꯃꯇꯨꯡꯗ ꯊꯥꯡ ꯑꯗꯨꯁꯨ ꯐꯨꯛꯄ ꯉꯝꯖꯈꯤ꯫ "ꯏꯕꯨꯡ, ꯊꯥꯡ ꯑꯁꯤꯗꯤ ꯑꯣꯟꯊꯣꯛꯅ ꯃꯒꯨꯟ ꯂꯩꯅ ꯐꯖꯈ꯭ꯔꯦ꯫ ꯊꯥꯡ ꯑꯁꯦ ꯏꯕꯨꯡꯒꯁꯨ ꯌꯥꯝꯅ ꯆꯥꯟꯅꯩ꯫ ꯑꯗꯣ ꯏꯕꯨꯡꯁꯨ ꯂꯥꯟꯐꯝꯗ ꯆꯠꯇꯧꯔꯤꯕ꯭ꯔꯥ?" "ꯏꯆꯟ, ꯑꯩꯅ ꯂꯥꯟꯐꯝ ꯑꯗꯨꯗ ꯆꯠꯇꯨꯅ ꯃꯌꯥꯝꯒꯤ ꯃꯇꯦꯡ ꯄꯥꯡꯗ꯭ꯔꯕꯗꯤ ꯑꯩꯕꯨ ꯃꯤꯌꯥꯝꯅ ꯄꯥꯡꯗꯕ ꯃꯤꯀꯤ ꯊꯤꯅꯤ ꯍꯥꯏꯅ ꯁꯣꯏꯗꯅ ꯍꯥꯏꯅꯈꯤꯒꯅꯤ꯫ ꯑꯗꯨꯗꯤ ꯆꯠꯅꯅꯕ ꯇꯧꯔꯁꯤꯗꯣ ꯏꯆꯟ, ꯃꯇꯝꯁꯦ ꯊꯦꯡꯖꯤꯟꯈꯤꯕ ꯇꯥꯔꯦ꯫" ꯑꯁꯤ ꯍꯥꯏꯔꯕ ꯃꯇꯨꯡꯗ ꯃꯈꯣꯏ ꯑꯅꯤꯃꯛ ꯂꯥꯏꯔꯦꯝꯕꯤꯗ ꯑꯔꯣꯏꯕ ꯑꯣꯏꯅ ꯈꯨꯔꯨꯝꯂꯒ ꯃꯐꯝ ꯑꯗꯨꯗꯒꯤ ꯀꯣꯅꯨꯡ ꯇꯝꯅ ꯑꯃꯨꯛ ꯍꯜꯂꯛꯈꯤ꯫ ꯀꯣꯅꯨꯡ ꯍꯦꯛ ꯌꯧꯕꯒ ꯂꯝꯖꯤꯡꯕꯅ ꯃꯃꯥꯗ ꯋꯥꯔꯤ ꯄꯨꯝꯕ ꯂꯤꯔꯝꯃꯤ ꯑꯃꯁꯨꯡ ꯂꯥꯟꯐꯝꯗ ꯃꯍꯥꯛꯁꯨ ꯆꯠꯀꯦ ꯍꯥꯏꯖꯔꯝꯃꯤ꯫ ꯑꯗꯨꯕꯨ ꯃꯃꯥꯅꯗꯤ ꯑꯌꯥꯕ ꯄꯤꯕ ꯉꯝꯗ꯭ꯔꯤ꯫ ꯑꯃꯔꯣꯝꯗꯅ ꯅꯤꯡꯊꯧ ꯅꯣꯡꯁꯥ ꯑꯃꯗꯤ ꯅꯤꯡꯊꯧ ꯄꯨꯟꯁꯤꯕ ꯀꯟꯅ ꯃꯥꯌꯣꯛꯅꯔꯤ꯫ ꯁꯥ ꯑꯣꯜꯂꯕ ꯅꯤꯡꯊꯧ ꯅꯣꯡꯁꯥꯗꯣ ꯄꯨꯟꯁꯤꯕꯒ ꯄꯥꯅꯕꯗ ꯑꯋꯥꯕ ꯈꯔꯗꯤ ꯅꯪꯂꯝꯃꯤ꯫ ꯅꯣꯡꯁꯥꯒꯤ ꯃꯊꯕꯥꯛ ꯑꯃꯗꯤ ꯃꯐꯥꯏꯒꯟꯗ ꯊꯥꯡꯅ ꯈꯤꯠꯈꯤꯕꯒꯤ ꯗꯥꯛꯐꯝ ꯇꯥꯔꯤ꯫ ꯅꯤꯡꯊꯧ ꯅꯣꯡꯁꯥ ꯃꯁꯥ ꯃꯎ ꯐꯕ ꯑꯣꯏꯕꯅ ꯆꯣꯛꯊꯕꯗꯤ ꯂꯩꯔꯝꯗꯦ꯫ ꯑꯗꯨꯒ ꯅꯤꯡꯊꯧ ꯄꯨꯟꯁꯤꯕꯗꯤ ꯈꯔ ꯆꯣꯛꯊꯔꯝꯃꯤ꯫ ꯑꯁꯨꯝꯅ ꯄꯨꯡꯖꯥ ꯈꯔ ꯂꯝꯕꯥꯅꯔꯕꯗ ꯅꯤꯡꯊꯧ ꯅꯣꯡꯁꯥꯒꯤ ꯃꯥꯏꯀꯩꯗꯒꯤ ꯇꯦꯟ ꯃꯔꯨ ꯑꯃ ꯅꯥꯔꯣꯟꯗ ꯀꯥꯞꯂꯛꯈꯤ꯫ ꯇꯦꯟꯖꯩ ꯑꯗꯨ ꯈꯪꯍꯧꯗꯅ ꯄꯥꯏꯔꯛꯄ ꯑꯗꯨꯗ ꯅꯤꯡꯊꯧ ꯄꯨꯟꯁꯤꯕꯗꯨ ꯇꯦꯟꯖꯩꯗꯒꯤ ꯂꯩꯊꯣꯛꯅꯕ ꯍꯣꯠꯅꯔꯝꯃꯤ꯫ ꯃꯇꯝ ꯑꯗꯨꯗ ꯅꯤꯡꯊꯧ ꯅꯨꯡꯁꯥꯅ ꯅꯤꯡꯊꯧ ꯄꯨꯟꯁꯤꯕꯒꯤ ꯃꯉꯛ ꯀꯛꯇꯨꯅ ꯈꯨꯗꯛꯇ ꯃꯊ꯭ꯋꯥꯏ ꯂꯧꯈꯤ꯫ ꯅꯤꯡꯊꯧ ꯄꯨꯟꯁꯤꯕꯒꯤ ꯃꯊ꯭ꯋꯥꯏ ꯍꯦꯛ ꯂꯧꯈꯤꯕꯒ ꯊꯥꯡ ꯇꯥꯒꯤ ꯑꯣꯖꯥ ꯁꯥꯃꯨꯅ ꯐꯝꯅꯥꯏꯕꯗ ꯑꯁꯨꯝꯅ ꯍꯥꯏꯔꯝꯃꯤ, "ꯐꯝꯅꯥꯏꯕ, ꯏꯅꯤꯡꯊꯧꯒꯤ ꯃꯊ꯭ꯋꯥꯏ ꯊꯥꯈ꯭ꯔꯦ꯫ ꯑꯗꯨꯅ ꯏꯅꯤꯡꯊꯧꯒꯤ ꯂꯃꯟ ꯈꯨꯝꯂꯁꯤ꯫ ꯅꯤꯡꯊꯧ ꯂꯩꯇ꯭ꯔꯦ ꯍꯥꯏꯗꯨꯅ ꯂꯥꯟꯐꯝꯗꯒꯤ ꯃꯥꯏ ꯂꯩꯕꯗꯤ ꯄꯥꯝꯖꯗꯦ꯫ ꯁꯤꯔꯕꯗꯤ ꯑꯩꯈꯣꯏ ꯃꯐꯝ ꯑꯁꯤꯗ ꯁꯤꯒꯅꯤ꯫ ꯀꯣꯅꯨꯡꯗ ꯃꯥꯏ ꯂꯩꯗꯨꯅ ꯆꯦꯟꯕꯗꯤ ꯄꯥꯝꯖꯗꯦ, ꯐꯝꯅꯥꯏꯕ꯫" ꯐꯝꯅꯥꯏꯕ ꯑꯗꯨꯅꯁꯨ, "ꯑꯣꯖꯥ ꯁꯥꯃꯨ, ꯃꯗꯨꯃꯛꯅꯤ ꯄꯥꯝꯖꯕꯁꯨ꯫ ꯑꯗꯨꯗꯤ ꯂꯥꯟꯃꯤ ꯄꯨꯝꯕ, ꯍꯧꯖꯤꯛꯇꯤ ꯑꯃꯠꯇ ꯑꯣꯏꯅ ꯅꯨꯡꯁꯥꯒꯤ ꯃꯊꯛꯇ ꯂꯥꯟꯗꯥꯔꯁꯤꯗꯣ꯫" ꯑꯁꯤ ꯍꯥꯏꯔꯕꯗꯒꯤ ꯂꯥꯟꯃꯤ ꯃꯌꯥꯝꯒ ꯂꯣꯏꯅꯅ ꯑꯣꯖꯥ ꯁꯥꯃꯨ ꯑꯃꯗꯤ ꯐꯝꯅꯥꯏꯕꯗꯣ ꯂꯥꯟꯐꯝꯗ ꯊꯣꯔꯛꯈꯤ꯫ ꯑꯁꯨꯝꯅ ꯃꯈꯣꯏ ꯃꯥꯏꯀꯩ ꯑꯅꯤ ꯑꯀꯟꯕ ꯃꯑꯣꯡꯗ ꯂꯥꯟꯗꯥꯅꯔꯛꯈꯤ꯫ ꯅꯨꯃꯤꯠꯇꯨꯒꯤ ꯅꯨꯃꯤꯠ ꯇꯥꯔꯝꯗꯥꯏ ꯃꯇꯝꯗ ꯅꯤꯡꯊꯧ ꯅꯨꯡꯁꯥꯒꯤ ꯂꯥꯟꯃꯤ ꯈꯔꯁꯨ ꯃꯐꯝ ꯑꯗꯨꯗ ꯊꯨꯡꯂꯛꯈꯤ꯫ ꯍꯧꯖꯤꯛꯇꯤ ꯅꯤꯡꯊꯧ ꯄꯨꯟꯁꯤꯕꯒꯤ ꯂꯥꯟꯃꯤꯁꯤꯡꯗꯣ ꯀꯤꯕ ꯐꯥꯎꯅꯔꯛꯈꯤ, ꯃꯔꯝꯗꯤ ꯂꯥꯟꯃꯤ ꯃꯁꯤꯡ ꯑꯁꯤ ꯁꯔꯨꯛ ꯑꯍꯨꯝꯃꯨꯛ ꯅꯤꯡꯊꯧ ꯅꯨꯡꯁꯥꯒꯤꯅ ꯍꯦꯜꯂꯤ꯫ ꯑꯗꯨꯕꯨ ꯃꯥꯏ ꯂꯩꯗꯕꯤꯗ ꯂꯥꯟ ꯁꯣꯛꯅꯔꯤ꯫ ꯍꯧꯖꯤꯛꯇꯤ ꯅꯤꯡꯊꯧ ꯄꯨꯟꯁꯤꯕꯒꯤ ꯂꯥꯟꯃꯤ ꯄꯨꯝꯕꯗꯣ ꯅꯨꯡꯁꯥꯒꯤ ꯂꯥꯟꯃꯤꯁꯤꯡꯅ ꯃꯊꯪ ꯃꯊꯪ ꯃꯊ꯭ꯋꯥꯏ ꯂꯧꯈꯤ꯫ ꯃꯤꯁꯤꯡ ꯌꯥꯝꯕ ꯍꯦꯟꯈꯤꯕꯅ ꯍꯧꯖꯤꯛꯇꯤ ꯄꯨꯟꯁꯤꯕꯒꯤ ꯂꯥꯟꯃꯤ ꯄꯨꯝꯕ ꯑꯃꯗꯤ ꯑꯣꯖꯥ ꯁꯥꯃꯨ, ꯐꯝꯅꯥꯏꯕꯅꯆꯤꯡꯕ ꯂꯥꯟꯐꯝꯁꯤꯡ ꯑꯗꯨꯗ ꯃꯊ꯭ꯋꯥꯏ ꯊꯥꯈꯤꯔꯝꯃꯤ꯫ ꯑꯁꯨꯝꯅ ꯅꯨꯃꯤꯠꯁꯨ ꯄꯨꯡꯇꯥ ꯇꯥꯈꯤꯔꯝꯃꯤ꯫ ꯑꯃꯔꯣꯝꯗꯅ ꯀꯣꯅꯨꯡꯗꯅꯤ꯫ ꯊꯦꯡꯂꯕ ꯃꯇꯝ ꯑꯁꯤ ꯐꯥꯎꯕ ꯂꯝꯖꯤꯡꯕꯗꯨ ꯃꯃꯥꯗ ꯈꯨꯠ ꯂꯣꯟꯅꯗꯨꯅ ꯂꯥꯟꯐꯝꯗ ꯆꯠꯀꯦ ꯍꯥꯏꯖꯔꯤ꯫ "ꯏꯃꯥꯒꯤ ꯊꯋꯥꯏ ꯑꯣꯏꯕ, ꯍꯌꯦꯡ ꯅꯣꯡ ꯍꯦꯛ ꯉꯥꯟꯕꯒ ꯏꯆꯥꯅ ꯅꯤꯡꯂꯤꯕꯗꯣ ꯏꯃꯥꯅ ꯑꯌꯥꯕ ꯄꯤꯒꯅꯤ꯫ ꯑꯗꯣ ꯉꯁꯤꯗꯤ ꯏꯃꯥ ꯄꯥꯝꯕꯣꯝꯁꯨ ꯌꯥꯝꯅ ꯆꯣꯡꯉꯤ꯫ ꯀꯔꯤ ꯐꯠꯇꯕ ꯈꯨꯗꯝ ꯆꯥꯡꯗꯝ ꯂꯩꯕꯅꯣ ꯈꯪꯗ꯭ꯔꯦ꯫ ꯆꯣ ꯆꯣ, ꯅꯪꯒꯤ ꯀꯥꯗ ꯉꯥꯏꯍꯥꯛ ꯄꯣꯊꯥꯔꯨꯔꯣ꯫ ꯏꯃꯥꯁꯨ ꯉꯥꯏꯍꯥꯛꯇ ꯄꯣꯊꯥꯈꯤꯒꯦ꯫" "ꯏꯃꯥ, ꯐꯔꯦ꯫ ꯏꯃꯥꯅ ꯍꯥꯏꯔꯤꯕꯗꯣ ꯅꯆꯥꯅ ꯌꯥꯔꯒꯦ꯫ ꯑꯗꯨꯒ ꯏꯃꯥ, ꯍꯌꯦꯡꯗꯤ ꯅꯆꯥꯒꯤ ꯂꯝꯕꯤ ꯊꯤꯡꯕꯤꯒꯅꯨꯀꯣ꯫ ꯅꯆꯥꯒꯤ ꯊꯧꯅꯥ ꯄꯨꯝꯕꯒꯤ ꯍꯧꯔꯛꯐꯝꯁꯨ ꯏꯃꯥ ꯅꯍꯥꯛꯅꯅꯤ꯫ ꯏꯃꯥꯗꯤ ꯅꯆꯥꯒꯤ ꯊꯧꯅꯥꯒꯤ ꯃꯩꯔꯤꯅꯤ ꯏꯃꯥ꯫ ꯌꯦꯛꯅꯕ ꯂꯤꯁꯤꯡ ꯂꯤꯁꯤꯡ ꯂꯥꯛꯂꯕꯁꯨ ꯅꯆꯥꯅ ꯃꯥꯌꯣꯛꯅꯗꯨꯅ ꯃꯥꯏꯊꯤꯕ ꯄꯤꯒꯅꯤ꯫ ꯅꯆꯥꯒꯤ ꯃꯤꯠꯃꯥꯡꯗ ꯏꯃꯥꯒꯤ ꯁꯛꯇꯝꯗꯨ ꯎꯍꯟꯕꯤꯌꯨꯀꯣ꯫ ꯐꯔꯦ, ꯅꯆꯥ ꯄꯣꯊꯥꯖꯔꯨꯔꯒꯦ ꯏꯃꯥ꯫" ꯑꯁꯤ ꯍꯥꯏꯔꯝꯂꯕ ꯃꯇꯨꯡꯗ ꯂꯝꯖꯤꯡꯕꯗꯨ ꯀꯥꯗ ꯆꯪꯕꯒꯤ ꯃꯍꯨꯠꯇ ꯋꯥꯈꯜ ꯄꯣꯊꯥꯕ ꯑꯣꯏꯅ ꯂꯩꯀꯣꯜꯗ ꯊꯣꯛꯂꯛꯈꯤ꯫ ꯂꯩꯀꯣꯜ ꯑꯗꯨ ꯍꯦꯛ ꯌꯧꯕꯒ ꯅꯨꯄꯤ ꯑꯃꯅ ꯅꯥꯁꯣꯟ ꯄꯤꯛꯅ ꯀꯞꯂꯤꯕꯗꯨ ꯂꯝꯖꯤꯡꯕꯅ ꯇꯥꯔꯝꯃꯤ꯫ ꯂꯝꯖꯤꯡꯕꯁꯨ ꯀꯞꯂꯤꯕ ꯃꯐꯝ ꯑꯗꯨꯗ ꯆꯪꯗꯨꯅ ꯀꯅꯥꯅꯣ ꯌꯦꯡꯂꯨꯕꯗ ꯂꯨꯋꯥꯡꯂꯩꯃ ꯑꯣꯏꯔꯝꯈꯤ꯫ ꯂꯝꯖꯤꯡꯕꯅ ꯂꯨꯋꯥꯡꯂꯩꯃꯒꯤ ꯅꯥꯛꯇ ꯇꯞꯅ ꯐꯝꯊꯩ, ꯑꯗꯨꯒ ꯃꯈꯨꯠ ꯑꯗꯨꯅ ꯂꯨꯋꯥꯡꯂꯩꯃꯒꯤ ꯂꯦꯡꯕꯥꯟꯗ ꯊꯝꯗꯨꯅ ꯑꯁꯨꯝꯅ ꯍꯥꯏꯔꯛꯏ, "ꯂꯨꯍꯣꯡꯂꯤꯃꯥ, ꯀꯔꯤꯒꯤꯅꯣ ꯊꯦꯡꯂꯕ ꯐꯥꯎꯕ ꯀꯞꯇꯨꯅ ꯑꯗꯨꯝ ꯂꯩꯔꯕꯗꯤ? ꯃꯇꯝ ꯑꯁꯤ ꯊꯦꯡꯈ꯭ꯔꯦ꯫ ꯀꯞꯇꯨꯅ ꯁꯨꯝ ꯂꯩꯔꯕꯗꯤ ꯅꯁꯥꯁꯨ ꯁꯣꯛꯂꯛꯂꯒꯅꯤ꯫ ꯑꯗꯨꯒꯤ ꯁꯔꯨꯛ ꯏꯃꯥꯒ ꯍꯔꯥꯎꯅ ꯂꯩꯕ ꯌꯥꯗꯕ꯭ꯔꯣ ꯅꯪꯕꯣ?" "ꯏꯕꯨꯡ, ꯀꯔꯤꯒꯤꯅꯣ ꯈꯪꯗꯦ, ꯉꯁꯤꯗꯤ ꯅꯆꯟꯒꯤ ꯋꯥꯈꯜꯁꯦ ꯄꯣꯊꯥꯎ ꯍꯥꯏꯕ ꯌꯥꯗ꯭ꯔꯦ꯫ ꯏꯃꯤꯠ ꯑꯁꯤꯁꯨ ꯇꯨꯝꯃꯨ ꯌꯥꯗ꯭ꯔꯦ꯫ ꯋꯥꯈꯜꯁꯦ ꯌꯥꯝꯅ ꯋꯥꯏ ꯏꯕꯨꯡ꯫ ꯑꯩꯕꯨ ꯄꯣꯛꯄ ꯏꯃꯥ ꯑꯃꯗꯤ ꯏꯅꯤꯡꯊꯧ ꯂꯥꯟꯃꯤ ꯃꯌꯥꯝꯗꯣ ꯑꯋꯥꯕ ꯇꯥꯔꯝꯒꯗ꯭ꯔꯥ ꯈꯟꯕꯗ ꯀꯔꯣꯝꯗꯒꯤꯅꯣ ꯈꯪꯗꯦ, ꯃꯤꯠꯀꯤ ꯄꯤ ꯑꯁꯤꯁꯨ ꯊꯤꯡꯕ ꯉꯝꯗ ꯁꯤꯊꯔꯛꯂꯦ ꯏꯕꯨꯡ꯫" "ꯂꯨꯋꯥꯡꯂꯩꯃ, ꯁꯦ, ꯑꯗꯨꯝꯅ ꯋꯥꯈꯜꯗꯣ ꯍꯦꯟꯖꯤꯟꯅ ꯈꯟꯒꯅꯨꯕ꯫ ꯑꯩ ꯂꯩꯔꯤꯕꯁꯤꯗꯤ꯫ ꯑꯗꯣ ꯂꯨꯋꯥꯡꯂꯩꯃ, ꯑꯩ ꯉꯁꯤꯗꯤ ꯅꯉꯣꯟꯗ ꯋꯥ ꯈꯔ ꯍꯥꯏꯅꯤꯡꯏ꯫ ꯅꯍꯥꯛꯅ ꯁꯨꯝ ꯀꯞꯇꯨꯅ ꯂꯩꯔꯕꯗꯤ ꯑꯩꯅ ꯍꯥꯏꯒꯦ ꯈꯜꯂꯤꯕ ꯋꯥꯍꯩ ꯀꯌꯥꯁꯦ ꯍꯥꯏꯕ ꯉꯝꯂꯔꯣꯏ꯫ ꯀꯞꯄ ꯇꯣꯛꯂꯨꯁꯤ꯫" ꯂꯨꯋꯥꯡꯂꯩꯃꯁꯨ ꯀꯞꯄ ꯂꯦꯞꯂꯗꯨꯅ ꯑꯁꯨꯝꯅ ꯈꯨꯝꯖꯔꯛꯏ, "ꯏꯕꯨꯡ, ꯀꯔꯤ ꯋꯥꯅꯣ ꯍꯥꯏꯌꯨ, ꯅꯆꯟ ꯀꯞꯄ ꯇꯣꯛꯂꯒꯦ꯫" "ꯂꯨꯋꯥꯡꯂꯩꯃ, ꯉꯁꯤꯒꯤ ꯑꯍꯤꯡ ꯑꯁꯦ ꯃꯒꯨꯟ ꯂꯩꯅ ꯏꯪꯅ ꯆꯤꯛꯅ ꯂꯩꯇ꯭ꯔꯥ? ꯌꯦꯡꯉꯨ, ꯑꯇꯤꯌꯥꯗ ꯊꯣꯛꯂꯤꯕ ꯊꯥ ꯊꯋꯥꯟꯃꯤꯆꯥꯛꯁꯦ ꯐꯖꯗ꯭ꯔꯥ? ꯊꯥ ꯊꯋꯥꯟꯃꯤꯆꯥꯛꯀꯤ ꯃꯦꯡꯅ ꯐꯖꯔꯕ ꯃꯉꯥꯜ ꯃꯔꯛ ꯑꯁꯤꯗ ꯍꯪꯒꯥꯝ ꯃꯄꯥꯟꯒꯤ ꯇꯟꯗꯟ ꯀꯌꯥꯅ ꯍꯔꯥꯎꯅ ꯀꯣꯏꯅ ꯄꯥꯏꯗꯨꯅ ꯁꯥꯟꯅꯔꯤꯕꯁꯦ꯫ ꯄꯨꯛꯅꯤꯡ ꯍꯨꯔꯕ ꯃꯌꯥꯝꯁꯤꯗꯒꯤ ꯑꯩꯅ ꯌꯦꯡꯖꯅꯤꯡꯕ ꯑꯗꯨꯗꯤ ꯀꯔꯤꯅꯣ ꯈꯪꯉꯕ꯭ꯔꯥ?" "ꯈꯪꯗꯤꯌꯦ꯫ ꯏꯕꯨꯡꯅ ꯀꯔꯤꯅꯣ ꯌꯦꯡꯅꯤꯡꯂꯤꯕꯁꯦ? ꯄꯦꯟꯊꯣꯛꯄ, ꯅꯣꯛꯊꯣꯛꯄ ꯉꯝꯗ꯭ꯔꯕ ꯐꯖꯕ ꯀꯔꯤꯅꯣ ꯈꯪꯗ꯭ꯔꯕ ꯅꯆꯟꯅ ꯁꯪꯁꯥꯔꯒꯤ ꯐꯖꯔꯕ ꯈꯨꯠꯁꯦꯝ ꯀꯌꯥꯁꯦ ꯌꯦꯡꯅꯤꯡꯕ ꯄꯣꯛꯇ꯭ꯔꯦ꯫" "ꯏꯆꯟ, ꯀꯔꯤꯒꯤ ꯋꯥꯈꯜ ꯑꯁꯨꯝꯅ ꯑꯗꯨꯝ ꯄꯤꯛꯊꯔꯤꯕꯅꯣ? ꯌꯦꯡꯉꯨ, ꯉꯁꯤꯒꯤ ꯃꯥꯂꯦꯝ ꯑꯁꯤꯗ ꯍꯤꯡꯂꯤꯕ ꯊꯋꯥꯏ ꯄꯥꯟꯕ ꯑꯩꯈꯣꯏꯁꯦ ꯑꯁꯤꯕꯒꯤ ꯃꯆꯥꯅꯤ꯫ ꯅꯣꯡꯃꯗꯤ ꯑꯁꯤ ꯂꯝꯗꯝ ꯄꯥꯡꯒꯗꯧꯔꯕ ꯉꯥꯛꯇꯅꯤ꯫ ꯑꯗꯣ ꯑꯩꯅ ꯌꯦꯡꯖꯅꯤꯡꯕꯗꯣ ꯀꯔꯤꯅꯣ ꯍꯥꯏꯕꯗꯣ ꯍꯥꯏꯔꯛꯂꯒꯦ, ꯇꯥꯔꯣ꯫" ꯑꯁꯤ ꯍꯥꯏꯔꯕ ꯃꯇꯨꯡꯗ ꯂꯝꯖꯤꯡꯕꯅ ꯂꯨꯋꯥꯡꯂꯩꯃꯗ ꯃꯨꯟꯅ ꯌꯦꯡꯗꯨꯅ ꯁꯨꯝꯅ ꯍꯥꯏꯔꯛꯈꯤ, "ꯂꯨꯋꯥꯡꯂꯩꯃ, ꯑꯩꯒꯤ ꯄꯨꯟꯁꯤꯗ ꯁꯛꯍꯦꯟꯕꯤ ꯅꯨꯆꯥ ꯀꯌꯥ ꯎꯈ꯭ꯔꯦ, ꯑꯗꯨꯕꯨ ꯌꯦꯡꯅꯤꯡꯕꯗꯤ ꯐꯥꯎꯈꯤꯗ꯭ꯔꯦ꯫ ꯉꯁꯤꯒꯤ ꯐꯖꯔꯕ ꯅꯨꯃꯤꯠ ꯑꯁꯤꯗ ꯑꯩꯒꯤ ꯃꯤꯠ ꯑꯁꯤꯅ ꯊꯥ ꯊꯋꯥꯟꯃꯤꯆꯥꯛꯄꯨ ꯌꯦꯡꯅꯤꯡꯂꯨꯗꯦ꯫ ꯑꯩꯅ ꯈꯣꯏꯗꯥꯅ ꯌꯦꯡꯖꯅꯤꯡꯕꯗꯤ, ꯂꯨꯋꯥꯡꯂꯩꯃ, ꯅꯪꯒꯤ ꯏꯪꯅ ꯐꯖꯔꯕ, ꯑꯋꯥꯠꯄ ꯂꯩꯇ꯭ꯔꯕ ꯁꯛꯇꯝ ꯑꯁꯤꯗꯅꯤꯗꯣ ꯑꯩꯅ ꯄꯦꯟꯅ ꯌꯦꯡꯖꯅꯤꯡꯕꯗꯤ꯫ ꯑꯗꯨꯅ ꯉꯁꯤꯒꯤ ꯃꯤꯀꯨꯞ ꯑꯁꯦ ꯑꯍꯤꯡ ꯃꯥꯅ ꯂꯣꯏꯗ꯭ꯔꯤꯉꯩ ꯅꯍꯥꯛꯀꯤ ꯁꯛꯇꯝ ꯑꯁꯦ ꯄꯦꯟꯅ ꯌꯦꯡꯗꯨꯅ ꯋꯥꯔꯕ ꯄꯣꯊꯥꯗ꯭ꯔꯕ ꯊꯃꯣꯏꯁꯤ ꯄꯣꯊꯥꯖꯒꯦ꯫" ꯂꯨꯋꯥꯡꯂꯩꯃꯗꯤ ꯂꯝꯖꯤꯡꯕꯒꯤ ꯋꯥꯍꯩ ꯑꯗꯨ ꯄꯨꯟꯁꯤꯒꯤ ꯑꯣꯏꯅ ꯑꯍꯥꯟꯕ ꯑꯣꯏꯕ ꯑꯗꯨꯗ ꯊꯃꯣꯏꯒꯤ ꯃꯤꯍꯨꯜꯁꯨ ꯀꯟꯅ ꯆꯣꯡꯂꯤ꯫ ꯑꯗꯨꯕꯨ ꯂꯝꯖꯤꯡꯕꯅ ꯍꯥꯏꯔꯤꯕ ꯋꯥꯍꯩ ꯑꯗꯨ ꯃꯆꯤꯟ ꯊꯣꯛꯅ ꯄꯥꯎꯈꯨꯝ ꯄꯤꯗ꯭ꯔꯕꯁꯨ ꯌꯥꯔꯦ ꯍꯥꯏꯅ ꯃꯉꯛ ꯅꯣꯝꯃꯤ꯫ ꯑꯁꯨꯝꯅ ꯂꯨꯋꯥꯡꯂꯩꯃꯒꯤ ꯁꯛꯇꯝꯕꯨ ꯌꯦꯡꯗꯨꯅ ꯂꯩꯔꯤ꯫ ꯂꯨꯋꯥꯡꯂꯩꯃꯁꯨ ꯄꯣꯊꯥꯐꯝ ꯈꯪꯗ꯭ꯔꯕ ꯋꯥꯔꯕ ꯃꯥꯒꯤ ꯋꯥꯈꯜ ꯑꯗꯨ ꯃꯤꯀꯨꯞ ꯈꯔꯗꯤ ꯄꯣꯊꯥꯖꯈꯤ꯫ ꯑꯃꯔꯣꯝꯗꯅ ꯅꯤꯡꯊꯧ ꯅꯨꯡꯁꯥ ꯈꯥꯛꯅ ꯈꯥꯛꯅ ꯅꯣꯛꯂꯤ, ꯑꯗꯨꯒ ꯃꯊ꯭ꯋꯥꯏ ꯌꯥꯎꯗ꯭ꯔꯕ ꯄꯨꯟꯁꯤꯕꯒꯤ ꯃꯅꯥꯏ ꯑꯃꯗꯤ ꯄꯨꯟꯁꯤꯕꯒꯤ ꯃꯁꯥ ꯑꯗꯨꯗ ꯊꯥꯡ ꯄꯥꯏꯗꯨꯅ ꯍꯟꯖꯤꯟ ꯍꯟꯖꯤꯟ ꯌꯥꯜꯂꯝꯃꯤ꯫ "ꯈꯪꯉꯕ꯭ꯔꯥ? ꯃꯤ ꯎꯁꯤꯠꯇꯕꯒꯤ ꯃꯍꯩꯗꯣ ꯅꯣꯏꯅ ꯐꯪꯖꯕꯅꯤ꯫ ꯍꯧꯖꯤꯛꯇꯤ ꯅꯍꯥꯛꯀꯤ ꯂꯩꯕꯥꯛꯁꯦ ꯑꯩꯒꯤ, ꯑꯩꯒꯤ, ꯑꯩꯒꯤ ꯑꯣꯏꯔꯦꯗꯣ꯫ ꯅꯊ꯭ꯋꯥꯏ ꯃꯥꯡꯗ꯭ꯔꯤꯉꯩꯗ ꯏꯔꯦꯝ ꯂꯦꯝꯅ ꯅꯍꯥꯛꯀꯤ ꯂꯩꯕꯥꯛ ꯑꯁꯤ ꯄꯤꯔꯝꯂꯕꯗꯤ ꯃꯇꯝ ꯈꯔꯗꯤ ꯍꯤꯡꯂꯝꯕ ꯌꯥꯕꯅꯤ꯫ ꯃꯤ ꯎꯁꯤꯠꯇꯕ ꯁꯥꯔꯦ꯫ ꯑꯩꯁꯦ ꯅꯣꯡꯁꯥꯕꯅꯤ ꯍꯥꯏꯕ ꯀꯥꯎꯔꯕ꯭ꯔꯥ? ꯍꯥꯏ, ꯇꯥꯔꯤꯕ꯭ꯔꯥ ꯂꯥꯟꯃꯤ ꯄꯨꯝꯕ? ꯍꯧꯖꯤꯛꯃꯛ ꯄꯥꯃꯦꯟ ꯂꯩꯕꯥꯛꯀꯤ ꯀꯣꯅꯨꯡꯗ ꯆꯠꯂꯁꯤ꯫ ꯑꯗꯨꯒ ꯀꯣꯅꯨꯡꯗ ꯂꯩꯕ ꯅꯨꯄꯤ ꯀꯌꯥꯗꯣ ꯅꯈꯣꯏꯅ ꯇꯧꯅꯤꯡꯕꯇ ꯇꯧ, ꯑꯋꯥꯕ ꯄꯣꯊꯥꯕ ꯑꯣꯏꯅ꯫ ꯍꯧꯖꯤꯛꯃꯛ ꯂꯩꯕꯥꯛ ꯑꯁꯤꯒꯤ ꯀꯣꯅꯨꯡꯗ ꯈꯣꯡ ꯁꯥꯜꯂꯁꯤ ꯂꯥꯟꯃꯤꯁꯥ꯫" ꯑꯁꯤ ꯍꯥꯏꯗꯨꯅ ꯅꯤꯡꯊꯧ ꯅꯣꯡꯁꯥ ꯂꯥꯟꯃꯤꯁꯤꯡ ꯑꯗꯨꯒ ꯄꯨꯟꯁꯤꯕꯒꯤ ꯀꯣꯅꯨꯡꯗ ꯂꯥꯛꯂꯝꯃꯤ꯫ ꯑꯁꯨꯝ ꯂꯦꯞꯇꯅ ꯂꯥꯛꯄꯅ ꯅꯣꯡꯉꯥꯜꯂꯝꯗꯥꯏ ꯃꯇꯝ ꯑꯣꯏꯔꯛꯄꯗ ꯅꯣꯡꯁꯥ ꯄꯨꯟꯁꯤꯕꯒꯤ ꯀꯣꯅꯨꯡ ꯌꯧꯔꯛꯂꯝꯃꯤ꯫ ꯅꯣꯡꯁꯥ ꯁꯒꯣꯜ ꯊꯛꯇꯒꯤ ꯀꯨꯝꯊꯔꯒ ꯀꯣꯅꯨꯡꯒꯤ ꯊꯣꯡꯖꯥꯎ ꯑꯗꯨꯗ ꯃꯈꯣꯡꯅ ꯀꯥꯎꯁꯤꯜꯂꯝꯃꯤ꯫ ꯑꯗꯨꯒꯤ ꯃꯇꯨꯡ ꯂꯥꯟꯃꯤ ꯃꯌꯥꯝ ꯆꯪꯂꯛꯂꯒ ꯊꯣꯡꯖꯥꯎ ꯑꯗꯨꯕꯨ ꯐꯛꯀꯥꯏꯔꯝꯈꯤ꯫ ꯍꯧꯖꯤꯛꯇꯤ ꯀꯣꯅꯨꯡꯒꯤ ꯊꯣꯡꯉꯥꯛꯅꯕ ꯂꯥꯟꯃꯤ ꯐꯥꯎꯕ ꯂꯩꯇꯕꯅ ꯀꯅꯥꯅꯁꯨ ꯅꯣꯡꯁꯥꯒꯤ ꯊꯕꯛ ꯊꯧꯔꯝ ꯈꯪꯅꯗ꯭ꯔꯤ꯫ ꯂꯥꯟꯃꯤ ꯃꯌꯥꯝ ꯑꯗꯨꯅ ꯀꯣꯅꯨꯡꯒꯤ ꯂꯩꯔꯤꯕ ꯀꯥ ꯈꯨꯗꯤꯡ ꯆꯪ ꯆꯪꯗꯨꯅ ꯁꯨꯝ ꯊꯤꯔꯛꯄꯗ ꯅꯤꯡꯊꯧ ꯄꯨꯟꯁꯤꯕꯒꯤ ꯇꯥꯂꯣꯏ ꯊꯦꯡꯅꯔꯝꯃꯤ꯫ ꯂꯥꯟꯃꯤ ꯑꯃꯅ ꯂꯩꯃꯒꯤ ꯃꯁꯝ ꯑꯗꯨ ꯇꯥꯞ ꯄꯥꯏꯗꯨꯅ ꯃꯆꯤꯟ ꯑꯗꯨ ꯃꯈꯨꯠꯇꯨꯅ ꯃꯦꯟꯁꯤꯟꯈꯤꯔꯝꯃꯤ꯫ ꯑꯗꯨꯒ ꯀꯥꯗꯒꯤ ꯄꯨꯊꯣꯔꯛꯈꯤ꯫ ꯃꯄꯥꯟ ꯍꯦꯛ ꯌꯧꯕꯒ ꯅꯣꯡꯁꯥꯒꯤ ꯃꯅꯥꯛꯇ ꯂꯥꯛꯇꯅ ꯂꯪꯁꯤꯟꯈꯤꯔꯝꯃꯤ꯫ ꯑꯗꯨꯒꯤ ꯃꯇꯨꯡ ꯅꯤꯡꯊꯧ ꯅꯣꯡꯁꯥꯅ ꯌꯥꯝꯅ ꯎꯁꯤꯠꯇꯕ ꯃꯑꯣꯡꯗ ꯑꯁꯨꯝꯅ ꯍꯥꯏꯔꯛꯏ꯫ "ꯀꯔꯤ ꯇꯧꯔꯦ? ꯑꯗꯨꯛ ꯃꯨꯟꯅ ꯌꯦꯡꯂꯤꯕꯗꯤ? ꯍꯥ? ꯅꯍꯥꯛꯀꯤ ꯅꯨꯄꯥ ꯂꯩꯕꯥꯛ ꯑꯁꯤꯒꯤ ꯅꯤꯡꯊꯧꯗꯤ ꯑꯩꯅ ꯑꯁꯤ ꯂꯩꯕꯥꯛꯇꯨ ꯊꯥꯕꯤꯈ꯭ꯔꯦ꯫ ꯅꯈꯣꯏꯁꯨ ꯃꯇꯨꯡ ꯏꯟꯅꯈ꯭ꯔꯒꯦ ꯍꯥꯏꯕ꯭ꯔꯥ? ꯅꯠꯇ꯭ꯔꯒ ꯂꯥꯟꯃꯤ ꯃꯌꯥꯝꯒꯤ ꯄꯣꯊꯥꯐꯝ ꯑꯣꯏꯒꯦ ꯍꯥꯏꯕ꯭ꯔꯥ? ꯍꯥ?" ꯄꯨꯟꯁꯤꯕꯒꯤ ꯇꯥꯂꯣꯏ ꯂꯩꯕꯥꯛ ꯂꯩꯅ ꯑꯁꯨꯝꯅ ꯍꯥꯏꯔꯛꯏ꯫ "ꯍꯦ, ꯃꯤꯅꯥꯏ ꯃꯥꯟꯕ, ꯄꯥꯡꯗꯕ! ꯅꯨꯄꯤ ꯈꯨꯗꯤꯡꯃꯛꯄꯨ ꯅꯈꯣꯏꯒꯤ ꯁꯥꯟꯅꯄꯣꯠꯀꯨꯝꯅ ꯈꯜꯂꯨ ꯍꯥꯏꯕꯁꯦ ꯋꯥ ꯈꯪꯗꯕ ꯅꯪꯕꯨ ꯄꯣꯛꯄꯤꯔꯤꯕ ꯅꯃꯥ ꯅꯄꯥꯅ ꯇꯝꯕꯤꯔꯛꯄ꯭ꯔꯥ? ꯍꯥ? ꯄꯥꯞ ꯆꯦꯟꯕ ꯅꯆꯤꯟꯗꯨꯅ ꯂꯩꯕꯥꯛ ꯑꯃꯒꯤ ꯂꯩꯃꯥꯏꯗ ꯀꯔꯤꯒꯤ ꯆꯥꯎꯈꯠꯇꯕ ꯋꯥ ꯍꯥꯏꯔꯤ?" ꯑꯁꯤ ꯍꯥꯏꯔꯒ ꯅꯤꯡꯊꯧ ꯅꯣꯡꯁꯥꯒꯤ ꯃꯃꯥꯏꯗ ꯇꯤꯟ ꯁꯤꯠꯆꯤꯜꯂꯝꯃꯤ꯫ ꯅꯣꯡꯁꯥꯁꯨ ꯁꯥꯎꯃꯟꯈꯤꯕꯅ ꯃꯥꯒꯤ ꯊꯥꯡ ꯁꯠꯇꯨꯅ ꯂꯩꯕꯥꯛꯂꯩꯅ ꯏꯜꯂꯤꯕ ꯐꯤ ꯑꯗꯨ ꯊꯥꯡꯅ ꯈꯔ ꯂꯦꯜꯂꯝꯃꯤ꯫ ꯑꯗꯨꯒꯤ ꯃꯇꯨꯡ ꯂꯥꯟꯃꯤ ꯃꯌꯥꯝ ꯑꯗꯨꯅ ꯐꯥꯔꯒ ꯊꯝꯂꯝꯃꯤ꯫ ꯑꯃꯔꯣꯝꯗꯅ ꯂꯝꯖꯤꯡꯕ ꯑꯃꯗꯤ ꯂꯨꯋꯥꯡꯂꯩꯃꯗꯤ ꯀꯔꯤꯁꯨ ꯈꯜꯂꯝꯗꯦ, ꯑꯗꯨꯃꯛ ꯂꯩꯀꯣꯜ ꯑꯗꯨꯗ ꯇꯨꯝꯗꯨꯅ ꯂꯩꯔꯤ꯫ ꯅꯤꯡꯊꯧ ꯅꯣꯡꯁꯥꯅ ꯅꯨꯄꯤ ꯑꯣꯏꯕꯤꯒꯤ ꯏꯖꯠ ꯇꯦꯝꯁꯤꯡꯅꯔꯒꯦ ꯈꯟꯅ ꯂꯩꯕꯥꯛꯂꯩꯒꯤ ꯃꯃꯥꯏ ꯅꯛꯅ ꯁꯨꯝ ꯆꯪꯁꯤꯜꯂꯛꯂꯝꯃꯤ꯫ ꯂꯩꯕꯥꯛꯂꯩꯅ ꯑꯀꯟꯕ ꯈꯣꯟꯖꯦꯜꯗ "ꯏꯃꯥꯒꯤ ꯊꯋꯥꯏ ꯑꯣꯏꯕ, ꯏꯃꯥꯒꯤ ꯂꯝꯖꯤꯡꯕ" ꯍꯥꯏꯅ ꯑꯍꯨꯝꯂꯛ ꯃꯔꯤꯔꯛ ꯀꯟꯅ ꯀꯟꯅ ꯀꯧꯔꯛꯂꯝꯃꯤ꯫ ꯃꯇꯝ ꯑꯗꯨꯗ ꯀꯣꯅꯨꯡꯗ ꯂꯩꯔꯤꯕ ꯃꯤꯄꯨꯝ ꯈꯨꯗꯤꯡ ꯃꯤꯠ ꯁꯤꯡꯂꯛꯈꯤ꯫ ꯑꯗꯨꯒ ꯂꯝꯖꯤꯡꯕꯁꯨ ꯃꯃꯥꯅ ꯀꯟꯅ ꯀꯧꯔꯛꯄꯗꯣ ꯇꯥꯔꯝꯃꯤ꯫ ꯈꯨꯗꯛꯇ ꯂꯝꯖꯤꯡꯕ ꯐꯨꯛ ꯍꯧꯒꯠꯇꯨꯅ ꯂꯨꯋꯥꯡꯂꯩꯃꯗ ꯁꯨꯝꯅ ꯍꯥꯏꯔꯝꯃꯤ, "ꯂꯨꯋꯥꯡꯂꯩꯃ, ꯃꯤꯠ ꯁꯤꯡꯉꯕ ꯅꯠꯇ꯭ꯔꯥ? ꯏꯃꯥꯅ ꯄꯥꯈꯠꯂꯝꯃꯅꯤ꯫ ꯑꯩꯕꯨ ꯀꯧꯔꯛꯑꯦ꯫ ꯑꯗꯣ ꯏꯃꯥꯒꯤ ꯅꯥꯛꯇ ꯄꯨꯟꯅ ꯆꯪꯂꯁꯤ ꯂꯥꯛꯑꯣ꯫" "ꯏꯕꯨꯡ, ꯏꯀꯥꯏ ꯈꯪꯗꯕ ꯇꯧꯒꯅꯨ꯫ ꯑꯩ ꯏꯔꯨꯖꯔꯨꯈꯤꯒꯦ, ꯑꯗꯨꯒ ꯂꯥꯛꯂꯒꯦꯀꯣ꯫" ꯑꯁꯤ ꯍꯥꯏꯅꯔꯕ ꯃꯇꯨꯡꯗ ꯂꯝꯖꯤꯡꯕꯁꯨ ꯂꯨꯋꯥꯡꯂꯩꯃꯁꯨ ꯃꯥꯒꯤ ꯃꯥꯒꯤ ꯀꯥꯗ ꯆꯪꯅꯈꯤꯔꯝꯃꯤ꯫ ꯂꯨꯋꯥꯡꯂꯩꯃꯅ ꯂꯩꯀꯣꯜꯗꯒꯤ ꯊꯣꯛꯂꯛꯂꯤꯕꯗꯣ ꯅꯣꯡꯁꯥꯒꯤ ꯂꯥꯟꯃꯤꯁꯤꯡꯅ ꯎꯕꯗꯒꯤ ꯀꯟꯅ ꯇꯥꯟꯅꯔꯛꯏ, ꯑꯗꯨꯒ ꯐꯥꯔꯝꯃꯤ꯫ ꯂꯨꯋꯥꯡꯂꯩꯃ ꯃꯥꯒꯤ ꯃꯃꯥꯕꯨ ꯀꯟꯅ ꯀꯟꯅ ꯀꯧꯔꯛꯂꯝꯃꯤ꯫ ꯃꯃꯥꯁꯨ ꯍꯤꯞꯇꯨꯅ ꯂꯩꯔꯝꯕꯅꯤ꯫ ꯂꯨꯋꯥꯡꯂꯩꯃꯅ ꯀꯧꯔꯛꯄ ꯇꯥꯕꯗꯒꯤ ꯃꯄꯥꯟꯗ ꯊꯣꯛꯂꯛꯈꯤ꯫ ꯃꯃꯥ ꯍꯦꯛ ꯊꯣꯛꯂꯛꯄꯒ ꯃꯃꯥꯁꯨ ꯄꯨꯟꯅ ꯐꯥꯔꯝꯃꯤ, ꯑꯗꯨꯒ ꯅꯤꯡꯊꯧ ꯅꯣꯡꯁꯥꯒꯤ ꯃꯅꯥꯛꯇ ꯄꯨꯁꯤꯜꯂꯛꯏ꯫ ꯅꯣꯡꯁꯥꯅ, "ꯇꯥꯔꯤꯕ ꯂꯥꯟꯃꯤꯁꯥ, ꯃꯈꯣꯏꯁꯤꯡꯁꯦ ꯄꯨꯟꯗꯨꯅ ꯊꯝꯃꯨ, ꯑꯗꯨꯒ ꯀꯣꯅꯨꯡꯗ ꯀꯅꯥ ꯀꯅꯥ ꯂꯩꯔꯤ ꯍꯥꯏꯕꯗꯣ ꯌꯦꯡꯗꯨꯅ ꯐꯥꯔꯛꯎ꯫ ꯑꯗꯨꯒ ꯅꯨꯄꯤꯁꯤꯡꯁꯤꯗꯤ ꯑꯩꯈꯣꯏꯒꯤ꯫ ꯅꯨꯄꯥꯁꯤꯡꯁꯤꯅ ꯃꯐꯝ ꯑꯁꯤꯗ ꯍꯤꯡꯐꯨꯡ ꯐꯨꯡꯒꯗꯧꯕꯅꯤ꯫" ꯑꯁꯤ ꯍꯥꯏꯕꯗꯒꯤ ꯂꯥꯟꯃꯤꯁꯤꯡ ꯑꯗꯨꯅ ꯀꯣꯅꯨꯡꯒꯤ ꯃꯅꯨꯡ ꯃꯄꯥꯟꯗ ꯃꯤ ꯂꯩꯔꯤꯕ꯭ꯔꯥ ꯍꯥꯏꯅ ꯊꯤꯕ ꯍꯧꯔꯝꯃꯤ꯫ ꯍꯧꯖꯤꯛꯇꯤ ꯂꯩꯕꯥꯛꯂꯩ ꯃꯄꯨꯔꯣꯏꯕꯕꯨ ꯅꯤꯡꯁꯤꯡꯗꯨꯅ ꯀꯟꯅ ꯀꯟꯅ ꯀꯞꯂꯛꯏ꯫ ꯑꯁꯨꯝꯅ ꯃꯃꯥꯅ ꯀꯞꯂꯤꯕꯗꯨ ꯇꯥꯕꯗꯒꯤ ꯂꯝꯖꯤꯡꯕ ꯃꯃꯥꯒꯤ ꯃꯥꯏꯀꯩ ꯇꯝꯅ ꯂꯥꯛꯂꯝꯃꯤ꯫ ꯃꯇꯝ ꯑꯗꯨꯗ ꯅꯣꯡꯁꯥꯒꯤ ꯂꯥꯟꯃꯤ ꯈꯔ ꯀꯥ ꯈꯨꯗꯤꯡ ꯆꯪꯗꯨꯅ ꯄꯣꯠ ꯆꯩ ꯊꯨꯒꯥꯏꯕ ꯑꯃꯗꯤ ꯃꯤ ꯐꯥꯔꯤꯕ ꯑꯗꯨ ꯎꯔꯝꯃꯤ꯫ ꯃꯗꯨ ꯍꯦꯛ ꯎꯔꯨꯕꯗꯒꯤ ꯑꯁꯨꯝꯅ ꯈꯟꯖꯩ꯫ "ꯑꯣ, ꯍꯧꯖꯤꯛꯇꯤ ꯈꯪꯉꯦ꯫ ꯂꯥꯛꯂꯤꯕꯁꯦ ꯌꯦꯛꯅꯕꯒꯤ ꯂꯥꯟꯃꯤꯅꯤ꯫ ꯁꯣꯏꯗ꯭ꯔꯦ, ꯑꯩꯕꯨ ꯄꯣꯛꯄꯤ ꯏꯃꯥꯗ ꯅꯠꯇꯅ ꯑꯇꯩꯁꯨ ꯑꯋꯥꯐꯝꯗ ꯇꯥꯔꯦꯀꯣ꯫ ꯈꯪꯂꯔꯦ꯫ ꯂꯥꯛꯂꯤꯕ ꯂꯥꯟꯃꯤꯁꯤꯡꯁꯦ ꯃꯈꯣꯜ ꯊꯣꯛꯍꯟꯗꯅ ꯃꯊ꯭ꯋꯥꯏ ꯂꯧꯔꯒꯦ꯫ ꯈꯣꯌꯨꯝ ꯏꯃꯥ ꯂꯥꯏꯔꯦꯝꯕꯤ, ꯅꯍꯥꯛꯀꯤ ꯅꯐꯝꯗꯒꯤ ꯂꯧꯖꯔꯛꯄ ꯊꯥꯡ ꯑꯁꯤꯅ ꯌꯦꯛꯅꯕ ꯄꯨꯝꯕ ꯃꯥꯏꯊꯤꯕ ꯄꯤꯕꯗ ꯃꯇꯦꯡ ꯄꯥꯡꯕꯤꯌꯨꯀꯣ ꯏꯃꯥ꯫" ꯑꯁꯤ ꯍꯥꯏꯔꯕ ꯃꯇꯨꯡꯗ ꯂꯝꯖꯤꯡꯕ ꯃꯥꯒꯤ ꯊꯥꯡ ꯑꯗꯨ ꯁꯠꯇꯨꯅ ꯂꯥꯛꯂꯤꯕ ꯂꯥꯟꯃꯤꯁꯤꯡ ꯑꯗꯨꯅ ꯆꯪꯉꯛꯀꯗꯧꯕ ꯀꯥ ꯑꯃꯗ ꯂꯨꯝꯗꯨꯅ ꯂꯩꯈꯤ꯫ ꯅꯣꯡꯁꯥꯒꯤ ꯂꯥꯟꯃꯤꯁꯤꯡ ꯑꯗꯨꯅ ꯃꯊꯪ ꯃꯊꯪ ꯆꯪꯂꯛꯄꯗ ꯂꯝꯖꯤꯡꯕꯅ ꯂꯨꯝꯂꯤꯕ ꯀꯥ ꯑꯗꯨꯗ ꯆꯪꯂꯛꯈꯤ꯫ ꯃꯇꯝ ꯑꯗꯨꯗ ꯂꯝꯖꯤꯡꯕꯒꯤ ꯃꯇꯤꯛ ꯃꯒꯨꯟ ꯂꯩꯔꯕ ꯊꯥꯡ ꯑꯗꯨꯅ ꯆꯪꯉꯛꯂꯤꯕ ꯂꯥꯟꯃꯤꯁꯤꯡ ꯑꯗꯨ ꯈꯨꯗꯛꯇ ꯃꯉꯛ ꯀꯛꯇꯨꯅ ꯍꯥꯠꯈꯤꯔꯝꯃꯤ꯫ ꯃꯤꯀꯨꯞ ꯈꯔꯒꯤ ꯃꯇꯨꯡꯗ ꯅꯣꯡꯁꯥꯅ ꯑꯁꯨꯝꯅ ꯍꯥꯏꯔꯛꯂꯝꯃꯤ, "ꯂꯥꯟꯃꯤꯁꯥ, ꯀꯔꯤꯅꯣ? ꯉꯁꯥꯏꯗꯒꯤ ꯀꯣꯅꯨꯡꯗ ꯃꯤ ꯊꯤꯕ ꯆꯪꯈꯤꯕꯁꯤꯡꯗꯣ ꯑꯃꯠꯇ ꯍꯜꯂꯛꯈꯤꯗ꯭ꯔꯦꯅꯦ꯫ ꯅꯣꯏ ꯈꯔ ꯆꯠꯇꯨꯅ ꯀꯧꯔꯨꯔꯣ, ꯑꯗꯨꯒ ꯃꯐꯝ ꯑꯁꯤꯗ ꯄꯣꯊꯥꯁꯤ ꯍꯥꯏꯌꯨ꯫ ꯁꯛꯍꯦꯟꯕꯤ ꯃꯌꯥꯝ ꯑꯁꯤ ꯌꯦꯡꯂꯒ꯫" ꯅꯣꯡꯁꯥꯒꯤ ꯌꯥꯊꯪ ꯃꯇꯨꯡ ꯏꯟꯅ ꯂꯥꯟꯃꯤ ꯈꯔꯁꯨ ꯑꯃꯨꯛ ꯂꯥꯛꯂꯝꯃꯤ꯫ ꯑꯗꯨꯕꯨ ꯂꯥꯛꯂꯤꯕ ꯃꯈꯣꯏꯁꯤꯡ ꯑꯗꯨꯁꯨ ꯂꯝꯖꯤꯡꯕꯅ ꯍꯥꯠꯈꯤꯔꯝꯃꯤ꯫ ꯑꯁꯨꯝꯅ ꯆꯠꯈꯤꯕ ꯂꯥꯟꯃꯤ ꯑꯃꯠꯇ ꯍꯜꯂꯛꯇꯕ ꯑꯁꯤꯗ ꯀꯔꯤꯒꯤꯅꯣ ꯈꯪꯅꯤꯡꯂꯝꯃꯤ꯫ ꯃꯔꯝ ꯑꯗꯨꯅ ꯂꯥꯟꯃꯤ ꯈꯔ ꯑꯃꯗꯤ ꯐꯝꯅꯥꯏꯕꯒ ꯊꯥꯔꯝꯃꯤ꯫ ꯍꯟꯗꯛꯁꯨ ꯂꯥꯛꯂꯤꯕ ꯃꯈꯣꯏꯁꯤꯡ ꯑꯗꯨ ꯑꯃꯠꯇ ꯈꯥꯛꯇꯅ ꯍꯥꯠꯈꯤ꯫ ꯑꯗꯨꯕꯨ ꯂꯥꯏꯕꯛ ꯐꯕꯗꯒꯤ ꯂꯥꯟꯃꯤ ꯑꯃꯗꯤ ꯁꯤꯔꯨꯝ ꯅꯥꯔꯨꯝ ꯇꯧꯗꯨꯅ ꯆꯦꯟꯈꯤꯔꯝꯃꯤ꯫ ꯆꯦꯟꯈꯤꯕ ꯂꯥꯟꯃꯤ ꯑꯗꯨꯅ ꯅꯣꯡꯁꯥꯗ ꯁꯣꯔ ꯂꯠ ꯂꯠ ꯇꯧꯅ ꯑꯁꯨꯝꯅ ꯄꯥꯎꯗꯝꯂꯝꯃꯤ꯫ "ꯏꯅꯤꯡꯊꯧ, ꯏꯅꯤꯡꯊꯧ, ꯑꯁꯣꯝꯗ ꯅꯨꯄꯥ ꯑꯃ, ꯑꯀꯟꯕ ꯅꯨꯄꯥ ꯑꯃ ꯂꯩꯍꯧꯔꯦ꯫ ꯃꯍꯥꯛꯅ ꯑꯩꯈꯣꯏꯒꯤ ꯐꯝꯅꯥꯏꯕ ꯑꯃꯗꯤ ꯂꯥꯟꯃꯤ ꯄꯨꯝꯕ ꯍꯥꯠꯈ꯭ꯔꯦ꯫ ꯅꯨꯄꯥ ꯃꯇꯣꯝꯇꯅꯤ ꯏꯅꯤꯡꯊꯧ, ꯃꯇꯣꯝꯇ꯫" "ꯀꯔꯤ ꯍꯥꯏꯕ ꯂꯥꯟꯃꯤ? ꯑꯀꯟꯕ ꯅꯨꯄꯥ ꯍꯥꯏꯕ? ꯃꯇꯣꯝꯇꯅ ꯑꯩꯒꯤ ꯂꯥꯟꯃꯤ ꯍꯥꯠꯄ? ꯈꯪꯒꯅꯤꯗꯅ!" ꯑꯁꯤ ꯍꯥꯏꯔꯒ ꯅꯣꯡꯁꯥꯅ ꯂꯩꯕꯥꯛꯂꯩꯒꯤ ꯃꯅꯥꯛꯇ ꯆꯪꯗꯨꯅ ꯈꯨꯄꯥꯛꯅ ꯀꯟꯅ ꯊꯥꯖꯤꯜꯂꯝꯃꯤ꯫ ꯑꯗꯨꯒꯤ ꯃꯇꯨꯡꯗ ꯂꯨꯋꯥꯡꯂꯩꯃꯕꯨꯁꯨ ꯑꯣꯟꯁꯤꯟꯗꯨꯅ ꯃꯐꯤ ꯑꯗꯨ ꯈꯔ ꯁꯦꯒꯥꯏꯕꯤꯔꯝꯃꯤ꯫ ꯍꯧꯖꯤꯛꯇꯤ ꯂꯨꯋꯥꯡꯂꯩꯃꯗꯨ ꯃꯥꯒꯤ ꯏꯖꯠ ꯀꯟꯕꯤꯌꯨ ꯍꯥꯏꯅ ꯀꯞꯆꯔꯛꯏ꯫ ꯑꯗꯨꯒ ꯂꯩꯕꯥꯛꯂꯩꯅꯁꯨ ꯑꯁꯨꯝꯅ ꯍꯥꯏꯔꯛꯏ, "ꯏꯃꯥꯒꯤ ꯂꯝꯖꯤꯡꯕ, ꯏꯃꯥꯒꯤ ꯂꯥꯛꯇ ꯂꯥꯎ꯫ ꯃꯤꯅꯨꯡꯁꯤ ꯂꯩꯇ꯭ꯔꯕ ꯁꯥ ꯑꯣꯜꯂꯕ ꯃꯤ ꯐꯠꯇ ꯃꯌꯥꯝꯁꯦ ꯏꯆꯥꯅ ꯃꯊ꯭ꯋꯥꯏ ꯂꯧꯔꯣ ꯂꯥꯛꯑꯣ, ꯏꯃꯥꯒꯤ ꯂꯝꯖꯤꯡꯕ!" ꯃꯃꯥꯅ ꯑꯁꯨꯝꯅ ꯍꯟꯖꯤꯟ ꯍꯟꯖꯤꯟ ꯀꯧꯔꯛꯄꯗꯒꯤ ꯂꯝꯖꯤꯡꯕ ꯃꯄꯥꯟꯗ ꯊꯣꯛꯂꯛꯈꯤ꯫ ꯃꯇꯝ ꯑꯗꯨꯗ ꯅꯣꯡꯁꯥꯅ ꯃꯥꯒꯤ ꯂꯥꯟꯃꯤ ꯃꯌꯥꯝ ꯑꯗꯨ ꯊꯥꯖꯤꯟꯗꯨꯅ ꯍꯥꯠꯂꯨ ꯍꯥꯏꯔꯝꯃꯤ꯫ ꯂꯥꯟꯃꯤꯁꯤꯡ ꯑꯗꯨꯁꯨ ꯂꯝꯖꯤꯡꯕ ꯇꯝꯅ ꯆꯦꯟꯁꯤꯜꯂꯝꯃꯤ, ꯑꯗꯨꯕꯨ ꯈꯣꯌꯨꯝ ꯂꯥꯏꯔꯦꯝꯕꯤꯒꯤ ꯃꯇꯤꯛ ꯃꯒꯨꯟ ꯌꯥꯎꯔꯕ ꯊꯥꯡ ꯑꯗꯨꯅ ꯂꯥꯏꯅ ꯃꯥꯏꯊꯤꯕ ꯄꯤꯔꯝꯃꯤ꯫ ꯂꯝꯖꯤꯡꯕꯒꯤ ꯃꯑꯣꯡ ꯎꯕꯗ ꯌꯦꯛꯅꯕꯒꯤ ꯂꯥꯟꯃꯤ ꯀꯌꯥ ꯀꯤꯕ ꯍꯧꯅꯔꯛꯈꯤ꯫ ꯑꯁꯨꯝꯅ ꯍꯧꯖꯤꯛꯇꯤ ꯂꯝꯖꯤꯡꯕ ꯅꯤꯡꯊꯧ ꯅꯣꯡꯁꯥꯒꯤ ꯃꯃꯥꯡꯗ ꯂꯦꯞꯂꯔꯦ꯫ ꯂꯝꯖꯤꯡꯕꯅ ꯑꯁꯨꯝ ꯌꯦꯡꯂꯛꯄꯗ ꯂꯨꯋꯥꯡ ꯂꯩꯃ ꯑꯃꯗꯤ ꯃꯃꯥꯁꯤꯡ ꯃꯤꯆꯝ ꯀꯌꯥ ꯄꯨꯟꯗꯨꯅ ꯊꯝꯂꯤꯕ ꯑꯗꯨ ꯎꯔꯝꯃꯤ꯫ ꯃꯃꯥꯒꯤ ꯐꯤꯕꯝ ꯀꯥꯏꯔꯕ ꯁꯛꯇꯝ ꯑꯗꯨ ꯎꯔꯨꯕꯗꯒꯤ ꯂꯝꯖꯤꯡꯕ ꯊꯃꯣꯏ ꯃꯆꯦꯠ ꯇꯥꯅ ꯀꯥꯏꯔꯝꯃꯤ꯫ ꯑꯃꯔꯣꯝꯗ ꯅꯤꯡꯊꯧ ꯅꯣꯡꯁꯥꯗꯤ ꯀꯔꯤꯁꯨ ꯅꯥꯆꯨꯡꯗꯅ ꯅꯣꯛꯇꯨꯅ ꯂꯩꯔꯤ꯫ ꯑꯗꯨꯒ ꯂꯝꯖꯤꯡꯕꯗ ꯃꯨꯟꯅ ꯌꯦꯡꯗꯨꯅ ꯁꯨꯝꯅ ꯍꯥꯏꯔꯛꯏ, "ꯅꯨꯄꯥ ꯃꯆꯥ, ꯅꯊꯧꯅꯥꯗꯤ ꯂꯩꯅꯦ ꯍꯥ? ꯑꯩꯅ ꯌꯥꯏꯀꯣ, ꯑꯩꯅ ꯊꯥꯒꯠꯂꯤ꯫ ꯅꯍꯥꯛꯅ ꯂꯩꯕꯥꯛꯁꯤꯒꯤ ꯅꯤꯡꯊꯧ ꯃꯆꯥꯅꯨꯄꯥ ꯅꯪꯒꯨꯝꯕ ꯑꯃꯅ ꯅꯊꯧꯅꯥ ꯂꯩꯗꯅ ꯀꯗꯥꯏ ꯐꯥꯎꯕ ꯂꯩꯒꯅꯤ ꯍꯥ? ꯁꯤꯃꯁꯨ ꯇꯥꯛꯄꯤꯒꯦ, ꯇꯥꯈꯣꯀꯣ꯫ ꯑꯩꯁꯦ ꯂꯩꯕꯥꯛ ꯄꯨꯝꯅꯃꯛꯅ ꯀꯤꯅꯔꯤꯕ ꯅꯤꯡꯊꯧ ꯅꯣꯡꯁꯥ ꯍꯥꯏꯔꯤꯕ ꯑꯗꯣ ꯅꯃꯥꯡꯗ ꯂꯩꯔꯤꯕ ꯑꯩ ꯑꯁꯤꯅꯤ꯫ ꯑꯩꯒꯤ ꯃꯥꯡꯗ ꯅꯪꯅ ꯂꯦꯞꯄ ꯉꯝꯒꯗ꯭ꯔꯣ ꯍꯥ? ꯑꯗꯨꯒ ꯅꯍꯥꯛꯀꯤ ꯅꯄꯥ ꯅꯤꯡꯊꯧꯒ ꯂꯣꯏꯅꯅ ꯅꯈꯣꯏꯒꯤ ꯂꯥꯟꯃꯤ ꯄꯨꯝꯕ ꯑꯁꯤ ꯂꯩꯕꯥꯛꯇ ꯑꯩꯅ ꯊꯥꯈ꯭ꯔꯕꯅꯤ꯫ ꯅꯪꯁꯨ ꯆꯠꯂꯨꯀꯣ꯫" ꯅꯣꯡꯁꯥꯒꯤ ꯋꯥꯍꯩ ꯇꯥꯔꯨꯕꯗꯒꯤ ꯂꯨꯋꯥꯡ ꯂꯩꯃ ꯀꯟꯅ ꯀꯞꯂꯛꯏ꯫ ꯑꯃꯔꯣꯝꯗ ꯂꯩꯕꯥꯛ ꯂꯩꯗꯤ ꯑꯉꯥꯎꯕꯤ ꯑꯃꯒꯨꯝꯅ ꯇꯨꯃꯤꯟꯅ ꯂꯩꯔꯤ꯫ ꯂꯩꯕꯥꯛ ꯂꯩꯅ ꯂꯝꯖꯤꯡꯕꯗ ꯑꯁꯨꯝꯅ ꯍꯥꯏꯔꯛꯈꯤ, "ꯏꯃꯥꯒꯤ ꯊꯋꯥꯏ ꯑꯣꯏꯕ, ꯏꯃꯥꯒꯤ ꯂꯝꯖꯤꯡꯕ, ꯍꯧꯖꯤꯛꯇꯤ ꯂꯩꯕꯥꯛ ꯑꯁꯤꯒꯤ ꯃꯤꯡꯆꯠ ꯏꯆꯥꯅ ꯉꯥꯛꯎꯗꯣ꯫ ꯏꯃꯥꯅ ꯅꯣꯡꯃ ꯍꯥꯏꯈꯤꯕ ꯃꯤꯁꯛ ꯑꯗꯨꯅꯤ ꯉꯁꯤ ꯑꯩꯈꯣꯏꯒꯤ ꯃꯥꯡꯗ ꯂꯦꯞꯂꯤꯕ ꯃꯤꯅꯨꯡꯁꯤ ꯂꯩꯇꯕ ꯃꯤꯁꯛ ꯑꯁꯤ꯫ ꯅꯄꯥꯕꯨꯡ ꯑꯃꯗꯤ ꯏꯃꯥꯒꯤ ꯃꯌꯥꯝꯒꯤ ꯂꯃꯟ ꯏꯆꯥꯅ ꯈꯨꯝꯕ ꯉꯝꯕ ꯑꯣꯏꯔꯣꯀꯣ꯫ ꯏꯃꯥꯅ ꯏꯆꯥꯗ ꯊꯧꯅꯥ ꯄꯤꯔꯕꯅꯤ꯫ ꯃꯤꯀꯨꯞ ꯑꯁꯤꯗ ꯅꯃꯥ ꯑꯩꯒꯤ ꯃꯤꯠꯃꯥꯡꯗ ꯁꯥ ꯑꯁꯤꯒꯤ ꯃꯉꯛ ꯀꯛꯎ, ꯏꯃꯥꯒꯤ ꯊꯋꯥꯏ ꯑꯣꯏꯕ꯫" ꯏꯃꯥ, ꯅꯆꯥꯅ ꯋꯥꯁꯛꯇꯨꯅ ꯍꯥꯏꯔꯤ, ꯏꯃꯥ ꯏꯄꯥ ꯑꯃꯗꯤ ꯃꯌꯥꯝꯒꯤ ꯂꯃꯟ ꯅꯆꯥꯅ ꯈꯨꯝꯖꯒꯅꯤ꯫ ꯏꯃꯥ, ꯅꯍꯥꯛꯀꯤ ꯊꯧꯅꯥꯒꯤ ꯃꯩꯔꯥ ꯆꯨꯈꯠꯄꯤꯔꯛꯄ ꯑꯁꯤꯗ ꯅꯆꯥꯒꯤ ꯊꯋꯥꯏ ꯍꯛꯆꯥꯡꯁꯨ ꯑꯋꯥꯕ ꯑꯃ ꯑꯃꯨꯛ ꯂꯩꯈꯤꯗ꯭ꯔꯦ꯫ ꯍꯦ, ꯄꯥꯡꯗꯕ ꯅꯤꯡꯊꯧ, ꯃꯤꯀꯨꯞꯇ ꯅꯪꯕꯨ ꯍꯥꯠꯇꯨꯅ ꯏꯃꯥꯒꯤ ꯂꯃꯟ, ꯏꯄꯥꯒꯤ ꯂꯃꯟ ꯈꯨꯝꯒꯅꯤ꯫ ꯈꯨꯠꯂꯥꯏ ꯄꯥꯏꯈꯠꯂꯨ, ꯃꯤꯊꯤꯕꯣ! ꯂꯝꯖꯤꯡꯕꯒꯤ ꯋꯥꯍꯩ ꯈꯨꯗꯤꯡ ꯅꯣꯡꯁꯥꯒꯤ ꯃꯐꯝꯗꯗꯤ ꯆꯩꯅꯥ ꯍꯥꯞꯄꯒꯨꯝꯅ ꯊꯣꯛꯂꯔꯤ꯫ ꯃꯔꯝ ꯑꯗꯨꯅ ꯅꯣꯡꯁꯥ ꯃꯥꯒꯤ ꯊꯥꯡ ꯑꯗꯨ ꯁꯠꯇꯣꯛꯇꯨꯅ ꯂꯝꯖꯤꯡꯕꯒꯤ ꯃꯃꯥꯡꯗ ꯂꯦꯞꯂꯔꯤ꯫ ꯑꯁꯨꯝꯅ ꯂꯝꯖꯤꯡꯕ ꯑꯃꯗꯤ ꯅꯤꯡꯊꯧ ꯅꯣꯡꯁꯥꯗꯣ ꯍꯧꯖꯤꯛꯇꯤ ꯃꯥꯌꯣꯛꯅꯕꯒꯤ ꯂꯥꯟ ꯍꯧꯔꯛꯂꯝꯃꯤ꯫ ꯃꯍꯩꯗ ꯄꯨꯛꯅꯤꯡ ꯆꯪꯕ ꯑꯃꯗꯤ ꯃꯊꯧꯅꯥ ꯐꯕ ꯂꯝꯖꯤꯡꯕꯅꯤ꯫ ꯅꯤꯡꯊꯧ ꯅꯣꯡꯁꯥꯅ ꯂꯝꯖꯤꯡꯕꯕꯨ ꯃꯥꯏꯊꯤꯕ ꯄꯤꯕ ꯍꯥꯏꯕꯁꯤ ꯑꯣꯏꯊꯣꯛꯇꯕꯅꯤ꯫ ꯑꯗꯨꯒꯤꯁꯨ ꯃꯊꯛꯇ ꯑꯍꯤꯡ ꯅꯨꯡꯊꯤꯜ ꯄꯣꯊꯥꯗꯅ ꯃꯤꯒꯤ ꯂꯩꯕꯥꯛ ꯄꯥꯝꯂꯨꯕꯒꯤ ꯂꯥꯟ ꯁꯣꯛꯅꯔꯛꯄꯅ ꯅꯣꯡꯁꯥ ꯇꯁꯦꯡꯅ ꯋꯥꯔꯕꯅꯤ꯫ ꯑꯗꯨꯕꯨ ꯅꯣꯡꯁꯥꯒꯤ ꯊꯃꯣꯏꯗꯗꯤ ꯂꯝꯖꯤꯡꯕ ꯍꯥꯠꯀꯅꯤ ꯑꯁꯤꯅꯤ꯫ ꯑꯁꯨꯝꯅ ꯊꯥꯡ ꯑꯅꯤꯒꯤ ꯂꯥꯟꯁꯨ ꯂꯦꯞꯇꯅ ꯇꯧꯔꯤ꯫ ꯂꯝꯖꯤꯡꯕꯒꯤ ꯁꯔꯤꯛ ꯁꯔꯥꯠꯇ ꯅꯣꯡꯁꯥ ꯃꯃꯤꯠ ꯊꯛꯄ ꯍꯧꯔꯛꯈꯤ꯫ ꯑꯃꯗꯤ ꯂꯥꯏꯔꯦꯝꯕꯤꯒꯤ ꯃꯇꯤꯛ ꯃꯒꯨꯜ ꯌꯥꯎꯔꯕ ꯊꯥꯡ ꯑꯗꯨꯒꯤ ꯊꯥꯡꯍꯥꯏ ꯈꯨꯗꯤꯡ ꯎꯕꯗ ꯅꯣꯡꯁꯥ ꯑꯉꯛꯄ ꯍꯥꯏꯕꯗꯨ ꯑꯣꯏꯖꯩ꯫ ꯊꯥꯡ ꯑꯅꯤ ꯑꯍꯨꯝꯅ ꯍꯥꯏꯕꯒꯨꯝꯅ ꯃꯥꯒꯤ ꯃꯃꯤꯠꯇ ꯎꯔꯝꯃꯤ꯫ ꯃꯇꯧ ꯑꯗꯨ ꯎꯕꯗ ꯅꯣꯡꯁꯥꯒꯤ ꯊꯃꯣꯏꯗ ꯂꯝꯖꯤꯡꯕꯒꯤ ꯃꯃꯥ ꯍꯥꯠꯂꯒꯦ, ꯑꯗꯨꯒꯤ ꯃꯇꯨꯡꯗ ꯃꯃꯥꯕꯨ ꯌꯦꯡꯂꯤꯉꯩ ꯂꯝꯖꯤꯡꯕ ꯑꯃꯨꯛ ꯍꯥꯠꯂꯒꯦ ꯍꯥꯏꯕꯁꯦ ꯈꯟꯈꯤꯔꯝꯃꯤ꯫ ꯂꯝꯖꯤꯡꯕꯗꯤ ꯑꯁꯤꯒꯨꯝꯕ ꯂꯥꯂꯣꯡ ꯑꯁꯤ ꯇꯁꯦꯡꯅ ꯈꯪꯗꯕꯅ ꯅꯣꯡꯁꯥꯕꯨ ꯃꯥꯏꯊꯤꯕ ꯄꯤꯅꯅꯕ ꯍꯣꯠꯅꯔꯤ꯫ ꯅꯤꯡꯊꯧ ꯅꯣꯡꯁꯥꯒꯤ ꯅꯥꯀꯟꯗ ꯌꯦꯞꯂꯤꯕ ꯊꯥꯡ ꯃꯆꯥ ꯑꯃ ꯁꯠꯇꯨꯅ ꯂꯝꯖꯤꯡꯕꯒꯤ ꯃꯃꯥ ꯇꯝꯅ ꯂꯪꯁꯤꯟꯈꯤꯔꯝꯃꯤ꯫ ꯑꯗꯨꯕꯨ ꯂꯝꯖꯤꯡꯕꯗꯤ ꯎꯔꯝꯗꯦ꯫ ꯅꯣꯡꯁꯥꯅ ꯂꯪꯈꯤꯕ ꯊꯥꯡ ꯑꯗꯨꯗ ꯂꯩꯕꯥꯛꯂꯩꯒꯤ ꯃꯕꯨꯛꯇ ꯌꯨꯝꯈꯤꯔꯝꯃꯤ꯫ ꯂꯩꯕꯥꯛꯂꯩ "ꯑꯌꯣ!" ꯍꯥꯏꯅ ꯂꯥꯎꯈꯤ꯫ ꯃꯃꯥꯅ ꯂꯥꯎꯔꯛꯄ ꯑꯗꯨꯗ ꯂꯝꯖꯤꯡꯕ ꯃꯃꯥꯗ ꯌꯦꯡꯂꯨꯏ꯫ ꯃꯃꯥꯒꯤ ꯃꯕꯨꯛ ꯑꯗꯨ ꯏꯅ ꯄꯨꯡꯉꯥꯡ ꯉꯥꯡꯕꯗꯨ ꯎꯔꯒ ꯄꯥꯈꯠꯆꯩ꯫ ꯑꯗꯨꯕꯨ ꯂꯥꯟꯐꯝ ꯊꯥꯗꯣꯛꯂꯕꯗꯤ ꯄꯨꯝꯅꯃꯛ ꯑꯋꯥꯕ ꯇꯥꯔꯅꯤ ꯈꯟꯅ ꯈꯥ ꯆꯤꯛꯇꯨꯅ ꯃꯩꯆꯥꯛ ꯂꯣꯠꯁꯤꯟꯗꯨꯅ ꯑꯁꯥꯎꯕ ꯀꯌꯥꯒ ꯂꯣꯏꯅꯅ ꯅꯤꯡꯊꯧ ꯅꯣꯡꯁꯥ ꯇꯝꯅ ꯆꯪꯁꯤꯜꯂꯒ ꯅꯣꯡꯁꯥꯒꯤ ꯊꯥꯡꯍꯥꯏ ꯑꯗꯨ ꯂꯝꯖꯤꯡꯕꯅ ꯇꯥꯞ ꯐꯥꯔꯝꯃꯤ꯫ ꯑꯗꯨꯒ ꯊꯥꯡ ꯑꯗꯨ ꯈꯨꯎ ꯊꯣꯡꯗꯨꯅ ꯊꯨꯗꯦꯛꯂꯝꯃꯤ꯫ ꯑꯗꯨꯒꯤ ꯃꯇꯨꯡ ꯅꯤꯡꯊꯧ ꯅꯣꯡꯁꯥꯒꯤ ꯀꯣꯛꯀꯤ ꯁꯝ ꯑꯗꯨ ꯄꯥꯏꯔꯒ ꯊꯥꯡꯁꯥꯡ ꯑꯗꯨꯅ ꯃꯉꯛ ꯀꯛꯇꯨꯅ ꯅꯣꯡꯁꯥꯒꯤ ꯃꯊ꯭ꯋꯥꯏ ꯂꯧꯔꯝꯃꯤ꯫ ꯅꯣꯡꯁꯥ ꯁꯤꯔꯕꯗ ꯅꯣꯡꯁꯥꯒꯤ ꯂꯦꯝꯍꯧꯔꯤꯕ ꯂꯥꯟꯃꯤ ꯈꯔ ꯑꯗꯨꯁꯨ ꯆꯦꯟꯕ ꯍꯧꯔꯝꯃꯤ꯫ ꯑꯗꯨꯕꯨ ꯑꯁꯥꯎꯕ ꯐꯥꯊꯕ ꯉꯝꯗ꯭ꯔꯕ ꯂꯝꯖꯤꯡꯕꯅ ꯂꯥꯟꯃꯤꯁꯤꯡ ꯑꯗꯨ ꯇꯥꯟꯅꯔꯒ ꯍꯥꯠꯈꯤ꯫ ꯑꯗꯨꯒꯤ ꯃꯇꯨꯡ ꯃꯃꯥ ꯑꯃꯗꯤ ꯑꯇꯩ ꯃꯤꯑꯣꯏꯁꯤꯡꯗ ꯄꯨꯜꯂꯤꯕ ꯊꯧꯔꯤ ꯑꯗꯨ ꯂꯧꯊꯣꯛꯄꯤꯔꯝꯃꯤ꯫ ꯑꯗꯨꯒ ꯂꯝꯖꯤꯡꯕꯅ ꯃꯃꯥꯕꯨ ꯇꯞꯅ ꯁꯧꯗꯨꯅ ꯐꯝꯍꯜꯂꯤ꯫ "ꯏꯃꯥ, ꯏꯃꯥ, ꯑꯋꯥꯕ ꯀꯩꯁꯨ ꯊꯣꯛꯑꯣꯏ꯫ ꯅꯆꯥꯅ ꯂꯩꯔꯤꯌꯦ ꯏꯃꯥꯒꯤꯗꯃꯛ꯫ ꯁꯦ, ꯏꯃꯥ, ꯉꯥꯏꯍꯥꯛꯇ ꯄꯣꯊꯥꯕꯤꯌꯨ, ꯏꯃꯥ꯫" ꯂꯝꯖꯤꯡꯕꯅ ꯀꯣꯅꯨꯡꯗ ꯂꯩꯔꯤꯕ ꯅꯨꯄꯥ ꯈꯔ ꯑꯗꯨ ꯊꯥꯗꯨꯅ ꯈꯨꯗꯛꯇ ꯑꯃꯥꯏꯕꯤ ꯑꯃ ꯀꯧꯔꯛꯅꯕ ꯍꯥꯏꯔꯝꯃꯤ꯫ ꯑꯗꯨꯒꯤ ꯃꯇꯨꯡꯗ ꯅꯨꯄꯥ ꯃꯣꯏ ꯈꯔꯗꯨ ꯀꯣꯅꯨꯡꯗꯒꯤ ꯁꯒꯣꯜ ꯊꯧꯗꯣꯛꯇꯨꯅ ꯑꯃꯥꯏꯕꯤ ꯀꯧꯕ ꯆꯠꯈꯤꯔꯝꯃꯤ꯫ ꯃꯆꯥꯒꯤ ꯃꯇꯧ ꯎꯕꯗ ꯃꯤꯠꯂꯨꯗ ꯄꯤꯔꯥꯡ ꯏꯍꯧꯅꯗꯨꯅ ꯑꯁꯨꯝꯅ ꯍꯥꯏꯔꯛꯏ, "ꯏꯃꯥꯒꯤ ꯂꯝꯖꯤꯡꯕ, ꯉꯁꯤꯗꯤ ꯏꯆꯥ ꯄꯣꯛꯄꯒꯤ ꯃꯍꯩ ꯌꯥꯜꯂꯦ꯫ ꯉꯁꯤꯒꯤ ꯃꯤꯀꯨꯞꯁꯦ ꯏꯃꯥꯒꯤ ꯃꯤꯠꯁꯤꯅ ꯎꯔꯛꯄꯗ ꯈ꯭ꯋꯥꯏꯗꯒꯤ ꯄꯦꯟꯕ ꯃꯤꯀꯨꯞ ꯍꯥꯏꯕꯗꯨ ꯑꯣꯏꯔꯦ꯫ ꯏꯃꯥꯒꯤ ꯃꯪꯂꯥꯟ ꯃꯪꯐꯥꯎꯅꯔꯦ, ꯊꯋꯥꯏ ꯑꯣꯏꯕ ꯏꯃꯥꯒꯤ ꯂꯝꯖꯤꯡꯕ꯫ ꯅꯆꯟ ꯂꯋꯥꯡꯂꯩꯃꯕꯨ ꯀꯧꯁꯤꯜꯂꯨ꯫ ꯃꯍꯥꯛꯀꯤꯁꯨ ꯃꯇꯦꯡ ꯌꯥꯎꯔꯤꯕꯅꯤ꯫" ꯂꯨꯋꯥꯡꯂꯩꯃꯁꯨ ꯃꯤꯠꯂꯨ ꯄꯤꯔꯥꯡ ꯏꯍꯧꯗꯨꯅ ꯂꯩꯕꯥꯛꯂꯩꯒꯤ ꯃꯅꯥꯛꯇ ꯐꯝꯗꯨꯅ ꯁꯨꯠ ꯁꯨꯠ ꯀꯞꯆꯔꯤ꯫ "ꯏꯃꯥꯒꯤ ꯂꯨꯋꯥꯡꯂꯩꯃ, ꯀꯔꯤꯒꯤ ꯀꯞꯂꯤꯕꯅꯣ? ꯍꯧꯖꯤꯛꯇꯤ ꯀꯞꯄꯒꯤ ꯃꯇꯝ ꯑꯗꯨ ꯅꯠꯇꯦ꯫ ꯅꯣꯛꯀꯗꯧꯕꯅꯦ꯫ ꯑꯗꯨꯕꯨ ꯏꯃꯥꯗꯤ ꯅꯈꯣꯏꯒꯤ ꯅꯔꯛꯇ ꯀꯨꯏꯅ ꯂꯩꯌꯨ ꯍꯥꯏꯅ ꯊꯝꯂꯝꯗ꯭ꯔꯕ ꯃꯥꯜꯂꯦ꯫ ꯅꯄꯥꯕꯨꯡꯒꯤ ꯃꯇꯨꯡ ꯏꯟꯈ꯭ꯔꯒꯦ꯫ ꯏꯃꯥꯅ ꯑꯔꯣꯏꯕ ꯑꯣꯏ ꯍꯥꯏꯔꯝꯒꯗꯧꯕ ꯋꯥꯐꯝꯗꯤ, ꯂꯝꯖꯤꯡꯕ, ꯅꯍꯥꯛꯅ ꯂꯨꯋꯥꯡ ꯂꯩꯃꯕꯨ ꯂꯨꯅ ꯇꯧꯕꯤꯌꯨꯀꯣ꯫ ꯉꯁꯤꯗꯒꯤ ꯅꯈꯣꯏ ꯑꯅꯤ ꯈꯨꯗꯥꯡ ꯑꯁꯤ ꯑꯃꯠꯇ ꯑꯣꯏꯍꯜꯂꯨꯀꯣ꯫ ꯂꯩꯕꯥꯛ ꯑꯁꯤꯒꯤ ꯃꯥꯡꯈꯤꯒꯗꯧꯔꯕ ꯂꯟ ꯊꯨꯝ ꯄꯨꯝꯕ ꯆꯦꯛꯁꯤꯟꯅ ꯉꯥꯛꯎꯀꯣ꯫ ꯂꯝꯖꯤꯡꯕ ꯀꯞꯅ ꯀꯞꯅ ꯑꯁꯨꯝꯅ ꯃꯈꯥ ꯇꯥꯔꯛꯏ꯫ ꯏꯃꯥ, ꯏꯃꯥ, ꯅꯆꯥꯒꯤ ꯏꯐꯝꯗ ꯑꯗꯨꯒꯨꯝꯕ ꯋꯥꯍꯩꯗꯣ ꯍꯥꯏꯕꯤꯒꯅꯨ, ꯏꯃꯥ꯫ ꯏꯃꯥꯒꯤ ꯋꯥꯍꯩ ꯈꯨꯗꯤꯡ ꯅꯆꯥꯒꯤ ꯏꯐꯝꯗꯗꯤ ꯃꯍꯨ ꯄꯨꯕ ꯂꯦꯟꯅ ꯆꯤꯛꯄꯒꯨꯝꯅ ꯊꯣꯛꯂꯔꯦ꯫ ꯅꯆꯥꯅ ꯍꯤꯡꯈꯤꯅꯤꯌꯦ, ꯏꯃꯥꯒꯤꯗꯃꯛꯇ ꯅꯆꯥ ꯍꯤꯡꯈꯤꯅꯤꯌꯦ, ꯏꯃꯥ꯫ ꯅꯆꯥꯒꯤ ꯃꯤꯠꯃꯥꯡꯗꯒꯤ ꯏꯃꯥꯒꯤ ꯁꯛꯇꯝ ꯃꯥꯡꯈꯤꯕ, ꯃꯨꯠꯈꯤꯕ ꯌꯥꯔꯣꯏꯌꯦ꯫ ꯏꯃꯥꯒꯤ ꯅꯐꯝꯗ ꯅꯆꯥꯅ ꯍꯥꯏꯈꯤꯕꯗꯨ ꯀꯥꯎꯕꯤꯔꯕ꯭ꯔꯥ, ꯏꯃꯥ? ꯏꯃꯥ, ꯅꯍꯥꯛꯇꯤ ꯅꯆꯥꯒꯤ ꯊꯧꯅꯥꯒꯤ ꯃꯩꯔꯤꯅꯤ, ꯏꯃꯥ꯫ ꯅꯆꯥꯒꯤ ꯊꯧꯅꯥꯕꯨ ꯃꯌꯦꯡ ꯇꯥꯍꯟꯕꯤꯒꯦ ꯈꯟꯕꯤꯒꯅꯨ, ꯏꯃꯥ꯫ ꯅꯆꯥꯕꯨ ꯊꯥꯗꯣꯛꯂꯒꯦ ꯈꯜꯂꯕ꯭ꯔꯥ? ꯂꯨꯋꯥꯡ ꯂꯩꯃꯁꯨ ꯑꯗꯨ ꯃꯉꯥꯏ ꯀꯞꯆꯕꯅ ꯃꯊꯧꯗꯥꯡ ꯑꯣꯏꯈ꯭ꯔꯦ꯫ ꯇꯥꯏꯕꯪ ꯁꯦꯝꯕ ꯃꯄꯨ ꯃꯥꯅꯁꯨ ꯂꯝꯖꯤꯡꯕ ꯑꯃꯗꯤ ꯂꯩꯕꯥꯛꯀꯤ ꯑꯋꯥꯕꯗꯨ ꯎꯕꯤꯔꯕ ꯃꯥꯜꯂꯦ꯫ ꯈꯨꯗꯛ ꯑꯗꯨꯗ ꯑꯐꯥꯎꯕ ꯑꯃꯥꯏꯕꯤ ꯑꯃ ꯀꯣꯅꯨꯡꯗ ꯌꯧꯔꯛꯈꯤ꯫ ꯑꯃꯥꯏꯕꯤ ꯑꯗꯨꯅ ꯂꯥꯏꯁꯣꯟ ꯇꯤꯟꯁꯣꯟ ꯇꯧꯗꯨꯅ ꯍꯤꯗꯥꯛ ꯀꯌꯥ ꯊꯥꯕ ꯍꯧꯔꯝꯃꯤ꯫ ꯂꯩꯕꯥꯛꯂꯩꯒꯤ ꯄꯨꯛꯇ ꯌꯨꯡꯗꯨꯅ ꯂꯩꯔꯤꯕ ꯊꯥꯡ ꯃꯆꯥ ꯑꯗꯨ ꯇꯞꯅ ꯇꯞꯅ ꯁꯠꯇꯣꯛꯂꯝꯃꯤ꯫ ꯑꯗꯨꯒꯤ ꯃꯇꯨꯡ ꯍꯤꯗꯥꯛ ꯑꯃꯨꯛ ꯊꯣꯝꯕꯤꯔꯝꯃꯤ꯫ ꯑꯗꯨꯒ ꯐꯤ ꯑꯃꯅ ꯌꯦꯠꯇꯨꯅ ꯊꯝꯃꯤ꯫ ꯑꯗꯨꯕꯨ ꯂꯩꯕꯥꯛꯂꯩꯗꯤ ꯑꯗꯨꯃꯛ ꯑꯅꯥꯕ ꯈꯥꯡꯅ ꯈꯥꯡꯅ ꯇꯨꯝꯊꯈꯤꯔꯝꯃꯤ꯫ ꯏꯃꯥ ꯃꯥꯏꯕꯤ, ꯑꯩꯒꯤ ꯏꯃꯥꯁꯤ ꯀꯩꯁꯨ ꯇꯧꯔꯔꯣꯏꯗꯕ꯭ꯔꯥ? ꯏꯃꯥꯒꯤ ꯑꯅꯥꯕꯁꯤ ꯐꯒꯠꯄ ꯉꯝꯂꯗ꯭ꯔꯥ, ꯏꯃꯥ ꯃꯥꯏꯕꯤ? ꯏꯆꯥꯒꯨꯝꯕ, ꯀꯔꯤꯁꯨ ꯋꯥꯔꯒꯅꯨ꯫ ꯍꯧꯖꯤꯛꯇꯤ ꯅꯍꯥꯛꯀꯤ ꯏꯃꯥꯒꯤ ꯑꯅꯥꯕꯁꯦ ꯁꯣꯏꯗꯅ ꯐꯔꯒꯅꯤ꯫ ꯇꯥꯏꯕꯪ ꯁꯦꯝꯕ ꯃꯄꯨ ꯃꯍꯥꯛꯅ ꯏꯆꯥꯒꯤ ꯑꯋꯥꯕ ꯎꯕꯤꯔꯤ꯫ ꯀꯔꯤꯁꯨ ꯅꯨꯡꯁꯥ ꯊꯤꯔꯅꯨ꯫ ꯑꯗꯨꯒꯤ ꯁꯔꯨꯛꯅꯦ, ꯀꯣꯅꯨꯡꯒꯤ ꯆꯥꯏꯔꯤꯕ ꯃꯌꯥꯝ ꯑꯁꯤ ꯂꯣꯏꯁꯤꯟꯅꯕ ꯇꯧꯔꯣ꯫ ꯑꯗꯨꯒ ꯑꯃꯅ, ꯍꯌꯦꯡꯁꯦ ꯂꯩꯕꯥꯛꯀꯤ ꯃꯤꯄꯨꯝ ꯈꯨꯗꯤꯡ ꯀꯧꯔꯣ꯫ ꯂꯥꯜꯂꯝꯕꯒꯤ ꯄꯥꯎꯖꯦꯜ ꯄꯤꯔꯣ꯫ ꯂꯩꯕꯥꯛ ꯀꯌꯥꯒꯤ ꯅꯤꯡꯊꯧꯁꯤꯡꯅ ꯅꯍꯥꯛꯄꯨ ꯅꯨꯡꯁꯤꯒꯅꯤ꯫ ꯃꯌꯥꯝꯒꯤ ꯅꯨꯡꯁꯤꯕꯒꯤ ꯃꯇꯦꯡꯅ ꯅꯍꯥꯛꯀꯤ ꯂꯩꯕꯥꯛ ꯆꯥꯎꯈꯠꯂꯒꯅꯤ꯫ ꯏꯃꯥꯅ ꯍꯥꯏꯔꯤꯕꯁꯤ ꯀꯥꯎꯒꯅꯨꯀꯣ꯫ ꯃꯇꯝ ꯄꯨꯝꯕ ꯁꯦꯝꯕꯤꯕ ꯃꯄꯨꯕꯨ ꯊꯧꯅꯤꯗꯨꯅ ꯂꯩꯌꯨꯀꯣ꯫ ꯑꯗꯨꯗꯤ ꯏꯃꯥꯁꯨ ꯆꯠꯅꯅꯕ ꯇꯧꯔꯒꯦꯀꯣ, ꯆꯅꯨꯄꯥ꯫" "ꯏꯃꯥ, ꯀꯔꯤꯒꯤ ꯏꯃꯥꯅ ꯇꯔꯥꯏ ꯇꯔꯥꯏ ꯍꯟꯒꯅꯤ? ꯏꯃꯥ, ꯅꯍꯥꯛꯀꯤ ꯅꯇꯦꯡꯅ ꯏꯃꯥꯕꯨ ꯑꯁꯤꯕꯒꯤ ꯈꯌꯥꯠꯇꯒꯤ ꯀꯟꯕꯤꯕꯅꯤ꯫ ꯅꯣꯡ ꯅꯤꯅꯤꯗꯪ ꯅꯆꯥꯒꯤ ꯅꯥꯛꯇ ꯂꯩꯕꯤꯌꯨ꯫ ꯂꯩꯕꯥꯛ ꯃꯤꯌꯥꯝ ꯈꯪꯅ ꯏꯃꯥꯒꯤ ꯇꯧꯕꯤꯃꯜ ꯑꯁꯤ ꯎꯠꯆꯒꯅꯤ꯫ ꯅꯆꯥꯒꯤ ꯑꯄꯥꯝꯕꯁꯦ ꯀꯥꯏꯍꯟꯕꯤꯒꯅꯨꯀꯣ, ꯏꯃꯥ ꯑꯃꯥꯏꯕꯤ꯫" "ꯍꯣꯏꯁꯦ, ꯍꯣꯏꯁꯦ, ꯏꯆꯥꯅ ꯍꯥꯏꯕꯕꯨ ꯌꯥꯗꯦ ꯍꯥꯏꯕ꯭ꯔꯣ? ꯐꯔꯦ, ꯐꯔꯦ, ꯑꯩꯁꯨ ꯅꯣꯡ ꯅꯤꯅꯤ ꯂꯩꯔꯒꯦꯀꯣ꯫" ꯑꯁꯨꯝꯅ ꯀꯣꯅꯨꯡꯒꯤ ꯑꯀꯥꯏ ꯑꯇꯣꯏ ꯑꯁꯤꯕ ꯍꯛꯆꯥꯡ ꯃꯌꯥꯝ ꯑꯗꯨ ꯁꯦꯡꯗꯣꯛꯄ ꯍꯧꯔꯝꯃꯤ꯫ ꯃꯊꯪꯒꯤ ꯅꯨꯃꯤꯠꯅꯤ꯫ ꯑꯃꯥꯏꯕꯤ ꯑꯗꯨꯅ ꯍꯥꯏꯕꯒꯤ ꯃꯇꯨꯡ ꯏꯟꯅ ꯂꯩꯕꯥꯛꯀꯤ ꯃꯤꯄꯨꯝ ꯈꯨꯗꯤꯡ ꯀꯣꯅꯨꯡꯗ ꯀꯧꯈꯠꯂꯝꯃꯤ, ꯑꯗꯨꯒ ꯂꯥꯜ ꯉꯝꯕꯒꯤ ꯄꯥꯎ ꯇꯝꯂꯝꯃꯤ꯫ ꯃꯇꯝ ꯑꯁꯤꯗ ꯂꯩꯕꯥꯛ ꯂꯩꯗꯤ ꯑꯅꯥꯕ ꯈꯔꯗꯤ ꯐꯒꯠꯂꯝꯃꯤ꯫ ꯑꯗꯨꯝꯅ ꯂꯩꯕꯥꯛꯀꯤ ꯃꯤꯌꯥꯝ ꯑꯗꯨ ꯂꯥꯟ ꯉꯝꯕꯒꯤ ꯄꯥꯎꯖꯦꯜ ꯀꯌꯥꯁꯨ ꯄꯤꯔꯝꯃꯤ꯫ "ꯅꯤꯡꯊꯧ ꯅꯣꯡꯁꯥ ꯃꯥꯏꯊꯤꯕ ꯄꯤꯈ꯭ꯔꯦ, ꯅꯣꯡꯁꯥ ꯑꯃꯨꯛ ꯍꯟꯅ ꯊꯣꯔꯛꯂꯔꯣꯏ, ꯅꯣꯡꯁꯥꯒꯤ ꯃꯊ꯭ꯋꯥꯏ ꯊꯧꯅꯥ ꯐꯕ ꯂꯝꯖꯤꯡꯕꯅ ꯂꯧꯈ꯭ꯔꯦ" ꯍꯥꯏꯅ ꯂꯥꯎꯅꯔꯝꯃꯤ꯫ ꯑꯁꯨꯝꯅ ꯂꯩꯕꯥꯛ ꯀꯌꯥꯒꯤ ꯅꯤꯡꯊꯧ ꯀꯌꯥ ꯄꯥꯃꯦꯜ ꯂꯩꯕꯥꯛꯇ ꯂꯥꯛꯇꯨꯅ ꯂꯝꯖꯤꯡꯕꯕꯨ ꯑꯋꯥꯡꯕ ꯊꯥꯛꯇ ꯊꯥꯡꯒꯠꯄꯤꯔꯝꯃꯤ꯫ ꯑꯁꯨꯝꯅ ꯅꯨꯃꯤꯠ ꯈꯔꯅꯤꯒꯤ ꯃꯇꯨꯡ ꯂꯨꯋꯥꯡ ꯂꯩꯃꯒ ꯂꯝꯖꯤꯡꯕꯒ ꯂꯨꯍꯣꯡꯂꯝꯃꯤ꯫ ꯂꯨꯍꯣꯡꯕ ꯅꯨꯃꯤꯠ ꯑꯗꯨꯗꯁꯨ ꯂꯩꯕꯥꯛ ꯀꯌꯥꯒꯤ ꯅꯤꯡꯊꯧꯅ ꯂꯝꯖꯤꯡꯕꯗ ꯁꯅꯥ ꯂꯨꯄꯥ ꯆꯥꯅ ꯊꯛꯅꯅꯕ ꯀꯌꯥ ꯃꯄꯥꯟ ꯅꯥꯏꯗꯅ ꯈꯨꯗꯣꯜ ꯇꯧꯔꯛꯈꯤ꯫ ꯑꯃꯗꯤ ꯅꯤꯡꯊꯧ ꯃꯌꯥꯝꯅ ꯂꯝꯖꯤꯡꯕꯒꯤ ꯃꯈꯥ ꯊꯥꯅ ꯂꯩꯖꯈꯤ꯫ ꯑꯁꯨꯝꯅ ꯄꯥꯃꯦꯜ ꯂꯩꯕꯥꯛ ꯑꯗꯨ ꯍꯧꯖꯤꯛꯇꯤ ꯏꯪꯅ ꯆꯤꯛꯅ ꯅꯨꯡꯉꯥꯏ ꯌꯥꯏꯕꯤ ꯃꯔꯥꯡ ꯀꯥꯏꯅ ꯅꯨꯡꯉꯥꯏꯅ ꯄꯥꯟꯈꯤꯔꯝꯃꯤ꯫